ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ, ꯔꯥꯖ ꯅꯣꯡꯊꯣꯝꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯉꯔꯥꯡ ꯃꯦꯒꯤ ꯇꯥꯡ 20ꯗ ꯒꯨꯋꯥꯍꯥꯇꯤꯗ ꯄꯥꯡꯊꯣꯛꯈꯤꯕ BJP party ꯑꯁꯤꯕꯨ ꯁꯧꯒꯠꯄ ꯑꯗꯨꯒ ꯀꯣꯡꯒ꯭ꯔꯦꯁꯄꯨ ꯁꯧꯒꯠꯇꯕ ꯅꯣꯔꯊ ꯏꯁ꯭ꯠ ꯏꯟꯗꯤꯌꯥꯗ ꯂꯩꯔꯤꯕ ꯄꯣꯂꯤꯇꯤꯀꯦꯜ ꯄꯥꯔꯇꯤꯁꯤꯡꯒꯤ ꯑꯣꯏꯕ ꯑꯦꯂꯥꯌꯟꯁ, ꯍꯥꯏꯕꯗꯤ ꯅꯣꯔꯊ ꯏꯁ꯭ꯠ ꯗꯤꯕꯂꯞꯃꯦꯟ ꯑꯦꯂꯥꯌꯟꯁ, ꯅꯦꯗꯥꯒꯤ, ꯗꯦꯃꯣꯀ꯭ꯔꯦꯇꯤꯛ ꯑꯦꯂꯥꯌꯟꯁ, ꯅꯦꯗꯥꯒꯤ ꯉꯔꯥꯡ ꯄꯥꯡꯊꯣꯛꯈꯤꯕ ꯑꯗꯨꯒꯨꯝꯂꯕ ꯑꯍꯨꯝꯂꯛꯁꯨꯕ ꯀꯣꯟꯀ꯭ꯂꯦꯞꯇ BJPꯒꯤ ꯅꯦꯁꯅꯦꯜ ꯄ꯭ꯔꯁꯤꯗꯦꯟꯠ ꯑꯃꯤꯠ ꯁꯥꯍꯅ ꯑꯩꯈꯣꯏ ꯅꯣꯔꯊ ꯏꯁ꯭ꯠꯀꯤ ꯁ꯭ꯇꯦꯠ ꯑꯁꯤ ꯂꯥꯛꯀꯗꯧꯔꯤꯕ ꯍꯟꯗꯛ ꯆꯍꯤꯒꯤ ꯅꯕꯦꯝꯕꯔ ꯅꯠꯇ꯭ꯔꯒ ꯗꯤꯁꯦꯝꯕꯔ ꯁ꯭ꯋꯥꯏꯁꯤꯗ ꯄꯥꯡꯊꯣꯛꯀꯗꯧꯔꯤꯕ ꯃꯤꯖꯣꯔꯥꯝꯒꯤ ꯑꯦꯁꯦꯝꯕ꯭ꯂꯤꯒꯤ ꯏꯂꯦꯛꯁꯟꯒꯤ ꯃꯇꯨꯡꯗꯒꯤꯗꯤ ꯍꯥꯏꯔꯤꯕ ꯅꯣꯔꯊ ꯏꯁ꯭ꯠꯀꯤ ꯁ꯭ꯇꯦꯠ ꯅꯤꯄꯥꯟ ꯑꯁꯤꯗ ꯀꯣꯡꯒ꯭ꯔꯦꯁꯀꯤ ꯒꯚꯔꯟꯃꯦꯟꯠꯁꯦ ꯑꯃꯠꯇ ꯂꯩꯔꯔꯣꯏ, ꯀꯣꯡꯒ꯭ꯔꯦꯁꯁꯦ ꯃꯥꯡꯈ꯭ꯔꯒꯅꯤ ꯍꯥꯏꯕ ꯋꯥꯐꯝ ꯊꯝꯈ꯭ꯔꯦ꯫ ꯑꯗꯨꯒ ꯃꯔꯨꯑꯣꯏꯅ BJPꯒꯤ ꯑꯣꯕꯖꯦꯛꯇꯤꯞꯁꯨ ꯀꯣꯡꯒ꯭ꯔꯦꯁ ꯐ꯭ꯔꯤ ꯏꯟꯗꯤꯌꯥ ꯍꯥꯏꯕꯒꯤ ꯑꯣꯕꯖꯦꯛꯇꯤꯞꯇꯨꯅꯤ꯫ ꯑꯗꯨꯒ ꯅꯣꯔꯊ ꯏꯁ꯭ꯠꯇꯗꯤ ꯃꯁꯤ ꯑꯆꯤꯞ ꯇꯧꯕ ꯉꯝꯃꯒꯅꯤ꯫ ꯍꯧꯖꯤꯛ ꯍꯧꯖꯤꯛ ꯅꯣꯔꯊ ꯏꯁ꯭ꯠꯀꯤ ꯁ꯭ꯇꯦꯠ ꯇꯔꯨꯛꯇ BJP ꯑꯃꯗꯤ ꯃꯁꯤꯒ ꯆꯨꯡꯁꯤꯟꯅꯕ ꯀꯣꯑꯦꯂꯤꯁꯟ ꯒꯚꯔꯟꯃꯦꯟꯠꯁꯤꯡ ꯑꯁꯤꯅ ꯔꯨꯜ ꯇꯧꯔꯤ꯫ ꯑꯗꯨꯒ ꯁꯤꯛꯀꯤꯝꯗꯅ ꯃꯁꯤ ꯃꯥꯒ ꯆꯨꯡꯁꯤꯟꯅꯗꯕ ꯇꯥꯔꯒꯁꯨ ꯃꯥꯒ ꯄꯨꯟꯕ ꯑꯗꯨꯒꯨꯝꯕ ꯄꯨꯟꯅ ꯆꯠꯃꯤꯟꯅꯕ ꯑꯗꯨꯝ ꯃꯈꯜꯒꯤ ꯄꯥꯔꯇꯤ ꯑꯃꯅ ꯑꯗꯨꯃꯛ ꯔꯨꯜ ꯇꯧꯗꯨꯅ ꯂꯩꯔꯤ꯫ ꯑꯗꯨꯒ ꯍꯧꯖꯤꯛ ꯃꯤꯖꯣꯔꯥꯝ ꯈꯛꯇꯪ ꯉꯥꯏꯍꯧꯔꯦ꯫ ꯃꯤꯖꯣꯔꯥꯝꯁꯦ ꯀꯔꯤꯒꯨꯝꯕ ꯃꯁꯤꯗ BJPꯅ ꯔꯨꯜ ꯇꯧ ꯇꯥꯔꯒꯗꯤ ꯑꯩꯈꯣꯏꯒꯤ ꯅꯣꯔꯊ ꯏꯁ꯭ꯠ ꯏꯟꯗꯤꯌꯥꯁꯤꯗ ꯀꯣꯡꯒ꯭ꯔꯦꯁꯁꯦ ꯄꯨꯡꯃꯥꯡ ꯃꯥꯡꯈ꯭ꯔꯒꯅꯤ ꯍꯥꯏꯕꯒꯤ ꯋꯥꯐꯝꯗꯨꯅꯤ꯫ ꯍꯥꯏꯔꯤꯕ ꯁ꯭ꯇꯦꯠꯃꯦꯟꯠ ꯑꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, BJP ꯌꯨꯕꯥ ꯃꯣꯔꯆꯥ ꯃꯦꯘꯥꯂꯌꯒꯤ ꯏꯟꯆꯥꯔꯖ ꯑꯣꯏꯕꯤꯔꯤꯕ ꯑꯣꯖꯥ CH ꯆꯤꯗꯥꯅꯟꯗꯅꯤ꯫ ꯑꯍꯥꯟꯕꯗ ꯑꯣꯖꯥ ꯆꯤꯗꯥꯅꯟꯗꯕꯨ ꯇꯔꯥꯝꯅ ꯑꯣꯛꯆꯔꯤ꯫ Welcome to the show. Appreciate your joining. Also joining us, ꯍꯨꯌꯦꯟ ꯂꯥꯟꯄꯥꯎ ꯃꯅꯤꯄꯨꯔꯤ ꯑꯦꯗꯤꯁꯟꯒꯤ ꯑꯦꯗꯤꯇꯔ ꯑꯣꯏꯕꯤꯔꯤꯕ ꯑꯣꯖꯥ ꯍꯦꯃꯟꯇ ꯀꯨꯃꯥꯔ ꯅꯤꯉꯣꯝꯕꯅꯤ꯫ ꯑꯣꯖꯥ ꯅꯤꯉꯣꯝꯕꯕꯨꯁꯨ ꯇꯔꯥꯝꯅ ꯑꯣꯛꯆꯔꯤ꯫ Welcome to the show. Appreciate your joining too. And also joining us, Manipur Pradesh Congress Committee, MPCCꯒꯤ ꯁ꯭ꯄꯣꯛꯁꯄꯔꯁꯟ ꯑꯣꯏꯕꯤꯔꯤꯕ ꯑꯣꯖꯥ ꯍꯔꯦꯁ꯭ꯋꯔ ꯒꯣꯁ꯭ꯋꯥꯃꯤꯅꯤ꯫ ꯑꯣꯖꯥ ꯒꯣꯁ꯭ꯋꯥꯃꯤꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯟꯁꯤ ꯑꯣꯖꯥ ꯒꯣꯁ꯭ꯋꯥꯃꯤꯗ ꯑꯗꯨꯝ ꯂꯥꯛꯆꯔꯒꯦ꯫ ꯑꯣꯖꯥ, ꯍꯥꯏꯔꯤꯕ ꯉꯔꯥꯡ ꯅꯦꯁꯅꯦꯜ ꯄ꯭ꯔꯁꯤꯗꯦꯟꯠ BJPꯒꯤ ꯑꯃꯤꯠ ꯁꯥꯍꯅ ꯐꯣꯡꯗꯣꯛꯈꯤꯕ statement, Congress free North East Indiaꯁꯦ after Mizoram assembly poll, November December ꯍꯟꯗꯛ ꯆꯍꯤ ꯄꯥꯡꯊꯣꯛꯀꯗꯧꯔꯤꯕ ꯑꯁꯤꯒꯤ ꯃꯇꯨꯡꯗꯒꯤꯗꯤ ꯁꯣꯏꯗꯅ ꯎꯔꯅꯤ꯫ ꯃꯊꯪ ꯆꯍꯤꯒꯤ ꯀꯣꯟꯀ꯭ꯂꯦꯞ, ꯅꯦꯗꯥꯒꯤ ꯀꯣꯟꯀ꯭ꯂꯦꯞ ꯂꯥꯛꯄ ꯃꯇꯝꯗꯗꯤ ꯅꯣꯔꯊ ꯏꯁ꯭ꯠꯀꯤ ꯆꯤꯐ ꯃꯤꯅꯤꯁꯇꯔ ꯅꯤꯄꯥꯟ, ꯍꯥꯏꯕꯗꯤ ꯅꯦꯗꯥꯒꯤ ꯆꯤꯐ ꯃꯤꯅꯤꯁꯇꯔ ꯅꯤꯄꯥꯟꯅ ꯗꯥꯏꯁꯇ ꯄꯨꯂꯞ ꯑꯣꯏꯅ ꯐꯝꯃꯅꯤ꯫ ꯍꯟꯗꯛꯇꯤ ꯇꯔꯨꯛꯈꯛ ꯐꯝꯈꯤ, ꯇꯔꯦꯠꯁꯨꯕ ꯁꯤꯛꯀꯤꯝꯒꯤꯁꯤ ꯂꯥꯛꯄꯗꯤ ꯉꯝꯈꯤꯗꯦ, ꯑꯗꯨꯒ ꯃꯥꯒꯤ ꯃꯤꯍꯨꯠꯇꯤ ꯊꯥꯔꯛꯈꯤ꯫ ꯑꯗꯨꯕꯨ ꯃꯊꯪꯒꯤ ꯀꯣꯟꯀ꯭ꯂꯦꯞꯇꯗꯤ BJP ꯑꯃꯗꯤ BJPꯒ ꯆꯨꯡꯁꯤꯟꯅꯕ ꯆꯤꯐ ꯃꯤꯅꯤꯁꯇꯔꯁꯤꯡꯅ ꯂꯣꯏꯅ ꯐꯝꯃꯒꯅꯤ꯫ ꯀꯣꯡꯒ꯭ꯔꯦꯁꯁꯤ ꯅꯣꯔꯊ ꯏꯁ꯭ꯠꯇꯒꯤ ꯄꯨꯡꯃꯥꯡ ꯃꯥꯡꯒꯅꯤ ꯍꯥꯏꯕꯒꯤ ꯋꯥꯐꯝ ꯂꯩꯔꯤ꯫ ꯑꯗꯨꯒ ꯏꯟꯗꯤꯌꯥꯒꯤ ꯑꯣꯏꯅꯁꯨ ꯍꯧꯖꯤꯛ ꯍꯧꯖꯤꯛ ꯏꯟꯗꯤꯌꯥꯒꯤ ꯁ꯭ꯇꯦꯠ 21ꯗ BJP ꯑꯃꯗꯤ ꯃꯁꯤꯒ ꯆꯠꯃꯤꯟꯅꯔꯤꯕ ꯀꯣꯑꯦꯂꯤꯁꯟ ꯄꯥꯔꯇꯤꯁꯤꯡꯁꯤꯅ ꯂꯩꯉꯥꯛꯁꯦ ꯄꯥꯏꯔ ꯂꯩꯔꯤ꯫ ꯑꯣꯟꯂꯤ ꯑꯩꯈꯣꯏꯒꯤ ꯃꯤꯖꯣꯔꯥꯝ ꯍꯧꯖꯤꯛ ꯍꯧꯖꯤꯛ ꯂꯩꯔꯤꯕ, ꯍꯧꯖꯤꯛ ꯑꯦꯁꯦꯝꯕ꯭ꯂꯤ ꯄꯣꯜ ꯇꯧꯒꯗꯧꯔꯤꯕ ꯃꯁꯤꯗ, ꯑꯗꯒꯤ ꯄꯟꯖꯥꯕ ꯑꯃꯗꯤ ꯀꯔꯅꯥꯇꯀꯥꯗ ꯍꯪꯆꯤꯠ ꯑꯩꯈꯣꯏꯒꯤ ꯋꯥꯁꯛ ꯂꯧꯒꯗꯧꯔꯤꯕ, ꯃꯁꯤꯈꯛ ꯅꯠꯇꯅ ꯀꯣꯡꯒ꯭ꯔꯦꯁ ꯑꯃꯗꯤ ꯃꯁꯤꯒ ꯆꯨꯡꯁꯤꯟꯅꯕꯁꯤꯡꯅ ꯄꯨꯜꯂꯒ ꯆꯠꯄ ꯁ꯭ꯇꯦꯠꯁꯤ ꯏꯔꯩ ꯂꯩꯁꯤꯜꯂꯛꯇ꯭ꯔꯦ ꯍꯥꯏꯇꯥꯔꯦ꯫ ꯑꯗꯣ ꯅꯣꯔꯊ ꯏꯁ ꯏꯟꯗꯤꯌꯥ ꯈꯛꯇꯪ ꯅꯠꯇꯅ ꯏꯟꯗꯤꯌꯥ ꯄꯨꯝꯕꯒꯤ ꯑꯣꯏꯅꯁꯨ ꯀꯣꯡꯒ꯭ꯔꯦꯁꯁꯤ ꯇꯞꯅ ꯇꯞꯅ ꯃꯃꯤ ꯁꯥꯕꯒꯤ ꯃꯃꯤ ꯇꯥꯔꯛꯂꯤ꯫ ꯑꯗꯨꯒ ꯅꯣꯔꯊ ꯏꯁꯇꯗꯤ ꯃꯤꯖꯣꯔꯥꯝ ꯈꯛꯇꯪ ꯉꯥꯏꯍꯧꯔꯦ ꯍꯥꯏꯕ ꯋꯥꯐꯝꯗꯨꯅꯤ꯫ ꯑꯗꯨꯕꯨ ꯍꯟꯗꯛꯀꯤ ꯄꯣꯜꯒꯤ ꯃꯇꯨꯡꯗꯗꯤ ꯄꯨꯡꯃꯥꯡ ꯃꯥꯡꯈ꯭ꯔꯅꯤ ꯀꯣꯡꯒ꯭ꯔꯦꯁ꯫ ꯀꯔꯤ ꯍꯥꯏꯕꯤꯅꯤꯡ? ꯍꯧꯖꯤꯛꯀꯤ ꯋꯥꯐꯝ, ꯅꯦꯗꯥꯒꯤ ꯃꯤꯐꯝꯗ ꯒꯨꯋꯥꯍꯥꯇꯤꯗ ꯑꯩꯈꯣꯏꯒꯤ ꯅꯦꯁꯅꯦꯜ ꯄ꯭ꯔꯁꯤꯗꯦꯟ ꯑꯃꯤꯠ ꯁꯥꯍꯅ ꯍꯥꯏꯈꯤꯕ ꯄꯣꯠꯁꯦ ꯇꯣꯇꯦꯜꯂꯤ ꯔꯣꯡ ꯄ꯭ꯔꯣꯄꯦꯒꯟꯗꯥꯅꯤ꯫ ꯍꯧꯖꯤꯛ ꯄꯣꯠꯁꯦ ꯑꯅꯤꯅꯤ ꯂꯩꯔꯤꯁꯦ꯫ ꯀꯣꯡꯒ꯭ꯔꯦꯁ ꯃꯥꯡꯈꯤꯕ ꯍꯥꯏꯕ ꯑꯃ, ꯀꯣꯡꯒ꯭ꯔꯦꯁ ꯄꯥꯔꯇꯤꯅ ꯔꯨꯜ ꯇꯧꯔꯣꯏ ꯍꯥꯏꯕ ꯑꯃ, ꯄꯣꯠ ꯑꯅꯤ ꯂꯥꯛꯀꯅꯤ ꯍꯥꯏꯖꯔꯤꯕ꯫ ꯄꯥꯔꯇꯤ ꯑꯃꯅ ꯋꯥꯡꯅ ꯐꯪꯉꯒ ꯄꯥꯔꯇꯤ ꯑꯃꯅ ꯑꯃꯨꯛ ꯅꯦꯝꯅ ꯐꯪꯕꯁꯤꯗꯤ ꯃꯃꯥꯡꯗ ꯀꯣꯡꯒ꯭ꯔꯦꯁ ꯑꯃꯁꯨꯡ ꯃꯥꯒ ꯆꯠꯃꯤꯟꯅꯕ ꯀꯥꯡꯕꯨꯅ 400 ꯍꯦꯟꯅ ꯂꯣꯛ ꯁꯚꯥꯗ ꯐꯪꯈꯤꯕꯒꯤ ꯋꯥꯐꯝꯅꯆꯤꯡꯕ ꯑꯩꯈꯣꯏ ꯊꯦꯡꯅꯈ꯭ꯔꯦ꯫ ꯑꯇꯩꯅ ꯗꯥꯎꯟ ꯇꯧꯗꯨꯅ ꯂꯩꯈꯤꯕ, ꯑꯃꯨꯛ ꯍꯥꯏꯒꯠꯂꯛꯄ, ꯑꯞꯁ ꯑꯦꯟ ꯗꯥꯎꯟꯁꯀꯤ ꯋꯥꯅꯤ ꯁꯤꯗꯤ꯫ ꯑꯗꯨꯒ ꯃꯍꯥꯛꯅ ꯍꯥꯏꯔꯤꯕ ꯀꯪꯒ꯭ꯔꯦꯁ ꯃꯨꯛꯇ ꯅꯣꯔꯠ ꯏꯁ ꯍꯥꯏꯕ ꯄꯣꯠꯁꯦ, ꯃꯁꯤꯗꯤ ꯑꯩꯈꯣꯏ ꯐꯦꯁꯤꯁ ꯂꯥꯏꯛ ꯊꯤꯡꯀꯤꯡ, ꯐꯦꯁꯤꯖꯝꯅꯒ, ꯐꯦꯁꯤꯁꯀꯤ ꯀꯥꯡꯕꯨ ꯍꯤꯠꯂꯔꯅꯒ ꯉꯥꯡꯒꯗꯕ ꯍꯥꯏꯇꯥꯔꯦ꯫ ꯃꯔꯝꯗꯤ one party, one country, one state ꯀꯩꯁꯤ, ꯁꯤꯒꯤ ꯀꯟꯁꯦꯞꯁꯦ ꯃꯥꯏ ꯃꯨꯛꯇ ꯍꯥꯏꯅ ꯑꯃ ꯍꯥꯏꯔꯛꯏꯁꯦ꯫ ꯃꯁꯤꯗꯤ ꯌꯥꯝꯅ ꯀꯔꯤ ꯍꯥꯏꯇꯥꯔꯦ, ꯑꯦꯛꯁꯀ꯭ꯂꯨꯁꯤꯞ ꯑꯣꯏꯕ ꯋꯥꯈꯜꯅꯤ, ꯃꯦꯟꯇꯥꯂꯤꯇꯤꯅꯤ ꯍꯥꯏꯔꯤꯕ꯫ ꯏꯟꯗꯤꯌꯥ ꯍꯥꯏꯁꯤ ꯑꯃ ꯄꯥꯔꯇꯤꯒꯤ ꯑꯃ ꯑꯣꯏꯁꯅꯨ, ꯑꯃ ꯂꯩꯁꯅꯨ, ꯄꯨꯟꯅ ꯆꯠꯃꯤꯟꯅꯕ ꯁꯦꯀꯨꯂꯔ ꯑꯣꯏꯕ, ꯗꯦꯃꯣꯀ꯭ꯔꯦꯇꯤꯛ ꯑꯣꯏꯕ ꯂꯩꯕꯥꯛ ꯑꯃ ꯑꯣꯏꯕꯅꯤꯅ, ꯁꯤꯒꯨꯝꯕ ꯋꯥꯈꯜ ꯏꯟꯀ꯭ꯂꯨꯁꯤꯞ ꯑꯣꯏꯅ ꯄꯥꯔꯇꯤ ꯑꯃ ꯂꯩꯔꯁꯨ, ꯑꯃ ꯂꯩꯔꯁꯨ, ꯑꯣꯄꯣꯖꯤꯁꯟꯗꯕꯨ ꯂꯩꯔꯁꯨ, ꯄꯨꯟꯅ ꯆꯠꯃꯤꯟꯅꯕꯒꯤ ꯃꯍꯨꯠꯇ ꯂꯩꯍꯜꯂꯔꯣꯏ ꯀꯥꯏꯅ ꯍꯥꯏꯔꯤꯕ ꯄꯣꯠꯁꯦ, ꯃꯁꯤꯗꯤ ꯌꯥꯝꯅ ꯆꯥꯎꯕ ꯑꯩꯈꯣꯏꯅ ꯅꯨꯡꯉꯥꯏꯇꯕ, ꯇꯥꯕꯗ ꯐꯥꯎꯗ ꯅꯨꯡꯉꯥꯏꯇꯕ, ꯍꯥꯏꯍꯩꯗꯕ ꯋꯥꯅꯦꯅ ꯑꯩ ꯊꯝꯖꯅꯤꯡꯉꯤ꯫ ꯑꯗꯨꯒ ꯑꯅꯤꯁꯨꯕꯗ, ꯍꯥꯏꯔꯤꯕ ꯁꯤꯒꯤ ꯑꯦꯛꯁꯀ꯭ꯂꯨꯁꯤꯞ ꯄꯣꯂꯤꯇꯤꯛꯁꯁꯦ BJPꯒꯤ ꯃꯦꯟꯇꯔ ꯑꯣꯏꯔꯤꯕ ꯑꯩꯈꯣꯏ RSSꯀꯤ ꯆꯤꯐ, ꯁꯔꯁꯪꯘ ꯆꯥꯂꯛ ꯍꯥꯏ, ꯃꯣꯏꯅ ꯍꯥꯏꯕꯗ ꯁ꯭ꯔꯤ ꯃꯣꯍꯟ ꯚꯥꯒꯋꯠꯅ ꯐꯥꯎꯗ ꯃꯍꯥꯛꯅ ꯁꯤꯒꯤ ꯄꯣꯠꯁꯤꯗꯤ ꯃꯈꯣꯏ ꯍꯤꯗꯟ ꯑꯦꯖꯦꯟꯗꯥ ꯑꯣꯏꯅ ꯊꯝꯕ ꯄꯣꯠꯅꯦꯕ꯫ ꯑꯗꯣ ꯄꯣꯂꯤꯇꯤꯛꯁꯀꯤ ꯑꯣꯏꯅ, ꯏꯂꯦꯛꯁꯟꯒꯤ ꯑꯣꯏꯅ ꯁꯤꯖꯤꯟꯅꯈ꯭ꯔꯛꯄ, ꯐꯣꯡꯅ ꯁꯤꯖꯤꯟꯅꯈꯠꯂꯛꯄꯁꯦ, ꯃꯁꯤꯗꯩꯗ ꯃꯁꯤꯒꯨꯝꯕꯁꯤꯗꯤ ꯐꯣꯡꯅ ꯁꯤꯖꯤꯟꯅꯒꯅꯨ, ꯐꯣꯡꯅ ꯍꯥꯏꯕ ꯋꯥꯍꯩꯃꯛꯇꯤ ꯍꯥꯏꯗꯦ꯫ ꯁꯤꯒꯨꯝꯕ ꯌꯥꯝꯅ ꯑꯦꯛꯁꯀ꯭ꯂꯨꯁꯤꯞ ꯑꯣꯏꯕ ꯄꯣꯠꯁꯦ ꯁꯤꯖꯤꯟꯅꯒꯅꯨ, ꯏꯟꯀ꯭ꯂꯨꯁꯤꯞ ꯑꯣꯏꯅ ꯂꯩꯃꯤꯟꯅꯒꯗꯕꯅꯤ, ꯏꯟꯗꯤꯌꯥꯁꯦ ꯄꯨꯟꯅ ꯆꯥꯎꯈꯠꯀꯗꯕꯅꯤ꯫ ꯃꯗꯨꯗ ꯃꯥꯅ ꯏꯝꯄ꯭ꯂꯥꯏꯠ ꯑꯣꯏꯅ ꯌꯥꯎꯔꯤꯁꯦ ꯀꯣꯡꯒ꯭ꯔꯦꯁꯀꯤ ꯑꯣꯏꯒꯦꯔꯥ, ꯑꯇꯩ ꯄꯥꯔꯇꯤꯒꯤ ꯑꯣꯏꯒꯦꯔꯥ, ꯋꯤꯀꯔ ꯁꯦꯛꯁꯟ ꯈꯨꯗꯤꯡꯃꯛ ꯃꯥꯟꯅꯩ ꯀꯥꯏꯅ ꯍꯥꯏꯕ ꯑꯣꯏꯔꯝꯒꯅꯤ꯫ ꯑꯗꯨꯒ ꯉꯁꯥꯏꯒꯤ ꯃꯥꯒꯤ ꯑꯗꯨꯕꯨ ꯑꯩꯈꯣꯏ ꯂꯥꯛꯀꯗꯕ ꯅꯣꯔꯊ ꯏꯁ ꯏꯟꯗꯤꯌꯥꯗ ꯍꯧꯖꯤꯛꯀꯤ ꯑꯩꯈꯣꯏꯒꯤ ꯀꯣꯡꯒ꯭ꯔꯦꯁꯅ ꯂꯨꯆꯤꯡꯕ ꯂꯩꯉꯥꯛ ꯂꯩꯔꯛꯇꯕꯁꯤꯗꯤ ꯍꯧꯖꯤꯛ ꯁ꯭ꯇꯦꯠ ꯅꯤꯄꯥꯟꯒꯤ ꯃꯅꯨꯡꯗ ꯇꯔꯦꯠꯇ ꯂꯩꯁꯜꯂꯛꯇ꯭ꯔꯕꯅꯤ, ꯑꯃꯈꯛꯇꯪ ꯉꯥꯏꯍꯧꯔꯕꯅꯤ, ꯑꯃꯁꯤꯁꯨ ꯄꯣꯜ ꯂꯥꯛꯀꯗꯧꯔꯦ, ꯃꯁꯤ ꯃꯇꯨꯡꯗꯗꯤ ꯂꯩꯔꯣꯏ ꯍꯥꯏꯕꯒꯤ ꯂꯩꯉꯥꯛ, ꯀꯣꯡꯒ꯭ꯔꯦꯁꯅ ꯔꯨꯜ ꯇꯧꯕ ꯂꯩꯉꯥꯛ ꯂꯩꯔꯣꯏ ꯍꯥꯏꯕꯅꯤ꯫ ꯀꯣꯡꯒ꯭ꯔꯦꯁꯅ ꯔꯨꯜ ꯇꯧꯗꯕ ꯂꯩꯉꯥꯛ ꯂꯩꯕ ꯃꯤꯟꯁ, ꯍꯥꯏꯗꯤ ꯀꯣꯡꯒ꯭ꯔꯦꯁꯇꯨ ꯂꯩꯇꯕꯒ ꯆꯞ ꯃꯥꯟꯅꯩ ꯍꯥꯏꯕꯒꯤ ꯋꯥꯐꯝꯗꯨꯅꯤ ꯊꯝꯕꯤꯔꯤꯁꯦ꯫ ꯃꯗꯨ ꯑꯆꯧꯕ, ꯃꯗꯨꯒꯤ ꯋꯥꯐꯝꯗꯨꯁꯨ ꯃꯥꯅ ꯍꯥꯏꯔꯤꯕ ꯄꯣꯠꯁꯦ ꯑꯆꯧꯕ ꯑꯔꯥꯟꯕ ꯑꯃꯅꯤ꯫ ꯉꯁꯥꯏ ꯑꯩꯅ ꯊꯝꯖꯈꯤꯕꯗꯨꯅꯤ, ꯀꯣꯡꯒ꯭ꯔꯦꯁ ꯄꯥꯔꯇꯤ ꯒꯚꯔꯟꯃꯦꯟꯠ ꯂꯩꯇꯕꯅ ꯑꯃ, ꯀꯣꯡꯒ꯭ꯔꯦꯁ ꯂꯩꯇꯕꯅ ꯑꯅꯤꯅꯤ ꯍꯥꯏꯖꯔꯤꯕ ꯂꯩꯔꯤꯕ ꯄꯣꯠꯁꯦ꯫ ꯏꯟꯗꯤꯌꯥꯃꯛꯇꯗ ꯌꯦꯡꯕꯗ ꯃꯈꯣꯏꯅ 21 ꯃꯈꯣꯏꯅ ꯀꯩꯅꯣ ꯇꯧꯔꯤꯁꯦ, ꯀ꯭ꯂꯦꯝ ꯇꯧꯔꯤꯁꯦ꯫ ꯇꯁꯦꯡꯅ ꯃꯁꯤꯡ ꯊꯤ ꯌꯦꯡ ꯇꯥꯔꯒꯗꯤ BJPꯅ ꯃꯦꯖꯣꯔꯤꯇꯤ ꯑꯣꯏꯕꯁꯦ 12, 13ꯗꯒꯤ ꯍꯦꯟꯅ ꯂꯩꯔꯝꯃꯣꯏ꯫ ꯈꯨꯗꯝ ꯑꯣꯏꯅ ꯃꯅꯤꯄꯨꯔꯃꯛꯇꯗ BJPꯅ ꯑꯩꯈꯣꯏꯒꯤ ꯂꯤꯗ ꯇꯧꯕ ꯁꯔꯀꯥꯔ ꯂꯩꯖꯕꯒꯤ ꯋꯥꯅꯤ, ꯃꯁꯤꯡꯗꯤ 21 ꯈꯛꯇꯅꯤ꯫ ꯑꯇꯩ ꯑꯇꯩꯗꯒꯤ ꯂꯥꯛꯄ ꯉꯥꯛꯇꯅꯤ ꯍꯥꯏꯖꯔꯤꯕ꯫ ꯁꯨꯃꯥꯏꯅ ꯇꯧꯗꯅ ꯑꯩꯈꯣꯏꯒꯤ ꯑꯗꯨꯁꯨ ꯃꯦꯞꯇꯗꯤ ꯀꯔꯤ ꯃꯆꯨꯗꯤ ꯑꯗꯨꯝ ꯌꯦꯜꯂꯣ ꯁꯪꯖꯟꯕ ꯄ꯭ꯔꯃꯥꯟꯅꯤꯀꯣ ꯍꯥꯏꯖꯔꯤꯁꯦ꯫ ꯑꯗ ꯑꯔꯨꯅꯥꯆꯜ ꯄ꯭ꯔꯗꯦꯁꯀꯤꯁꯨ ꯅꯣꯔꯠ ꯏꯁꯀꯤ ꯋꯥꯐꯝꯗꯣ ꯑꯩ ꯈꯤꯇꯪ ꯍꯧꯗꯣꯛꯄꯁꯤꯗꯩꯗ ꯃꯆꯥ ꯑꯃꯇꯪ, ꯑꯩ ꯁ꯭ꯇꯦꯠ ꯋꯥꯏꯁ ꯃꯆꯥ ꯑꯃꯇꯪ ꯊꯝꯖꯒꯦ꯫ ꯑꯩꯈꯣꯏꯒꯤ ꯚꯣꯠ ꯁꯤꯌꯥꯔ ꯌꯦꯡꯀꯥꯟꯗꯁꯨ ꯃꯅꯤꯄꯨꯔꯒꯤ ꯂꯩꯔꯤꯁꯦ, ꯑꯩꯈꯣꯏꯒꯤ ꯃꯅꯤꯄꯨꯔꯗ ꯂꯩꯔꯤꯁꯤ 36.2%ꯁꯦ BJPꯅꯤ ꯍꯥꯏꯖꯔꯤꯕ꯫ ꯑꯗꯣ ꯀꯣꯡꯒ꯭ꯔꯦꯁꯅ 35.1ꯅꯤ꯫ ꯑꯗꯣ ꯀꯣꯡꯒ꯭ꯔꯦꯁꯅ 36 ꯍꯦꯟꯅ ꯌꯧꯈꯤꯗꯕꯒꯤ ꯃꯔꯝꯁꯦ, 28ꯁꯨ ꯐꯪꯉꯒ ꯃꯁꯤꯡꯁꯨ ꯍꯦꯜꯂꯒ 36 ꯌꯧꯗꯕꯒꯤ ꯃꯔꯝ ꯑꯃꯗꯤ ꯑꯩꯈꯣꯏꯅ ꯍꯦꯟꯅ ꯃꯌꯥꯝꯅ ꯈꯪꯅꯈꯤꯕ ꯀꯥꯡꯄꯣꯛꯄꯤꯗ ꯑꯩꯈꯣꯏꯒꯤ ꯈꯔꯒ ꯇꯃꯥꯡ ꯍꯥꯏꯅ ꯑꯃ ꯂꯦꯞꯄꯗ ꯃꯌꯥꯝꯒꯤ ꯄꯤꯄꯜꯒꯤ ꯃꯗꯨꯒꯤ ꯌꯥꯅꯤꯡꯗꯕ ꯐꯣꯡꯗꯣꯔꯛꯄꯗꯒꯤ ꯀꯪꯒ꯭ꯔꯦꯁꯅ ꯄꯤꯄꯜꯒꯤ ꯋꯥꯈꯜꯂꯣꯟꯗꯨ ꯔꯦꯁꯄꯦꯛ ꯇꯧꯕ ꯑꯣꯏꯅ ꯃꯍꯥꯛꯁꯤ ꯃꯗꯨ ꯇꯤꯀꯦꯠꯇꯨ ꯋꯤꯗ꯭ꯔꯣ ꯇꯧꯈꯤꯕ꯫ ꯑꯗꯣ ꯃꯥꯅ ꯏꯟꯗꯤꯄꯦꯟꯗꯦꯟꯗ ꯂꯦꯞꯈꯤꯕ꯫ ꯑꯗꯣ ꯃꯇꯝꯗꯨꯗ ꯃꯥꯅ ꯐꯪꯈꯤꯕ ꯚꯣꯠꯁꯤ 11,188ꯅꯤ ꯍꯥꯏꯖꯔꯤꯕ꯫ ꯉꯁꯥꯏꯒꯤ ꯂꯩꯔꯤꯕ BJPꯅ ꯐꯪꯈꯤꯕ 6,01,539, ꯑꯗꯨꯒ ꯀꯪꯒ꯭ꯔꯦꯁꯅ ꯐꯪꯉꯤꯕ 5,42,056ꯁꯦ, ꯁꯤꯗꯩꯗ ꯉꯁꯥꯏꯒꯤ 12,000 ꯑꯃꯨꯛꯁꯦ ꯍꯥꯞꯆꯤꯟ ꯇꯥꯔꯒꯗꯤ ꯑꯗꯨꯝ ꯚꯣꯠ ꯃꯁꯤꯡꯗꯁꯨ ꯀꯪꯒ꯭ꯔꯦꯁꯅ ꯍꯦꯜꯂꯦ, ꯂꯣꯏꯅ ꯂꯣꯏꯅꯅ ꯚꯣꯠ ꯁꯤꯌꯥꯔꯗꯁꯨ ꯑꯗꯨꯝ ꯍꯦꯜꯂꯦ ꯍꯥꯏꯖꯔꯤꯕ꯫ ꯃꯁꯤꯗꯩꯗ ꯃꯈꯣꯏꯅ ꯀꯪꯒ꯭ꯔꯦꯁ ꯃꯨꯛꯇ ꯚꯥꯔꯠ ꯀꯩꯅꯣ ꯃꯅꯤꯄꯨꯔꯗꯒꯤ ꯍꯧꯔꯒ ꯅꯣꯔꯠ ꯏꯁꯀꯤ ꯑꯣꯏꯅ ꯂꯥꯛꯀꯗꯣꯏꯁꯤꯗꯩꯗ ꯁꯤꯃ ꯊꯝꯖꯒꯦ꯫ ꯑꯅꯤꯁꯨꯕꯗ ꯑꯩ ꯇꯦꯟꯇꯛꯅ ꯁꯨꯝ ꯑꯩ ꯅꯣꯔꯠ ꯏꯁꯀꯤ ꯄꯤꯛꯆꯔ ꯑꯃ ꯊꯝꯖꯔꯝꯒꯦ, ꯍꯣꯔꯦꯟ ꯑꯇꯩ ꯃꯇꯝꯗ ꯑꯩꯉꯣꯟꯗ ꯇꯦꯟꯅ ꯃꯇꯝ ꯄꯤꯕꯤꯔꯁꯨ ꯀꯩꯁꯨ ꯀꯥꯏꯗꯦ꯫ ꯑꯅꯤꯁꯨꯕꯗ ꯑꯔꯨꯅꯥꯆꯜ ꯄ꯭ꯔꯗꯦꯁꯀꯤ ꯌꯦꯡꯁꯦꯕ꯫ ꯀꯥꯔꯤꯁꯤ ꯀꯪꯒ꯭ꯔꯦꯁꯁꯤ 2014ꯗ ꯇꯧꯈꯤꯕ ꯏꯂꯦꯛꯁꯟꯅꯤ꯫ ꯀꯪꯒ꯭ꯔꯦꯁ 42ꯅꯦꯕ꯫ BJP 11 ꯈꯛꯇꯅꯦꯕ꯫ ꯑꯔꯨꯅꯥꯆꯜ ꯄꯤꯄꯜꯁ ꯄꯥꯔꯇꯤꯁꯤ ꯃꯇꯝꯗꯨꯗ ꯃꯈꯣꯏꯅ ꯐꯪꯉꯤꯁꯤ People's Party of Arunachal Pradesh ꯍꯥꯏ, ꯃꯉꯥꯅꯤ, ꯏꯟꯗꯤꯄꯦꯟꯗꯦꯟ ꯑꯅꯤꯅꯤ꯫ ꯑꯗꯣ ꯀꯪꯒ꯭ꯔꯦꯁꯅ ꯂꯤꯗ ꯇꯧꯕ ꯅꯥꯕꯝ ꯇꯨꯀꯤꯒꯤ ꯑꯗꯨꯒꯨꯝꯕ ꯁꯔꯀꯥꯔꯁꯦ ꯂꯩꯔꯀꯥꯟꯁꯤꯗꯩꯗ ꯀꯩꯗꯧꯒꯦꯗ, ꯃꯇꯝꯗꯨꯒꯤ ꯑꯣꯅꯔꯦꯕꯜ ꯄ꯭ꯔꯁꯤꯗꯦꯟ ꯍꯥꯏꯇꯥꯔꯦ, ꯄ꯭ꯔꯅꯥꯕ ꯃꯨꯈꯔꯖꯤꯅ ꯖꯅꯋꯥꯔꯤ ꯇꯥꯡ 26, 2016ꯇ ꯃꯗꯨ ꯁꯁꯄꯦꯟ ꯇꯧꯔꯦ, ꯎꯊꯥꯏꯔꯦꯕ꯫ ꯎꯊꯥꯏꯔꯀꯥꯟꯗ ꯃꯅꯨꯡꯗ ꯍꯣꯔꯁ ꯇ꯭ꯔꯦꯗꯤꯡꯅ ꯇꯧꯗꯅ, ꯀꯪꯒ꯭ꯔꯦꯁꯅ ꯁꯦꯟꯇꯔꯗ ꯂꯩꯕꯅꯤꯅ ꯃꯈꯣꯏꯅ ꯉꯝꯅꯕ ꯍꯥꯏꯅ ꯇꯧꯅ ꯑꯦꯅꯤꯍꯥꯎ ꯇꯧꯗꯅ, ꯍꯧꯖꯤꯛꯀꯤ ꯍꯥꯏꯔꯤꯕ MLA 30, ꯉꯁꯥꯏꯒꯤ ꯀꯥꯔꯤꯕ ꯃꯁꯤꯡꯁꯤꯗꯒꯤ MLA 30ꯁꯦ ꯃꯁꯤ ꯑꯩꯈꯣꯏꯒꯤ ꯀꯪꯒ꯭ꯔꯦꯁꯇꯒꯤ ꯗꯤꯐꯦꯛ ꯇꯧꯔꯒ ꯑꯔꯨꯅꯥꯆꯜ ꯄꯤꯄꯜꯁ ꯄꯥꯔꯇꯤꯁꯤꯗꯩꯗ ꯆꯠꯈ꯭ꯔꯦ꯫ ꯆꯠꯈ꯭ꯔꯕ ꯃꯇꯨꯡꯗ ꯑꯃꯨꯛ ꯄꯦꯃꯥ ꯈꯟꯗꯨꯅ ꯀꯪꯒ꯭ꯔꯦꯁꯇ ꯑꯃꯨꯛ ꯂꯥꯛꯑꯒ ꯆꯤꯐ ꯃꯤꯅꯤꯁꯇꯔ ꯑꯣꯏꯔꯦ꯫ ꯑꯗꯨ ꯆꯤꯐ ꯃꯤꯅꯤꯁꯇꯔ ꯑꯣꯏꯔꯕ ꯃꯇꯨꯡꯗ ꯑꯃꯨꯛ ꯀꯩꯗꯧꯒꯦꯗ, ꯗꯤꯖꯣꯜꯚ ꯇꯧꯕꯤꯅꯤ ꯍꯥꯏꯕꯤꯔꯦꯕ ꯅꯣꯏꯒꯤꯁꯦ꯫ ꯄ꯭ꯔꯁꯤꯗꯦꯟ ꯔꯨꯜ ꯑꯃꯨꯛ ꯊꯝꯃꯅꯦꯅ ꯄꯦꯃꯥ ꯈꯟꯗꯨꯁꯤꯗ꯫ ꯎꯄꯥꯏ ꯂꯩꯇꯗꯅ ꯄꯦꯃꯥ ꯈꯟꯗꯨꯁꯤ ꯀꯪꯒ꯭ꯔꯦꯁ ꯊꯥꯗꯣꯛꯑꯒ BJP join ꯇꯧꯈꯤꯕ ꯄꯣꯠꯅꯤ꯫ ꯑꯗꯨꯅ ꯃꯤ ꯑꯃꯅ ꯅꯣꯔꯠ ꯏꯁꯇ ꯑꯣꯏꯒꯦꯔꯥ, ꯑꯦꯅꯤ ꯖꯒꯥꯗ ꯑꯣꯏꯒꯦꯔꯥ, ꯄꯥꯔꯇꯤ ꯑꯃ ꯍꯣꯡꯀꯥꯟꯗ ꯃꯥꯒ ꯂꯣꯏꯅꯕ ꯃꯥꯕꯨ ꯂꯅꯥꯏ ꯑꯣꯏꯅ ꯌꯦꯡꯕ ꯃꯤ ꯈꯔꯗꯤ ꯍꯣꯡꯈꯤꯕ ꯌꯥꯏ꯫ ꯑꯗꯨ ꯅꯠꯇꯕꯗ ꯀꯪꯒ꯭ꯔꯦꯁꯄꯨ ꯅꯨꯡꯁꯤꯖꯕ ꯃꯤ ꯃꯌꯥꯝ ꯑꯃ ꯑꯔꯨꯅꯥꯆꯜ ꯄ꯭ꯔꯗꯦꯁꯇ ꯂꯩꯔꯤ꯫ ꯁꯤꯒꯨꯝꯕ ꯍꯣꯔꯁ ꯇ꯭ꯔꯦꯗꯤꯡ, BJPꯒꯤ ꯍꯣꯔꯁ ꯇ꯭ꯔꯦꯗꯤꯡꯁꯦ, ꯃꯁꯤꯗ ꯄꯦꯟꯗꯗꯨꯅ ꯀꯥꯂꯤꯈꯣ ꯄꯨꯜ ꯀꯧꯕ ꯅꯨꯄꯥ ꯑꯃ, ꯃꯥꯒꯤ ꯁꯨꯏꯁꯥꯏꯠ ꯅꯣꯠꯀꯗꯨꯗꯤ ꯃꯌꯥꯝꯁꯤꯗ ꯑꯩ ꯊꯝꯖꯔꯔꯣꯏ꯫ ꯑꯗꯨꯗ ꯃꯍꯥꯛꯁꯤ ꯁꯤꯈꯤꯑꯕ ꯁꯨꯏꯁꯥꯏꯠ ꯇꯧꯔꯒ꯫ ꯁꯤꯅ ꯑꯔꯨꯅꯥꯆꯜꯗ ꯑꯩꯈꯣꯏꯅ ꯅꯝꯕꯔ 1, ꯀꯪꯒ꯭ꯔꯦꯁꯀꯤ ꯌꯥꯝ ꯕꯦꯁ ꯌꯥꯝ ꯆꯥꯎꯅ ꯂꯩꯔꯤ꯫ ꯑꯗꯨ ꯑꯩꯈꯣꯏꯅ 2019ꯒꯤ ꯏꯂꯦꯛꯁꯟꯗ ꯑꯩꯈꯣꯏ ꯈꯪꯉꯅꯤ꯫ ꯑꯅꯤꯁꯨꯕꯗ ꯅꯥꯒꯥꯂꯦꯟꯒꯤ ꯄꯤꯛꯆꯔꯁꯤ ꯂꯥꯛꯀꯥꯟꯗ NPF 27, NDPP ꯑꯩꯈꯣꯏꯒꯤ 17ꯅꯤ, BJP 12ꯅꯤ꯫ NPF ꯅꯦꯗꯥꯗ ꯌꯥꯎꯏ ꯌꯥꯎꯗꯦ ꯑꯃ ꯊꯝꯈ꯭ꯔꯒ, ꯇꯁꯦꯡꯅ BJPꯒꯤ ꯃꯁꯤꯗꯩꯗ ꯃꯁꯤꯡ ꯀꯌꯥ ꯂꯩꯒꯦꯗꯣ, ꯑꯗꯨꯒꯤ BJP 12 ꯈꯛꯇꯅꯤ ꯍꯥꯏꯖꯔꯤꯕ꯫ ꯕꯦꯁꯇ ꯇꯁꯦꯡꯅ ꯑꯦꯂꯥꯌꯟꯁ ꯍꯥꯏꯁꯤꯗꯤ ꯏꯂꯦꯛꯁꯟ ꯑꯃꯗ ꯑꯃꯨꯛ ꯍꯣꯡꯕꯁꯨ ꯌꯥꯏ, ꯑꯃꯗ ꯍꯣꯡꯕꯁꯨ ꯌꯥꯏ꯫ ꯇꯁꯦꯡꯅ ꯅꯥꯒꯥꯂꯦꯟꯗꯁꯨ ꯇꯧꯔꯤꯁꯦ ꯆꯣꯏꯈꯣꯝ ꯒꯚꯔꯟꯃꯦꯟꯠꯅꯤ, ꯆꯣꯏꯈꯣꯝ ꯁꯔꯀꯥꯔꯅꯤ꯫ BJPꯅ ꯂꯤꯗ ꯇꯧꯗ꯭ꯔꯒꯁꯨ ꯃꯥꯒ ꯆꯠꯃꯤꯟꯅꯕ ꯄꯥꯔꯇꯤꯁꯤꯡꯅ ꯄꯨꯜꯂꯒ ꯁꯦꯝꯕ ꯂꯩꯉꯥꯛꯇꯤ ꯂꯩꯔꯤ꯫ ꯂꯩꯉꯥꯛꯇꯤ ꯂꯩ, ꯂꯩꯕꯗꯣ, ꯂꯩꯔꯤꯕ ꯄꯣꯠꯁꯦ BJP, original BJPꯒꯤ ꯃꯁꯥꯒꯤ ꯑꯣꯔꯤꯖꯤꯅꯦꯜ BJP ꯂꯩꯇꯦ ꯍꯥꯏꯕꯅꯤ꯫ ꯂꯩꯇꯦ, ꯑꯗꯨꯅ ꯅꯠꯇ꯭ꯔꯒ BJPꯅ ꯗꯣꯃꯤꯅꯦꯟ ꯇꯧꯔꯒ ꯂꯤꯗ ꯇꯧꯔꯒ ꯆꯠꯄ ꯅꯠꯇꯦ ꯍꯥꯏꯕꯒꯤ ꯋꯥꯐꯝꯗꯨꯅꯤ ꯊꯝꯕꯤꯔꯤꯁꯦ꯫ ꯑꯗꯨꯅ ꯕꯦꯁꯁꯦ, ꯑꯗꯨꯅ ꯀꯪꯒ꯭ꯔꯦꯁꯀꯤ ꯑꯣꯏꯕ ꯄꯣꯠꯁꯨ ꯑꯗꯨꯝ ꯂꯩꯔꯤ, ꯀꯪꯒ꯭ꯔꯦꯁꯀ ꯆꯠꯃꯤꯟꯅꯕꯁꯨ ꯑꯗꯨꯝ ꯃꯇꯝ ꯃꯇꯝꯒꯤ ꯃꯇꯨꯡ ꯏꯟꯅ ꯂꯥꯛꯀꯅꯤ꯫ ꯑꯅꯤꯁꯨꯕꯗ ꯃꯦꯘꯥꯂꯌꯒꯤ ꯀꯦꯁꯇꯁꯨ ꯉꯥꯏꯔꯦ, ꯀꯪꯒ꯭ꯔꯦꯁ 21, BJP ꯑꯅꯤꯈꯛꯇꯅꯦꯕ꯫ BJP ꯑꯅꯤꯈꯛꯁꯤꯅ ꯀꯩꯗꯧꯒꯦꯗ, ꯃꯈꯣꯏꯅꯗꯤ ꯑꯩꯈꯣꯏꯅ ꯑꯗꯨꯗ ꯔꯤꯖꯅꯦꯜ ꯄꯥꯔꯇꯤꯗ ꯀꯩꯗ ꯁꯛꯀꯝ ꯇꯧꯏ, ꯑꯗꯨ ꯇꯧꯋꯦꯅ ꯍꯥꯏꯕ꯫ ꯁꯤꯗꯗꯤ ꯃꯈꯣꯏꯅ, ꯃꯣꯏ BJP ꯑꯅꯤꯁꯤꯅ ꯀꯩꯗꯧꯒꯦꯗ, ꯉꯁꯥꯏꯒꯤ ꯂꯩꯔꯤꯕ NPP ꯀꯩꯅꯣꯁꯤꯒ ꯄꯨꯜꯂꯒ, NPPꯁꯤꯒ ꯄꯨꯜꯂꯀꯥꯟꯗ ꯁꯔꯀꯥꯔ ꯁꯦꯝꯕꯅꯤ꯫ ꯑꯗꯨꯒ ꯀꯪꯒ꯭ꯔꯦꯁ 21 ꯀꯥꯔꯤ, ꯃꯦꯘꯥꯂꯌꯗ ꯀꯪꯒ꯭ꯔꯦꯁ ꯌꯥꯝꯅ ꯀꯟꯅ ꯃꯥꯒꯤ ꯕꯦꯁ ꯂꯩꯔꯤ ꯍꯥꯏꯕꯁꯤꯃ꯫ ꯁꯤꯛꯀꯤꯝꯒꯤ ꯀꯦꯁꯇ ꯃꯌꯥꯝꯅ ꯈꯪꯉꯦ, BJPꯁꯨ ꯀꯪꯒ꯭ꯔꯦꯁꯁꯨ ꯁꯤꯛꯀꯤꯝꯁꯦ ꯑꯗꯨꯝ ꯀꯩꯅꯣ ꯇꯧꯕꯅꯤ꯫ ꯑꯩ ꯂꯣꯏꯗꯧꯔꯦ, ꯑꯅꯤ ꯈꯛꯇ ꯉꯥꯏꯔꯦ꯫ ꯇ꯭ꯔꯤꯄꯨꯔꯥꯒꯤ ꯀꯦꯁꯇꯁꯨ ꯉꯥꯏꯔꯦ, ꯑꯩꯈꯣꯏꯒꯤ ꯂꯩꯔꯤꯁꯤ BJP 43 ꯀꯥꯏ, ꯆꯨꯝꯃꯤ, ꯑꯁꯥꯝꯒ ꯇ꯭ꯔꯤꯄꯨꯔꯥꯒꯗꯗꯤ ꯑꯦꯕꯁꯣꯂꯨꯠ ꯃꯦꯖꯣꯔꯤꯇꯤ ꯑꯗꯨ ꯑꯩꯈꯣꯏ ꯑꯣꯜꯃꯣꯁ ꯑꯩꯈꯣꯏ ꯀꯩꯅꯣꯁꯤꯅ ꯑꯣꯏ, BJPꯅ꯫ ꯑꯗꯨꯒ ꯅꯣꯔꯠ ꯏꯁ ꯄꯨꯝꯅꯃꯛꯇꯗꯤ ꯍꯧꯖꯤꯛꯀꯤ ꯍꯥꯏꯔꯤꯕ ꯄꯣꯠꯁꯦ ꯁꯨꯡꯂꯩ ꯂꯩꯇꯕ, ꯑꯩꯈꯣꯏꯒꯤ ꯀꯪꯒ꯭ꯔꯦꯁ ꯂꯩꯍꯜꯂꯔꯣꯏ, ꯃꯨꯛꯇ ꯚꯥꯔꯠ ꯀꯥꯏꯕꯁꯤꯗꯤ ꯑꯆꯧꯕ ꯕꯦꯁ ꯑꯃ, ꯀꯪꯒ꯭ꯔꯦꯁ ꯑꯃꯁꯨꯡ ꯃꯥꯒ ꯆꯠꯃꯤꯟꯅꯒꯗꯧꯕ, ꯆꯠꯃꯤꯟꯅꯈꯤꯕ ꯑꯗꯨꯒꯨꯝꯕ BJP ꯅꯠꯇꯕ ꯍꯥꯏꯇꯥꯔꯦ, ꯑꯗꯨꯒꯨꯝꯕ ꯃꯌꯥꯝ ꯑꯃ ꯄꯨꯟꯅ ꯂꯩꯔꯤ꯫ BJP 43 ꯀꯥꯕꯁꯤꯗꯩꯗ ꯑꯩꯈꯣꯏ ꯀꯪꯒ꯭ꯔꯦꯁꯀꯤ ꯚꯣꯠ ꯁꯤꯌꯥꯔꯁꯨ 2%ꯒꯤ ꯃꯌꯥꯗ ꯑꯗꯨꯝ ꯐꯪꯉꯤ, CPMꯒꯤ 45 ꯄ꯭ꯂꯁ ꯐꯪꯉꯤ, BJPꯅ ꯆꯨꯝꯃꯤ 51% ꯚꯣꯠ ꯁꯤꯌꯥꯔ ꯂꯩ ꯇ꯭ꯔꯤꯄꯨꯔꯥꯗ꯫ ꯃꯤꯖꯣꯔꯥꯝꯗ BJP ꯅꯤꯜꯅꯤ ꯍꯧꯖꯤꯛ ꯂꯩꯔꯤꯁꯦ꯫ ꯃꯣꯏ ꯉꯥꯡꯉꯤꯁꯦ ꯃꯤꯖꯣꯔꯥꯝꯒꯤ ꯁꯔꯀꯥꯔ ꯂꯩꯍꯜꯂꯔꯣꯏ꯫ ꯅꯤꯜꯅꯤ, ꯑꯗꯨꯕꯨ ꯍꯧꯖꯤꯛ ꯂꯥꯛꯀꯗꯧꯔꯤꯕ ꯃꯤꯈꯜꯁꯤꯗ ꯑꯍꯣꯡꯕ ꯂꯥꯛꯀꯅꯤ ꯍꯥꯏꯕꯅꯤ꯫ ꯃꯗꯨꯅ ꯃꯤꯖꯣꯔꯥꯝ ꯄꯣꯜꯒꯤ ꯃꯇꯨꯡꯗꯗꯤ ꯀꯪꯒ꯭ꯔꯦꯁꯅ ꯔꯨꯜ ꯇꯧꯕ ꯁ꯭ꯇꯦꯠꯁꯦ ꯅꯣꯔꯊ ꯏꯁꯇ ꯑꯝꯇ ꯂꯩꯔꯣꯏ ꯍꯥꯏꯕꯒꯤ ꯋꯥꯐꯝꯗꯨꯅꯤ, ꯀꯪꯒ꯭ꯔꯦꯁ ꯃꯥꯡꯈ꯭ꯔꯅꯤ ꯍꯥꯏꯕꯒꯤ ꯋꯥꯐꯝꯗꯨꯗꯤ꯫ ꯃꯗꯨꯒꯤ ꯄꯣꯠꯁꯦ ꯑꯩꯅ ꯊꯝꯖꯈꯤꯕ ꯉꯁꯥꯏꯒꯤ ꯃꯊꯪ ꯃꯊꯪ ꯔꯤꯖꯅꯦꯜ ꯄꯥꯔꯇꯤ ꯃꯌꯥꯝ ꯑꯃ ꯑꯣꯀꯦ, ꯑꯣꯖꯥꯅ ꯖꯁꯇꯤꯐꯥꯏ ꯐꯖꯅ ꯑꯦꯛꯁꯄ꯭ꯂꯦꯟ ꯇꯧꯕꯤꯔꯦ, ꯀꯃꯥꯏꯅ BJPꯅ ꯂꯨꯆꯤꯡꯕ ꯅꯠꯇ꯭ꯔꯒ BJPꯒꯤ ꯑꯦꯂꯥꯌꯟꯁꯁꯤꯅ ꯔꯨꯜ ꯇꯧꯔꯤꯕꯒꯦ, BJPꯅ ꯀꯔꯥꯏ ꯀꯔꯥꯏꯗ ꯗꯣꯃꯤꯅꯦꯠ ꯇꯧꯔꯤ ꯍꯥꯏꯕꯒꯤ ꯋꯥꯐꯝꯗꯨꯗꯤ ꯊꯝꯕꯤꯔꯤ꯫ ꯁ꯭ꯋꯥꯏꯁꯤꯗ ꯑꯩ BJPꯗ ꯂꯥꯛꯆꯒꯦ꯫ ꯀꯪꯒ꯭ꯔꯦꯁꯅꯗꯤ ꯍꯥꯏꯔꯤꯕ ꯋꯥꯐꯝꯁꯤ ꯌꯥꯗ꯭ꯔꯤ ꯍꯥꯏꯇꯥꯔꯦ, ꯑꯗꯨꯕꯨ ꯇꯦꯛꯅꯤꯀꯦꯜꯂꯤ ꯉꯁꯥꯏ ꯇꯥꯛꯄꯤꯔꯤꯕ ꯀꯪꯒ꯭ꯔꯦꯁ ꯔꯨꯜ ꯁ꯭ꯇꯦꯠꯇꯨꯗꯤ ꯇꯞꯅ ꯇꯞꯅ ꯃꯥꯡꯊꯔꯛꯄꯒꯤ ꯋꯥꯅꯤ꯫ ꯃꯤꯖꯣꯔꯥꯝ ꯈꯛꯇꯪ ꯉꯥꯏꯍꯧꯔꯦ ꯍꯥꯏꯕꯅꯤ, ꯑꯗꯨꯕꯨ ꯃꯤꯖꯣꯔꯥꯝꯁꯤꯁꯨ ꯂꯩꯔꯣꯏ ꯍꯥꯏꯕꯒꯤ ꯀꯣꯟꯐꯤꯗꯦꯟꯁ ꯑꯃ ꯌꯥꯝ ꯆꯥꯎꯅ ꯂꯩꯔꯤ꯫ ꯀꯃꯥꯏꯅ ꯌꯦꯡꯕꯤ? ꯇꯁꯦꯡꯅ ꯍꯟꯗꯛꯀꯤꯁꯤ ꯄꯨꯔꯥ ꯁ꯭ꯋꯤꯞ ꯇꯧꯔꯅꯤ ꯍꯥꯏꯕꯒꯤ ꯋꯥꯐꯝꯗꯨꯔꯥ? ꯑꯩꯈꯣꯏꯒꯤ ꯅꯣꯔꯊ ꯏꯁꯀꯤ ꯁ꯭ꯇꯦꯠꯁꯤꯡꯁꯤꯗ BJP ꯑꯃꯗꯤ ꯃꯁꯤꯒ ꯆꯠꯃꯤꯟꯅꯔꯤꯕ ꯄꯥꯔꯇꯤꯁꯤꯡꯁꯤꯅ ꯂꯩꯉꯥꯛꯁꯤ ꯂꯣꯏ ꯄꯥꯏꯔꯅꯤ ꯍꯥꯏꯕꯒꯤ ꯀꯣꯟꯐꯤꯗꯦꯟꯁꯁꯤ ꯂꯩꯔꯦ ꯍꯥꯏꯕꯒꯤ ꯋꯥꯐꯝ ꯑꯣꯏꯗꯣꯏꯔꯥ, ꯀꯔꯤ ꯎꯕꯤꯗꯣꯏꯅꯣ? ꯃꯗꯨꯒꯤ ꯋꯥꯐꯝꯗꯨ ꯂꯥꯛꯇ꯭ꯔꯤꯉꯩꯗ ꯍꯧꯖꯤꯛ ꯑꯩꯅ ꯋꯥꯐꯝ ꯑꯃꯈꯛ ꯀ꯭ꯂꯥꯔꯤꯐꯤꯀꯦꯁꯟ ꯍꯥꯏꯒꯗ꯭ꯔꯥ, BJP ꯃꯥꯏꯀꯩ ꯊꯝꯅꯤꯡꯉꯤꯁꯤ, ꯀꯣꯡꯒ꯭ꯔꯦꯁ ꯃꯨꯛꯇ ꯚꯥꯔꯠ ꯍꯥꯏꯕꯁꯤꯗ ꯃꯨꯛꯇꯁꯤ ꯋꯥꯏꯞ ꯑꯥꯎꯠ ꯅꯠꯇ꯭ꯔꯒ ꯏꯔꯦꯖꯁꯨ ꯅꯠꯇꯦ꯫ ꯑꯩꯈꯣꯏ ꯅꯦꯚꯔ BJPꯅ ꯉꯁꯤ ꯐꯥꯎꯕ ꯀꯣꯡꯒ꯭ꯔꯦꯁꯁꯦ ꯃꯨꯊꯠꯀꯅꯤ ꯍꯥꯏꯕꯁꯤ ꯂꯩꯇꯦ꯫ ꯚꯥꯔꯠꯁꯤ ꯀꯣꯡꯒ꯭ꯔꯦꯁꯇꯒꯤ ꯃꯅꯤꯡ ꯇꯝꯍꯟꯒꯅꯤ ꯍꯥꯏꯕꯅꯤ꯫ ꯃꯨꯛꯇ ꯍꯥꯏꯕ ꯋꯥꯍꯩꯁꯤꯃꯛ ꯁꯪꯁꯀ꯭ꯔꯤꯠꯅꯤ, ꯃꯌꯥꯝ ꯍꯦꯟꯅ ꯈꯪꯕꯤꯔ ꯋꯥꯐꯝꯅꯤ, ꯂꯤꯕꯔꯦꯠ ꯇꯧꯕꯗꯨꯅꯤ꯫ ꯑꯩꯈꯣꯏ ꯃꯁꯤꯗꯩꯁꯤꯗ ꯑꯩꯈꯣꯏꯅ ꯉꯁꯤ ꯐꯥꯎꯕ BJPꯒꯤ ꯌꯥꯝꯅ ꯁꯥꯡꯉꯕ ꯃꯥꯒꯤ ꯏꯇꯤꯍꯥꯁ ꯍꯥꯏꯕ ꯇꯥꯔꯦ, ꯄꯣꯂꯤꯇꯤꯀꯦꯜ ꯃꯥꯒꯤ ꯍꯤꯁꯇ꯭ꯔꯤꯁꯤꯗꯩꯁꯤꯗ ꯑꯩꯈꯣꯏꯅ ꯀꯅꯥꯒꯨꯝꯕ ꯄꯥꯔꯇꯤ ꯑꯃꯕꯨ ꯃꯨꯊꯠꯅꯕꯒꯤ ꯉꯁꯥꯏꯒꯤ ꯋꯥꯍꯩ ꯑꯃ ꯉꯁꯥꯏ ꯁꯤꯖꯤꯟꯅꯈꯤꯕꯗꯨ, ꯃꯗꯨ ꯑꯩꯈꯣꯏꯒꯤ ꯋꯥꯈꯜꯗ ꯅꯠꯇ꯭ꯔꯒꯅ ꯑꯩꯈꯣꯏ ꯑꯦꯛꯁꯟꯗ ꯑꯗꯨꯒꯨꯝꯕ ꯑꯃꯠꯇ ꯂꯩꯇꯦ꯫ ꯃꯨꯛꯇꯒꯤ ꯑꯥꯔꯊꯁꯤ ꯑꯩꯈꯣꯏ ꯄꯨꯟꯅ ꯈꯪꯃꯤꯟꯅꯔꯕ ꯀꯥꯟꯗ ꯑꯩꯅ ꯊꯝꯖꯅꯤꯡꯉꯤꯗꯤ, ꯀꯣꯡꯒ꯭ꯔꯦꯁ ꯃꯨꯛꯇ ꯚꯥꯔꯠ ꯍꯥꯏꯕꯁꯤ ꯑꯩꯈꯣꯏꯒꯤꯗꯤ ꯃꯤꯁꯟꯅꯤ, ꯑꯗꯨꯒ ꯃꯁꯦ ꯄꯣꯂꯤꯇꯤꯀꯦꯜ ꯁ꯭ꯂꯣꯒꯥꯟꯅꯦ꯫ ꯄꯣꯂꯤꯇꯤꯀꯦꯜ ꯁ꯭ꯂꯣꯒꯥꯟꯅꯤ꯫ ꯁꯥꯁꯣꯟ, ꯀꯣꯡꯒ꯭ꯔꯦꯁꯀꯤ ꯁꯥꯁꯣꯟ ꯂꯩꯍꯜꯂꯔꯣꯏ ꯍꯥꯏꯕꯅꯦ꯫ ꯑꯋꯥꯡ ꯅꯣꯡꯄꯣꯛ ꯚꯥꯔꯠꯇ ꯀꯣꯡꯒ꯭ꯔꯦꯁꯀꯤ ꯁꯥꯁꯣꯟ ꯂꯩꯍꯜꯂꯣꯏ꯫ ꯀꯣꯡꯒ꯭ꯔꯦꯁ ꯄꯥꯔꯇꯤꯁꯦ ꯑꯩꯈꯣꯏ ꯑꯍꯤꯡ ꯑꯃꯗ ꯑꯩꯈꯣꯏ ꯂꯣꯏꯅ ꯃꯨꯊꯠꯂꯒꯅꯤ ꯍꯥꯏꯕꯁꯤꯗꯤ ꯃꯗꯨ ꯄꯨꯊꯣꯛꯄ ꯉꯝꯒꯅꯤ ꯍꯥꯏꯕꯒꯤ ꯃꯗꯨꯒꯤ ꯊꯥꯖꯕ ꯑꯩ ꯂꯩꯇꯦ꯫ ꯑꯅꯦꯝ ꯑꯋꯥꯡꯒꯤ ꯔꯥꯖꯅꯤꯇꯤ ꯍꯥꯏꯒꯠꯄ ꯅꯦꯝꯕ ꯃꯥꯒꯤ ꯄꯣꯂꯤꯇꯤꯀꯦꯜ ꯇ꯭ꯔꯦꯟ ꯑꯗꯨꯝ ꯂꯩꯒꯅꯤ, ꯑꯩꯈꯣꯏꯁꯨ ꯑꯗꯨꯝ ꯃꯗꯨ ꯌꯥꯏ꯫ ꯑꯗꯨꯕꯨ ꯍꯧꯖꯤꯛ ꯂꯥꯛꯏꯕ ꯏꯟꯗꯤꯌꯥꯒꯤ ꯂꯥꯛꯏꯕ ꯇ꯭ꯔꯦꯟ, ꯑꯗꯨꯒ ꯅꯣꯔꯠ ꯏꯁꯀꯤ ꯂꯥꯛꯏꯕ ꯇ꯭ꯔꯦꯟ, ꯂꯣꯏꯅ ꯂꯣꯏꯅꯅ ꯁ꯭ꯇꯦꯠꯀꯤ ꯂꯩꯔꯤꯕ ꯇ꯭ꯔꯦꯟꯁꯤꯗꯩꯁꯤꯗ ꯍꯧꯖꯤꯛ ꯐꯥꯎꯕꯗ ꯃꯣꯗꯤꯅ ꯁꯔꯀꯥꯔ ꯄꯥꯏꯈ꯭ꯔꯕ ꯃꯇꯨꯡ, BJPꯅ ꯑꯩꯈꯣꯏꯒꯤ 2014ꯒꯤ ꯄꯥꯔꯂꯥꯃꯦꯟ ꯏꯂꯦꯛꯁꯟꯒꯤ ꯃꯇꯨꯡꯗꯒꯤ ꯍꯧꯖꯤꯛ ꯐꯥꯎꯕꯗ BJPꯒꯤ ꯃꯈꯨꯠꯇ ꯅꯠꯇ꯭ꯔꯒꯅ BJPꯒꯤ ꯑꯦꯂꯥꯌꯟꯁ ꯄꯥꯔꯇꯤꯁꯤꯡꯒꯤ ꯃꯈꯨꯠꯇ ꯀꯣꯡꯒ꯭ꯔꯦꯁ ꯁ꯭ꯇꯦꯠ 14ꯗ ꯚꯣꯠ ꯃꯥꯏꯊꯤꯔꯦ꯫ ꯃꯁꯤꯗꯤ ꯑꯩꯈꯣꯏ ꯄꯨꯝꯅꯃꯛꯅ ꯌꯥꯔꯕ ꯃꯐꯝꯅꯤ꯫ ꯑꯗꯨ ꯑꯣꯏꯔꯒꯗꯤ ꯇꯞꯅ ꯇꯞꯅ ꯀꯣꯡꯒ꯭ꯔꯦꯁꯀꯤ ꯁꯥꯁꯣꯟꯁꯤꯗꯒꯤ ꯚꯥꯔꯠꯁꯦ ꯃꯨꯛꯇ, ꯍꯥꯏꯕꯗꯤ ꯂꯤꯕꯔꯦꯠ ꯇꯧꯔꯗꯤ, ꯐ꯭ꯔꯤ ꯑꯣꯏꯍꯜꯂꯛꯂꯤ ꯍꯥꯏꯕꯅꯦꯕ꯫ ꯑꯩꯈꯣꯏ ꯀꯣꯡꯒ꯭ꯔꯦꯁ ꯃꯨꯊꯠꯀꯅꯤ ꯅꯦꯕꯔ ꯍꯥꯏꯗꯦꯀꯣ꯫ ꯁꯥꯁꯣꯟꯗꯨ ꯃꯨꯊꯠꯀꯅꯤ ꯍꯥꯏꯕꯅꯦꯕ, ꯀꯣꯡꯒ꯭ꯔꯦꯁꯀꯤ ꯁꯥꯁꯣꯟꯗꯣ꯫ ꯀꯣꯡꯒ꯭ꯔꯦꯁ ꯄꯥꯔꯇꯤ ꯂꯩꯕ ꯂꯩꯇꯕ ꯑꯩꯈꯣꯏꯒ ꯃꯔꯤ ꯂꯩꯅꯗꯦ꯫ ꯃꯗꯨꯗꯤ ꯀꯣꯡꯒ꯭ꯔꯦꯁ ꯄꯥꯔꯇꯤꯒꯤ ꯃꯥꯒꯤ ꯑꯣꯏꯕ ꯋꯥꯐꯝꯅꯤ꯫ ꯑꯗꯨꯗ ꯑꯗꯨꯒ ꯑꯩꯈꯣꯏ ꯏꯟꯇꯔꯚꯦꯟ ꯇꯧꯅꯤꯡꯗꯦ꯫ ꯄꯣꯂꯤꯇꯤꯀꯦꯜ ꯄꯥꯔꯇꯤ ꯃꯨꯊꯠꯄ ꯍꯥꯏꯕꯁꯤꯗꯤ ꯑꯦꯅꯤ, ꯏꯚꯟ ꯔꯤꯖꯅꯦꯜ ꯄꯥꯔꯇꯤ, ꯂꯣꯀꯦꯜ ꯄꯥꯔꯇꯤ ꯐꯥꯎꯕ ꯀꯅꯥꯝꯇꯅ ꯃꯨꯊꯠꯄ ꯉꯝꯃꯣꯏ꯫ ꯑꯗꯨꯗꯤ ꯑꯗꯨꯝ ꯂꯩꯒꯅꯤ꯫ ꯑꯗꯨꯗꯤ ꯑꯗꯨꯝ ꯂꯩꯒꯅꯤ꯫ ꯚꯣꯠ ꯀꯥꯔꯁꯨ ꯂꯦꯞꯄꯁꯨ ꯂꯦꯞꯇ꯭ꯔꯁꯨ꯫ ꯍꯣꯏ, ꯑꯗꯨꯒꯤ ꯔꯤꯖꯅꯦꯜ ꯋꯥꯐꯝꯅꯦꯕ꯫ ꯄꯥꯔꯇꯤ ꯃꯌꯥꯝ ꯑꯃ ꯂꯩꯔꯤ, ꯚꯣꯠ ꯁꯨꯡꯂꯦꯞ ꯂꯦꯞꯇꯕ꯫ ꯑꯗꯨ ꯑꯗꯨꯝ ꯀꯅꯥꯝꯇꯅ ꯂꯩꯒꯅꯤ, ꯃꯨꯊꯠꯄ ꯑꯗꯨꯝ ꯉꯝꯗꯦ꯫ ꯂꯩꯒꯅꯤ꯫ ꯑꯗꯣ BJP technically ꯉꯁꯥꯏ BJP ꯃꯨꯛꯇ ꯚꯥꯔꯠ ꯅꯠꯇ꯭ꯔꯒ BJP free India ꯍꯥꯏꯔꯛꯄ ꯃꯇꯝꯗ BJP, ꯍꯥꯏꯗꯤ ꯀꯣꯡꯒ꯭ꯔꯦꯁꯇꯣ, ꯍꯥꯏꯗꯤ ꯀꯣꯡꯒ꯭ꯔꯦꯁ ꯐ꯭ꯔꯤ ꯏꯟꯗꯤꯌꯥ ꯍꯥꯏꯔꯛꯄ ꯃꯇꯝꯗ ꯀꯣꯡꯒ꯭ꯔꯦꯁ ꯂꯩꯍꯟꯗꯕ ꯂꯩꯉꯥꯛꯇꯨꯅꯤ ꯍꯥꯏꯕꯁꯤ ꯃꯁꯥꯅ ꯑꯗꯨꯝ ꯃꯤꯟ ꯇꯧꯖꯔꯕ ꯋꯥꯐꯝꯅꯤ꯫ ꯑꯗꯨꯒꯤ ꯋꯥꯅꯦꯕ꯫ ꯑꯗꯨꯅ ꯀꯣꯡꯒ꯭ꯔꯦꯁ ꯃꯨꯊꯠꯄ ꯅꯠꯇ꯭ꯔꯒ ꯑꯦꯅꯤ ꯄꯣꯂꯤꯇꯤꯀꯦꯜ XYZ ꯃꯨꯊꯠꯄ ꯍꯥꯏꯕꯁꯤꯗꯤ ꯑꯗꯨꯒ ꯌꯥꯝꯅ ꯃꯗꯨꯗꯤ ꯑꯣꯏꯔꯣꯏꯗꯕ, ꯑꯗꯨ ꯀꯅꯥꯝꯇꯁꯨ ꯇꯧꯗꯕ ꯇꯧꯗꯕ ꯄꯣꯠꯅꯦꯕ꯫ ꯑꯦꯛꯁꯟ ꯑꯗꯨ ꯑꯃꯈꯛꯅꯤ꯫ ꯅꯝꯕꯔ 1꯫ ꯑꯗꯨ ꯍꯧꯖꯤꯛꯀꯤ ꯅꯣꯔꯠ ꯏꯁꯀꯤ ꯀꯟꯇꯦꯛꯁꯇ ꯊꯝꯕꯤꯈꯤꯕ ꯋꯥꯐꯝꯗꯨ ꯑꯔꯨꯅꯥꯆꯜ ꯄ꯭ꯔꯗꯦꯁꯇꯒꯤ ꯍꯧꯅ ꯑꯩ ꯀ꯭ꯂꯥꯔꯤꯐꯤꯀꯦꯁꯟ ꯑꯝꯇ ꯄꯤꯖꯒꯦꯕ꯫ ꯑꯔꯨꯅꯥꯆꯜ ꯄ꯭ꯔꯗꯦꯁꯀꯤ ꯃꯇꯝꯗꯨꯗ 42 ꯀꯥꯈꯤꯕ ꯏꯂꯦꯛꯁꯟꯁꯦ ꯁꯦꯗꯨꯜꯗꯒꯤ ꯃꯣꯏ ꯉꯟꯈꯠꯅ ꯇꯧꯕꯅꯦꯕ꯫ BJPꯅ ꯄ꯭ꯔꯣꯇꯦꯁ ꯇꯧꯋꯦꯕ꯫ ꯑꯔꯨꯅꯥꯆꯜꯒꯤ ꯃꯇꯝꯗꯨꯒꯤ ꯆꯤꯐ ꯃꯤꯅꯤꯁꯇꯔꯅ ꯅꯕꯥꯝ ꯇꯨꯀꯤꯅ ꯁꯔꯀꯥꯔꯁꯤ ꯗꯤꯖꯣꯜꯚ ꯇꯧꯔꯀꯥꯟꯗ ꯏꯂꯦꯛꯁꯟ ꯂꯦꯞꯁꯟꯕꯅꯦꯕ꯫ ꯃꯣꯏꯒꯤ ꯁꯦꯗꯨꯜꯗꯨꯗ ꯏꯂꯦꯛꯁꯟ ꯇꯧꯕ ꯑꯣꯏꯔꯝꯃꯒꯗꯤ 42 ꯀꯥꯔꯤꯁꯤ ꯀꯥꯔꯣꯏꯕ꯫ ꯀꯌꯥ ꯀꯥꯒꯗꯣꯏꯅꯣꯕ? ꯁꯦꯝ ꯗꯦ ꯂꯣꯛ ꯁꯚꯥꯒꯤ ꯏꯂꯦꯛꯁꯟ ꯇꯧꯕ ꯅꯨꯃꯤꯠꯇꯨꯗ ꯑꯔꯨꯅꯥꯆꯜ ꯄ꯭ꯔꯗꯦꯁꯀꯤꯁꯨ ꯊꯥ 6 ꯉꯟꯈꯠꯅ ꯏꯂꯦꯛꯁꯟ ꯃꯇꯝ ꯂꯦꯞꯈꯤꯕꯗꯒꯤ ꯁꯤꯒꯨꯝꯕ ꯀꯣꯡꯒ꯭ꯔꯦꯁꯅ ꯃꯗꯨꯒꯤ ꯈꯨꯗꯣꯡꯆꯥꯕ ꯑꯃ ꯂꯧꯈꯤꯕꯅꯦꯕ꯫ ꯌꯦꯁ, ꯀꯣꯡꯒ꯭ꯔꯦꯁꯅ ꯐꯥꯏꯠ ꯇꯧꯔꯝꯃꯕ, ꯃꯣꯗꯤꯒꯤ ꯁꯔꯀꯥꯔ, ꯃꯣꯗꯤꯅ ꯚꯥꯔꯠꯇ ꯑꯍꯣꯡꯕ ꯑꯃ ꯄꯨꯔꯛꯇꯅ ꯀꯣꯡꯒ꯭ꯔꯦꯁꯅ ꯑꯣꯄꯣꯖꯤꯁꯟꯒꯤ ꯅꯝꯕꯔ ꯐꯥꯎꯕ ꯐꯪꯗꯗꯅ ꯃꯥꯏꯊꯤꯕ, ꯂꯣꯛ ꯁꯚꯥꯗ ꯃꯥꯏꯊꯤꯔꯤꯁꯤ 200ꯒ ꯈꯔ ꯍꯦꯟꯅ ꯀꯥꯔꯝꯕꯗꯒꯤ 44ꯗ ꯍꯥꯏꯊꯔꯛꯏꯅꯦꯕ꯫ ꯍꯥꯏꯊꯔꯛꯇꯅ ꯇꯨꯕ ꯃꯇꯝꯗꯨꯒꯤ ꯃꯇꯨꯡꯗ ꯇꯧꯔꯝꯕ ꯏꯂꯦꯛꯁꯟ ꯑꯣꯏꯔꯝꯃꯒꯗꯤ ꯑꯔꯨꯅꯥꯆꯜꯒꯤ ꯏꯂꯦꯛꯁꯟꯁꯨ ꯌꯦꯡꯕ ꯅꯨꯡꯉꯥꯏꯔꯝꯒꯗꯕꯅꯦꯕꯀꯣ꯫ ꯑꯗꯨꯃ ꯅꯝꯕꯔ, ꯑꯗꯨꯃ ꯁꯦꯡꯗꯣꯛꯆꯒꯦ꯫ ꯌꯦꯁ, ꯅꯥꯒꯥꯂꯦꯟꯗ ꯂꯥꯛꯏꯕ ꯄꯣꯠꯁꯤ ꯑꯩꯈꯣꯏ ꯌꯥꯝꯅ ꯀ꯭ꯂꯤꯌꯥꯔꯂꯤ ꯑꯩꯈꯣꯏ ꯄ꯭ꯔꯤ ꯄꯣꯜ ꯑꯦꯂꯥꯌꯟꯁꯅꯤ, ꯏꯂꯦꯛꯁꯟ ꯃꯃꯥꯡꯗ ꯇꯧꯕ ꯑꯦꯂꯥꯌꯟꯁꯅꯤ꯫ ꯏꯂꯦꯛꯁꯟ ꯃꯃꯥꯡꯗ ꯇꯧꯕ ꯑꯦꯂꯥꯌꯟꯁꯇꯨꯅ ꯃꯁꯤꯡ ꯍꯦꯟꯅ ꯐꯪꯉꯒ ꯃꯗꯨꯒꯤ ꯁꯔꯀꯥꯔ ꯁꯦꯝꯕꯅꯤ꯫ ꯑꯦꯖ ꯋꯦꯜ ꯑꯦꯖ ꯑꯩꯈꯣꯏ ꯍꯧꯖꯤꯛ ꯂꯩꯔꯤꯕ NPFꯁꯨ ꯅꯦꯗꯥꯗ ꯌꯥꯎꯕꯒꯤ ꯃꯃꯤ ꯑꯗꯨꯝ ꯇꯥꯏ꯫ ꯑꯗꯨꯋꯥꯏꯗꯨꯗ ꯌꯥꯝꯅ ꯀꯟꯇ꯭ꯔꯣꯚꯔꯁꯤ ꯑꯣꯏꯕ ꯄꯤꯛꯆꯔ ꯑꯃ, ꯀꯣꯡꯒ꯭ꯔꯦꯁ ꯃꯨꯛꯇ ꯚꯥꯔꯠꯀꯤ ꯂꯥꯛꯄ ꯁꯤꯟꯗꯨꯗ ꯅꯥꯒꯥꯂꯦꯟꯗ ꯀꯔꯤꯒꯨꯝꯕ ꯌꯥꯝꯅ ꯃꯌꯦꯛ ꯁꯦꯡꯗꯕ ꯋꯥꯐꯝ ꯑꯝꯇ ꯂꯩꯇꯦ꯫ ꯅꯥꯒꯥꯂꯦꯟꯗ ꯀꯣꯡꯒ꯭ꯔꯦꯁ ꯑꯁꯤ ꯂꯩꯔꯝꯃꯤ, ꯀꯣꯡꯒ꯭ꯔꯦꯁ ꯑꯁꯤ ꯍꯧꯖꯤꯛ ꯂꯩꯇꯕꯒ ꯆꯞ ꯃꯥꯟꯅꯩ꯫ ꯁꯥꯁꯣꯟꯗ ꯃꯈꯣꯏꯒꯤ MLA vote ꯀꯥꯔꯛꯇꯕ, ꯀꯥꯗ꯭ꯔꯕꯅꯦꯕ꯫ ꯑꯗꯨꯅꯗꯤ ꯇ꯭ꯔꯤꯄꯨꯔꯥꯒꯤ ꯀꯟꯇꯦꯛꯁ ꯑꯩꯈꯣꯏ ꯄꯨꯝꯅꯃꯛꯅ ꯈꯪꯉꯦ, ꯑꯁꯥꯝ ꯀꯟꯇꯦꯛꯁ ꯈꯪꯉꯦ, ꯑꯁꯥꯝꯗꯤ ꯁ꯭ꯇꯦꯠ ꯐꯥꯏꯠ ꯂꯩꯕꯅꯤ꯫ ꯑꯗꯨꯅ ꯁꯨꯃꯥꯏꯅ ꯇꯧꯗꯅ ꯀꯣꯡꯒ꯭ꯔꯦꯁ ꯃꯨꯛꯇ ꯍꯥꯏꯔꯤꯕ ꯚꯥꯔꯠꯇ ꯂꯥꯛꯏꯕ ꯄꯣꯠꯁꯤ ꯑꯩꯈꯣꯏ ꯁꯥꯁꯣꯟꯒꯤ ꯑꯩꯈꯣꯏꯒꯤ ꯑꯗꯨꯒꯨꯝꯂꯕ ꯃꯥꯒꯤ ꯁꯛꯇꯤ ꯑꯁꯤ ꯇꯉꯥꯏ ꯐꯗꯅ ꯃꯨꯟꯕ ꯅꯠꯇꯕ, ꯃꯤꯌꯥꯝꯅ ꯄꯤꯕ ꯃꯦꯟꯗꯦꯠꯇꯨ ꯏꯀꯥꯏ ꯈꯨꯝꯅꯔꯒ, ꯏꯂꯦꯛꯁꯟꯗ ꯑꯩꯈꯣꯏ ꯃꯗꯨꯒꯤ ꯃꯤꯌꯥꯝꯅ ꯕꯦꯂꯣꯠ ꯄꯦꯄꯔꯗ ꯊꯥꯗꯔꯝꯕꯗꯨꯗꯒꯤ ꯃꯁꯤꯡ ꯊꯤꯔꯒ ꯃꯗꯨꯒꯤ ꯀꯥꯎꯟꯇꯤꯡꯗꯨꯗꯒꯤ ꯔꯤꯖꯜꯇꯨꯗꯒꯤ ꯐꯪꯕꯅꯦꯕ꯫ ꯃꯨꯛꯇ ꯚꯥꯔꯠ ꯍꯥꯏꯗꯅ ꯀꯣꯡꯒ꯭ꯔꯦꯁ ꯂꯤꯕꯔꯦꯠ ꯇꯧꯔꯅꯤ ꯍꯥꯏꯗꯅ, ꯀꯣꯡꯒ꯭ꯔꯦꯁ ꯑꯁꯤꯗꯒꯤ ꯑꯩꯈꯣꯏ ꯅꯤꯡꯇꯝꯃꯅꯤ ꯍꯥꯏꯗꯅ ꯅꯝꯐꯨꯗ ꯃꯨꯜꯂꯒ ꯂꯧꯕ ꯑꯗꯨꯒꯨꯝꯂꯕ ꯐꯦꯁꯤꯖꯝꯒꯤ ꯀꯔꯤꯒꯤ ꯀꯔꯤꯒꯨꯝꯕ ꯋꯥꯐꯝ ꯑꯃꯠꯇ ꯂꯩꯇꯦꯕ꯫ ꯃꯤꯌꯥꯝꯅ ꯄꯤꯕ ꯔꯥꯏꯗꯨ ꯐꯦꯁꯤꯁꯅꯤ ꯍꯥꯏꯔꯒꯗꯤ ꯃꯗꯨꯗꯤ ꯀꯣꯡꯒ꯭ꯔꯦꯁ ꯄꯥꯔꯇꯤꯒꯤ ꯋꯥꯐꯝꯁꯤ ꯃꯈꯣꯏꯒꯤ ꯃꯃꯤꯠꯇ ꯀꯩꯁꯨ ꯀꯤꯕ, ꯃꯊꯤꯁꯨ ꯀꯤꯕ, ꯑꯩꯈꯣꯏꯒꯤ ꯃꯃꯤꯁꯨ ꯀꯤꯕꯒꯤ ꯚꯥꯕ ꯑꯃ ꯑꯗꯨꯃꯥꯏꯅ ꯂꯩꯕ꯭ꯔꯥ ꯍꯥꯏꯅ ꯈꯜꯂꯦꯕ꯫ ꯑꯗꯨ ꯐꯦꯁꯤꯁꯀꯤ ꯋꯥꯐꯝ ꯂꯩꯇꯦ꯫ ꯑꯗꯨꯅ ꯍꯧꯖꯤꯛ ꯂꯩꯔꯤꯕ ꯀꯣꯡꯒ꯭ꯔꯦꯁ ꯃꯨꯛꯇ ꯚꯥꯔꯠꯁꯦ ꯆꯪꯁꯤꯟꯈꯤꯒꯅꯤ꯫ ꯃꯁꯤ ꯃꯤꯁꯟꯅꯤ, ꯆꯨꯝꯃꯤ꯫ ꯃꯤꯖꯣꯔꯥꯝ ꯈꯛꯇ ꯉꯥꯏꯔꯦ꯫ ꯃꯤꯖꯣꯔꯥꯝꯗ ꯑꯩꯈꯣꯏ ꯃꯤꯖꯣ ꯅꯦꯁꯅꯦꯜ ꯐ꯭ꯔꯟꯠꯀ ꯍꯧꯖꯤꯛ ꯑꯩꯈꯣꯏꯒꯤ ꯅꯦꯗꯥꯗ ꯌꯥꯎꯔꯤ꯫ ꯑꯦꯂꯥꯌꯟꯁ ꯂꯥꯛꯄ ꯌꯥꯏ ꯅꯠꯇ꯭ꯔꯒ ꯂꯥꯛꯇꯕ ꯌꯥꯏ꯫ ꯑꯗꯨꯕꯨ ꯃꯤꯖꯣꯔꯥꯝꯗꯒꯤ ꯀꯣꯡꯒ꯭ꯔꯦꯁ ꯍꯥꯏꯕꯁꯤꯁꯨ ꯁꯨꯡꯁꯣꯏ ꯁꯣꯏꯗꯅ ꯃꯥꯏꯊꯤꯔꯒꯅꯤ ꯍꯥꯏꯗꯨꯅ ꯉꯔꯥꯡ ꯅꯦꯗꯥꯒꯤ ꯑꯗꯨꯒꯨꯝꯕ ꯑꯍꯨꯝꯁꯨꯕ ꯀꯟꯀ꯭ꯂꯦꯞꯇ ꯑꯃꯤꯠ ꯁꯥꯍꯅ ꯄꯤꯕ ꯃꯤꯁꯟ ꯑꯁꯦ ꯃꯁꯤ ꯁꯨꯡꯁꯣꯏ ꯁꯣꯏꯗꯅ ꯃꯥꯏ ꯄꯥꯛꯀꯅꯤ꯫ ꯃꯊꯪꯒꯤ ꯑꯍꯨꯝꯁꯨꯕ ꯅꯦꯗꯥꯒꯤ, ꯃꯔꯤꯁꯨꯕ ꯅꯦꯗꯥꯒꯤ ꯀꯟꯀ꯭ꯂꯦꯞꯇ ꯑꯩꯈꯣꯏꯒꯤ ꯅꯣꯔꯠ ꯏꯁꯀꯤ ꯁ꯭ꯇꯦꯠ, ꯑꯩꯈꯣꯏꯒꯤ ꯅꯦꯗꯥꯒꯤ ꯀꯟꯀ꯭ꯂꯦꯞꯇ ꯁꯤꯛꯀꯤꯝ ꯌꯥꯎꯔꯒ ꯅꯣꯔꯠ ꯏꯁꯇꯔꯟ ꯁ꯭ꯇꯦꯠ ꯇꯔꯦꯠ, ꯅꯤꯄꯥꯟꯒꯤ ꯆꯤꯐ ꯃꯤꯅꯤꯁꯇꯔ ꯄꯨꯝꯅꯃꯛ ꯑꯩꯈꯣꯏ ꯐꯝꯒꯅꯤ ꯍꯥꯏꯕꯁꯦ ꯃꯁꯤ ꯃꯤꯁꯟꯅꯤ, ꯁꯨꯡꯁꯣꯏ ꯁꯣꯏꯗꯅ ꯃꯥꯏ ꯄꯥꯛꯀꯅꯤ꯫ ꯃꯁꯤꯗ ꯀꯔꯤꯝꯇ ꯅꯨꯡꯗꯣꯟ ꯄꯣꯝꯅꯤꯡꯉꯥꯏ ꯂꯩꯇꯦ꯫ ꯚꯥꯔꯠ ꯄꯨꯝꯕꯗ ꯃꯗꯨꯒꯤ ꯀꯅꯥꯅ ꯆꯠꯊꯔꯛꯏ, ꯀꯅꯥꯅ ꯍꯥꯏꯒꯠꯂꯛꯏ ꯍꯥꯏꯕꯁꯤꯗꯤ ꯑꯩꯅ ꯍꯥꯏꯖꯟꯕ ꯅꯠꯇꯦ, ꯃꯤꯌꯥꯝꯅ ꯄꯤꯕ ꯔꯥꯏꯅꯤ, ꯃꯤꯌꯥꯝꯒꯤ ꯃꯦꯟꯗꯦꯠꯅꯤ ꯍꯥꯏꯕꯗꯨ ꯑꯩꯍꯥꯛ ꯊꯝꯖꯒꯦ꯫ ꯃꯤꯌꯥꯝꯒꯤ ꯃꯦꯟꯗꯦꯠꯅꯤ ꯍꯥꯏꯕꯅꯤ, ꯅꯝꯐꯨ ꯁꯥꯐꯨꯗ ꯇꯧꯕꯒꯤ ꯋꯥꯐꯝꯁꯤꯃ ꯂꯩꯇꯦ, ꯀꯦꯜꯀꯨꯂꯦꯁꯟ ꯂꯩꯇꯦ ꯍꯥꯏꯕꯅꯤ꯫ ꯑꯣꯟꯂꯤ ꯄꯤꯔꯤꯕ ꯃꯦꯟꯗꯦꯠꯇꯨꯒꯤ ꯃꯇꯨꯡ ꯏꯟꯅ ꯑꯩꯈꯣꯏ ꯂꯩꯉꯥꯛ ꯁꯦꯝꯖꯕꯅꯤ꯫ ꯃꯗꯨꯒꯤ ꯃꯦꯟꯗꯦꯠꯇꯨꯗ ꯑꯗꯨꯝ ꯀꯣꯡꯒ꯭ꯔꯦꯁꯁꯦ ꯁꯄꯣꯔꯠ ꯇꯧꯔꯛꯇ꯭ꯔꯕꯅꯤꯅ ꯀꯣꯡꯒ꯭ꯔꯦꯁ ꯐ꯭ꯔꯤ ꯂꯩꯉꯥꯛ Congress free Manipur, Congress free North East India ꯅꯠꯇ꯭ꯔꯒ ꯀꯣꯡꯒ꯭ꯔꯦꯁ ꯐ꯭ꯔꯤ ꯏꯟꯗꯤꯌꯥ ꯃꯁꯥ ꯃꯊꯟꯇ ꯑꯣꯏꯔꯛꯀꯅꯤ ꯍꯥꯏꯕꯒꯤ ꯋꯥꯐꯝꯗꯨꯅꯤ꯫ ꯅꯝꯐꯨ ꯁꯥꯐꯨꯒꯤ ꯅꯠꯇ꯭ꯔꯒ ꯃꯤꯌꯥꯝꯅ ꯄꯤꯕ ꯃꯦꯟꯗꯦꯠꯀꯤ ꯋꯥꯡꯃꯗ ꯆꯠꯇꯦ ꯍꯥꯏꯕꯒꯤ ꯋꯥꯐꯝ ꯂꯥꯛꯏ꯫ ꯃꯦꯟꯗꯦꯠꯀꯤ ꯋꯥꯡꯃ ꯆꯠꯄ ꯆꯠꯇꯕꯗꯨꯗꯤ ꯉꯔꯥꯡ ꯅꯍꯥꯟꯗꯁꯨ ꯌꯥꯝ ꯆꯥꯎꯅ ꯂꯩꯕꯥꯛ ꯄꯨꯝꯕꯒꯤ ꯏꯔꯥꯡ ꯊꯣꯛꯅꯈ꯭ꯔꯦ꯫ ꯒꯚꯔꯟꯃꯦꯟꯠ ꯀꯃꯥꯏꯅ ꯁꯦꯝꯃꯤꯅꯣ ꯍꯥꯏꯕꯒꯤ ꯋꯥꯐꯝꯗꯨꯁꯨ ꯑꯗꯨꯋꯥꯏꯗꯨ ꯆꯠꯇ꯭ꯔꯒꯁꯨ, ꯑꯗꯨꯁꯨ ꯑꯗꯨꯝ ꯃꯔꯤꯗꯤ ꯑꯗꯨꯝ ꯂꯩꯗꯣꯏꯅꯦ꯫ ꯑꯩ ꯑꯣꯖꯥ ꯑꯝꯇ ꯂꯥꯛꯆꯒꯦ꯫ ꯀꯔꯤ ꯍꯥꯏꯕꯤꯅꯤꯡꯉꯤ? ꯑꯩꯈꯣꯏꯒꯤ ꯀꯣꯡꯒ꯭ꯔꯦꯁ ꯐ꯭ꯔꯤ ꯂꯩꯉꯥꯛ ꯅꯠꯇ꯭ꯔꯒ ꯀꯣꯡꯒ꯭ꯔꯦꯁ ꯐ꯭ꯔꯤ ꯅꯣꯔꯊ ꯏꯁ ꯏꯟꯗꯤꯌꯥꯒꯤ ꯀꯣꯟꯁꯦꯞ꯫ ꯃꯔꯨꯑꯣꯏꯅ ꯉꯁꯥꯏꯒꯤ ꯅꯣꯔꯊ ꯏꯁ ꯍꯥꯏꯁꯦ ꯑꯄꯤꯛ ꯑꯄꯤꯛꯄ ꯑꯩꯈꯣꯏ ꯁ꯭ꯇꯦꯠ ꯉꯥꯛꯇꯅꯤ꯫ ꯑꯗꯨꯒ ꯈ꯭ꯋꯥꯏꯗꯒꯤꯁꯨ ꯂꯥꯏꯔꯕ, ꯑꯩꯈꯣꯏꯒꯤ ꯅꯤꯔꯒ ꯍꯤꯡꯕ ꯍꯥꯏꯇꯥꯔꯦꯀꯣ꯫ ꯅꯤꯕꯁꯦ ꯀꯥꯏꯅꯣ ꯀꯥꯟꯗ ꯁꯦꯟꯇꯔꯗ ꯉꯥꯗ꯭ꯔꯒꯗꯤ ꯑꯩꯈꯣꯏꯁꯤ ꯍꯤꯡꯕ ꯉꯝꯃꯣꯏꯗꯕꯗꯧꯅ, ꯑꯩꯈꯣꯏꯒꯤ ꯂꯩꯕ ꯉꯝꯃꯣꯏꯗꯕꯅ ꯈꯟꯕ ꯑꯗꯨꯒꯨꯝꯕ ꯁ꯭ꯇꯦꯠꯁꯤꯡꯅꯤ꯫ ꯑꯗꯨꯅ ꯑꯩꯈꯣꯏꯒꯤ ꯅꯣꯔꯊ ꯏꯁꯇ ꯂꯩꯕ ꯁ꯭ꯇꯦꯠꯁꯤꯡꯁꯦ, ꯑꯁꯥꯝꯁꯨ ꯑꯗꯨꯝ ꯃꯉꯥꯏ, ꯃꯣꯏꯁꯨ ꯂꯥꯏꯔꯕ ꯁ꯭ꯇꯦꯠꯅꯤ꯫ ꯃꯣꯏꯁꯨ ꯌꯥꯝ ꯀꯟꯅ ꯃꯄꯥꯟ ꯑꯁꯣꯝ ꯅꯥꯀꯟꯗ ꯂꯩꯕ ꯁ꯭ꯇꯦꯠꯀ ꯃꯥꯟꯅ ꯄꯣꯟꯇꯦ꯫ ꯑꯗꯨꯅ ꯁꯦꯟꯇꯔꯗ ꯂꯩꯉꯥꯛ ꯄꯥꯏꯔꯤꯕ ꯀꯥꯡꯕꯨꯁꯦ, ꯑꯁꯤꯒꯤ ꯃꯥꯒꯤ ꯌꯥꯀꯥ ꯌꯦꯡꯉꯒ, ꯃꯣꯏꯒꯤ ꯄꯥꯔꯇꯤꯗꯨꯒꯤ ꯃꯑꯣꯡ ꯌꯦꯡꯉꯒ ꯑꯗꯨꯝ ꯃꯁꯤ ꯆꯪꯕ, ꯑꯗꯨꯝ ꯆꯪꯅꯅꯕ ꯍꯣꯠꯅꯕ ꯑꯩꯈꯣꯏ ꯍꯣꯠꯅꯩ꯫ ꯁꯤꯃ ꯑꯩꯈꯣꯏ ꯑꯗꯨꯝ ꯃꯁꯤꯃ ꯈꯪꯉꯦ꯫ ꯃꯁꯤꯒꯤ ꯈꯨꯗꯝꯁꯦ ꯑꯗꯨꯝ ꯂꯩꯁꯤꯉꯥꯏ, ꯑꯔꯨꯅꯥꯆꯜ ꯄ꯭ꯔꯗꯦꯁꯁꯨ ꯉꯥꯏꯔꯦ, ꯀꯩꯒꯨꯝꯕ ꯁꯦꯟꯇꯔꯗ ꯀꯣꯡꯒ꯭ꯔꯦꯁꯅ ꯒꯚꯔꯟꯃꯦꯟꯠ ꯂꯩꯔꯝ ꯇꯥꯔꯒꯗꯤ, ꯑꯔꯨꯅꯥꯆꯜ ꯄ꯭ꯔꯗꯦꯁꯅ ꯃꯤꯀꯨꯞ ꯑꯃꯗ, ꯅꯣꯡꯃ ꯑꯍꯤꯡ ꯑꯃꯗ ꯂꯣꯏꯅꯃꯛ ꯑꯩꯈꯣꯏꯒꯤ ꯀꯩꯅꯣꯗꯒꯤ, ꯀꯣꯡꯒ꯭ꯔꯦꯁꯇꯒꯤ BJP ꯑꯣꯜꯂꯤꯁꯦ, ꯃꯁꯤ ꯑꯣꯜꯂꯝꯃꯣꯏ꯫ ꯑꯗꯨꯒ ꯃꯅꯤꯄꯨꯔꯒꯤꯁꯨ ꯃꯁꯤꯡ ꯌꯥꯝꯕ ꯀꯥꯡꯕꯨꯅ ꯀꯥꯔꯤꯅꯤ, ꯑꯗꯨꯒ ꯑꯇꯩ ꯑꯇꯩ ꯃꯌꯥꯝꯗꯁꯨꯅꯤꯀꯣ, ꯑꯗꯨꯝ ꯃꯁꯤ ꯑꯗꯨꯝ ꯂꯩꯅꯦꯕ ꯑꯗꯨꯝ꯫ ꯑꯗꯣ ꯍꯧꯖꯤꯛꯇꯤ ꯑꯩꯈꯣꯏꯅ ꯁꯦꯟꯇꯔꯗ ꯄꯣꯠ ꯑꯃ, ꯃꯥꯒꯤ ꯑꯆꯧꯕ ꯄꯣꯠ ꯑꯃ, ꯄꯥꯔꯇꯤ ꯑꯃꯅ, ꯀꯩꯅꯣꯒꯤ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯈꯤꯜꯂꯒ ꯃꯥꯒꯤ ꯊꯧꯁꯤꯜ ꯃꯈꯥꯗ ꯂꯣꯏ ꯆꯂꯥꯏꯔꯛꯄꯅꯤꯅ, ꯑꯩꯈꯣꯏꯒꯤꯗꯤ ꯃꯁꯨꯝꯗ ꯑꯗꯨꯝ ꯃꯤꯠꯌꯦꯡꯁꯤ ꯊꯝꯀꯥꯟꯗ ꯑꯗꯨꯝ ꯀꯩꯅꯣꯗ ꯈꯨꯠꯁꯤ ꯃꯊꯛꯇ ꯍꯥꯏꯇꯥꯔꯦꯀꯣ, ꯃꯥꯒꯤ ꯈꯨꯗꯣꯡꯆꯥꯕꯁꯦ ꯑꯗꯨꯝ ꯐꯪꯉꯦꯅ ꯑꯩ ꯑꯗꯨꯝ ꯂꯧꯕ ꯌꯥꯏꯅ ꯈꯜꯂꯤ꯫ ꯑꯗꯨꯅ ꯉꯁꯥꯏꯒꯤ ꯃꯤꯖꯣꯔꯥꯝꯁꯨ ꯑꯗꯨ ꯃꯉꯥꯏ꯫ ꯉꯁꯥꯏꯒꯤ BJPꯁꯤꯒꯤ ꯃꯥꯒꯤ ꯃꯤꯈꯜꯒꯤ ꯁ꯭ꯇ꯭ꯔꯦꯇꯦꯖꯤꯁꯦ ꯀꯣꯡꯒ꯭ꯔꯦꯁꯇꯒꯤ ꯃꯥꯅ ꯌꯥꯝ ꯇꯣꯉꯥꯟꯕ ꯍꯦꯜꯂꯤ꯫ ꯃꯣꯏꯅ ꯃꯤꯈꯜꯁꯤꯗ ꯁꯤꯖꯤꯟꯅꯔꯤꯕ ꯃꯥꯒꯤ ꯇꯦꯛꯇꯤꯛꯁ ꯃꯌꯥꯝꯁꯤꯡꯁꯦ ꯌꯦꯡꯉꯨ, ꯀꯔꯅꯥꯇꯀꯥ ꯍꯥꯏꯔꯤꯁꯤ ꯑꯩꯈꯣꯏꯒꯤ ꯀꯣꯡꯒ꯭ꯔꯦꯁꯀꯤ ꯒꯚꯔꯟꯃꯦꯟꯠ ꯂꯩꯔꯝꯃꯤꯅꯤ꯫ ꯒꯚꯔꯟꯃꯦꯟꯠ ꯂꯩꯕꯁꯤ ꯃꯥꯅ ꯇꯛꯈꯥꯏꯔꯛꯅ, ꯇꯛꯈꯥꯏꯔꯛꯄ ꯍꯥꯏꯁꯤ ꯂꯣꯏꯔꯦ꯫ ꯍꯦꯛꯇ ꯑꯔꯩꯕꯉꯩ ꯂꯣꯏ ꯁꯤꯖꯤꯟꯅꯔꯒ ꯇꯛꯈꯥꯏꯕꯅꯤ꯫ ꯇꯛꯈꯥꯏ ꯀꯥꯟꯁꯤꯗ BJPꯒꯤ ꯃꯁꯤꯡꯁꯤ ꯑꯥ ꯌꯧꯅ ꯍꯥꯏꯒꯠꯂꯛꯏꯅꯦꯕ꯫ ꯍꯥꯏꯒꯠꯂꯛꯏꯅꯤ꯫ ꯑꯗꯨꯒ ꯒꯚꯔꯟꯃꯦꯟꯠ ꯁꯦꯝꯕ ꯌꯥꯕ ꯃꯁꯤꯡ ꯐꯪꯉꯝꯗꯥꯏ ꯈꯤꯇꯪ ꯉꯥꯏꯔꯤꯅꯦꯕ꯫ ꯑꯗꯣ ꯑꯗꯨ ꯂꯩꯔꯝꯕ, ꯂꯩꯔꯤꯁꯤ ꯑꯩꯈꯣꯏꯒꯤ ꯑꯗꯨꯒꯤꯗꯨ ꯀꯃꯥꯏꯅ ꯇꯧꯒꯦꯗ, ꯃꯣꯏꯗꯐꯥꯎꯗ ꯇꯛꯈꯥꯏꯔꯤꯅꯤ, ꯄ꯭ꯔꯥꯏꯝ ꯃꯤꯅꯤꯁꯇꯔ ꯌꯥꯎꯅ ꯇꯛꯈꯥꯏꯔꯤꯅꯤ, ꯃꯤꯅꯤꯁꯇꯔ ꯃꯌꯥꯝ ꯇꯛꯈꯥꯏꯔꯤꯅꯤ, ꯑꯗꯒꯤ ꯄꯥꯔꯇꯤꯒꯤ ꯃꯌꯥꯝ ꯑꯃ, RSSꯀꯤ ꯃꯌꯥꯝ ꯑꯃ ꯌꯥꯎꯔꯒ ꯇꯛꯈꯥꯏꯔꯤꯅꯦꯕ ꯏꯂꯦꯛꯁꯟꯁꯤꯗ꯫ ꯑꯗꯣ BJPꯒꯤ ꯀꯩꯅꯣꯒꯨꯝꯕ, ꯑꯩꯈꯣꯏ ꯃꯤꯖꯣꯔꯥꯝꯒꯨꯝꯕ, ꯃꯅꯤꯄꯨꯔꯒꯨꯝꯕ ꯄꯤꯛꯈ꯭ꯔꯕ ꯁ꯭ꯇꯦꯠ ꯑꯃꯗ ꯃꯣꯏꯅ ꯇꯧꯒꯦꯅ ꯇꯧꯔꯛꯑꯒꯗꯤ ꯑꯗꯨꯝ ꯑꯩꯗꯤ ꯃꯁꯤꯗ ꯃꯣꯏꯅ ꯑꯗꯨꯝ ꯄꯥꯏꯈꯤꯕ ꯌꯥꯕꯒꯤ ꯐꯤꯕꯝꯁꯦ ꯑꯗꯨꯝ ꯂꯩꯕꯖꯥꯠꯅꯤ꯫ ꯑꯗꯨꯝ ꯂꯩꯌꯦꯅ ꯈꯜꯂꯦ꯫ ꯑꯗꯣ ꯑꯩꯈꯣꯏꯒꯤ ꯍꯟꯗꯛꯇꯤ ꯂꯩꯔꯒꯁꯨ ꯀꯩꯅꯣꯝꯃꯗꯤ, ꯄꯔꯥ ꯑꯃꯗꯤ ꯍꯟꯗꯛꯇꯤ ꯐꯥꯍꯧꯔꯦ꯫ ꯀꯃꯥꯏꯅ ꯐꯥꯍꯧꯒꯦ ꯍꯥꯏ ꯀꯥꯟꯗ, ꯉꯁꯥꯏ ꯀꯔꯅꯥꯇꯀꯥꯒꯤ ꯃꯤꯈꯜꯁꯤꯗ BJPꯅ ꯃꯁꯤꯡ ꯌꯥꯝꯃꯒꯁꯨ ꯃꯣꯏꯅ ꯒꯚꯔꯟꯃꯦꯟ ꯁꯦꯝꯕ ꯉꯝꯈꯤꯗꯦꯗꯅ꯫ ꯉꯝꯈꯤꯗꯕꯗꯨ ꯆꯨꯡꯁꯤꯟꯅꯕ ꯄꯣꯠ ꯑꯃ ꯂꯥꯛꯄꯁꯦ, ꯑꯩꯈꯣꯏ ꯑꯣꯄꯣꯖꯤꯁꯟꯁꯤ ꯑꯩꯈꯣꯏꯒꯤ ꯄꯨꯂꯞ ꯄꯨꯜꯂꯀꯥꯟꯗ BJP ꯊꯦꯡꯅꯅꯤ ꯍꯥꯏꯕ ꯄꯣꯠ ꯑꯃꯈꯛꯀꯤ ꯃꯗꯨꯒꯤ ꯃꯃꯤ ꯑꯃꯈꯛꯁꯦ ꯏꯟꯗꯤꯌꯥꯒꯤ ꯃꯤꯄꯨꯝ ꯈꯨꯗꯤꯡꯃꯛꯇ ꯑꯣꯔ ꯄꯣꯂꯤꯇꯤꯀꯦꯜ ꯄꯥꯔꯇꯤ ꯈꯨꯗꯤꯡꯃꯛꯇ ꯄꯤꯈ꯭ꯔꯦꯕ꯫ ꯑꯗꯨ ꯄꯨꯜꯂꯒꯗꯤ ꯊꯦꯡꯅꯕ ꯌꯥꯏ ꯍꯥꯏꯕ ꯄꯣꯠꯇꯨꯃ ꯂꯩꯈ꯭ꯔꯕꯅꯤꯅ, ꯑꯗꯨꯅ ꯉꯁꯥꯏꯒꯤ ꯀꯩꯅꯣꯁꯤ ꯀꯟꯀꯔ ꯇꯧꯅꯦꯅ, BJPꯅ ꯀꯟꯀꯔ ꯇꯧꯅꯦꯅ ꯄꯥꯔꯤꯕ ꯃꯤꯖꯣꯔꯥꯝꯁꯦ, ꯃꯁꯤꯁꯨ ꯑꯋꯥꯕ ꯑꯃ ꯑꯣꯏꯒꯗ꯭ꯔꯥ ꯍꯥꯏꯕ ꯄꯣꯠꯇꯨꯗꯤ ꯑꯩꯈꯣꯏ ꯅꯩꯅꯕ ꯌꯥꯏꯑꯕ꯫ ꯑꯗꯣ ꯁꯨꯝ ꯖꯦꯅꯔꯦꯜꯂꯤ ꯑꯩꯈꯣꯏꯅ ꯌꯦꯡꯕꯗꯗꯤ ꯉꯁꯥꯏ ꯍꯥꯏꯖꯔꯤꯁꯤꯅꯤ, ꯑꯩꯈꯣꯏꯗꯤ ꯁꯦꯟꯇꯔꯗ ꯇꯥꯡꯗ ꯌꯥꯗꯦ꯫ ꯇꯥꯡꯅꯤ꯫ ꯑꯗꯒꯤꯗꯤ ꯃꯣꯏꯒꯤ ꯍꯥꯏꯔꯛꯀꯅꯤ, ꯁꯦꯟ ꯊꯥꯗꯔꯛꯄꯗ ꯂꯥꯟꯅ ꯁꯤꯖꯤꯟꯅꯔꯦ ꯈꯣꯠꯂꯦ, ꯄ꯭ꯔꯣꯄꯦꯒꯦꯟꯗꯥ ꯃꯌꯥꯝ ꯂꯥꯛꯀꯅꯦꯕ꯫ ꯂꯥꯛꯄ ꯀꯥꯟꯁꯤꯗ ꯉꯁꯤꯒꯤ ꯀꯩꯅꯣꯒꯤ ꯃꯤꯖꯣꯔꯥꯝꯒꯤ ꯒꯚꯔꯟꯃꯦꯟ ꯑꯣꯔ ꯅꯠꯇ꯭ꯔꯒꯅ ꯃꯤꯌꯥꯝꯗꯨꯅ, ꯃꯤꯖꯣꯔꯥꯝꯒꯤ ꯃꯤꯌꯥꯝꯗꯨꯅ ꯀꯃꯥꯏꯅ ꯇꯧꯅ ꯂꯥꯛꯀꯗꯒꯦ, ꯀꯔꯤ ꯋꯥꯈꯜꯂꯣꯟꯗ ꯃꯣꯏ ꯆꯦꯟꯖ ꯇꯧꯔꯛꯀꯗꯒꯦ ꯍꯥꯏꯕ ꯄꯣꯠ ꯑꯃꯁꯨ ꯂꯩ꯫ ꯑꯗꯨꯒ ꯑꯗꯨꯒꯤ ꯃꯊꯛꯇ ꯑꯑꯣꯟꯕ ꯒꯚꯔꯟꯃꯦꯟ ꯑꯁꯤ ꯑꯗꯨꯝ ꯄꯥꯝꯃꯦꯕ꯫ ꯀꯣꯡꯒ꯭ꯔꯦꯁꯀꯤ ꯒꯚꯔꯟꯃꯦꯟꯁꯤ ꯆꯍꯤ 5ꯕꯨ ꯂꯩꯔꯁꯨ, 10ꯕꯨ ꯂꯩꯔꯁꯨ, ꯃꯣꯏ ꯑꯗꯨꯝ ꯉꯥꯛ ꯂꯩꯔꯦ꯫ ꯉꯥꯛꯄ ꯂꯩꯕꯁꯤ ꯑꯁꯣꯏꯕ ꯃꯌꯥꯝ ꯂꯩꯅꯤ ꯒꯚꯔꯟꯃꯦꯟ ꯄꯥꯏꯔꯒꯗꯤ꯫ ꯑꯗꯨꯅ ꯆꯍꯤ 5ꯒꯤ ꯂꯩꯉꯥꯛꯇꯨ ꯅꯠꯇꯕ ꯑꯇꯣꯞꯄ ꯂꯩꯉꯥꯛ ꯑꯃ ꯄꯥꯝꯕ ꯀꯥꯟꯗꯗꯤ ꯃꯤꯌꯥꯝꯁꯤꯒꯤ ꯑꯑꯣꯟꯕꯁꯤ ꯑꯗꯨꯝ ꯂꯥꯛꯄ ꯌꯥꯏ꯫ ꯑꯗꯨꯅꯅꯤ ꯉꯁꯥꯏꯒꯤ ꯀꯩꯅꯣꯅ, BJPꯒꯤ ꯅꯦꯁꯅꯦꯜ ꯄ꯭ꯔꯁꯤꯗꯦꯟ ꯑꯃꯤꯠ ꯁꯥꯍꯅ ꯃꯥꯅ ꯌꯥꯝꯅ ꯑꯩꯈꯣꯏꯒꯤ ꯃꯈꯣꯡ ꯄꯣꯡꯅ ꯑꯩꯈꯣꯏꯒꯤ ꯃꯊꯪꯒꯤ ꯀꯩꯅꯣꯗꯗꯤ ꯁꯨꯃꯥꯏꯅ ꯇꯧꯗꯅ ꯁ꯭ꯇꯦꯠ ꯅꯤꯄꯥꯟꯒꯤ ꯆꯤꯐ ꯃꯤꯅꯤꯁꯇꯔꯁꯤꯡꯁꯦ ꯑꯩꯈꯣꯏꯒꯤ ꯐꯣꯔꯝꯁꯤꯗ ꯄꯨꯟꯒꯅꯤꯅ ꯃꯥꯅ ꯍꯥꯏꯔꯤꯁꯤ꯫ ꯑꯗꯣ ꯑꯩꯅ ꯁꯤꯗ ꯑꯩꯅ ꯀꯥꯎꯟꯇꯔ ꯑꯃꯈꯛꯇꯪ ꯇꯧꯕ ꯑꯩ ꯇꯧꯖꯅꯤꯡꯉꯤ꯫ ꯇꯧꯖꯅꯤꯡꯉꯤꯁꯤ, ꯑꯩꯈꯣꯏꯒꯤ ꯉꯁꯥꯏꯒꯤ ꯑꯦꯂꯥꯌꯟꯁꯁꯦ, ꯅꯣꯔꯠ ꯏꯁ ꯗꯤꯕꯂꯞꯃꯦꯟ ꯑꯦꯂꯥꯌꯟꯁ ꯍꯥꯏꯕꯁꯤ, ꯑꯩꯈꯣꯏ ꯅꯣꯔꯠ ꯏꯁ ꯑꯩꯈꯣꯏ ꯗꯤꯃꯣꯀ꯭ꯔꯦꯇꯤꯛ ꯑꯦꯂꯥꯌꯟꯁ ꯍꯥꯏꯕꯁꯦ, ꯑꯦꯂꯥꯌꯟꯁ ꯍꯥꯏꯕꯁꯤ ꯀꯣꯡꯒ꯭ꯔꯦꯁꯁꯤ ꯃꯨꯊꯠꯅꯅꯕꯒꯤ, ꯀꯣꯡꯒ꯭ꯔꯦꯁꯀꯤ ꯂꯩꯉꯥꯛꯁꯤꯡꯗꯒꯤ ꯃꯨꯟꯅꯅꯕꯒꯤ ꯑꯗꯨꯒꯨꯝꯕ ꯑꯦꯂꯥꯌꯟꯁ ꯑꯃꯅꯤ, ꯄꯥꯔꯇꯤ ꯃꯌꯥꯝꯒꯤ ꯑꯦꯂꯥꯌꯟꯁ ꯑꯃꯅꯤ꯫ ꯑꯗꯣ ꯁꯤꯒꯤ ꯑꯦꯂꯥꯌꯟꯁꯁꯤ ꯂꯩꯇ꯭ꯔꯤꯉꯩꯗꯁꯨ ꯀꯣꯡꯒ꯭ꯔꯦꯁꯀꯤꯁꯨ ꯑꯦꯂꯥꯌꯟꯁ ꯃꯌꯥꯝ ꯑꯃ ꯂꯩꯔꯝꯃꯤ꯫ ꯃꯣꯏꯒꯤꯁꯨ ꯑꯗꯨꯝ ꯃꯣꯏꯁꯨ ꯑꯗꯨꯝ ꯃꯇꯝ ꯃꯇꯝꯗꯨꯒꯤ ꯑꯣꯄꯣꯖꯤꯁꯟ ꯄꯥꯔꯇꯤ ꯃꯌꯥꯝꯒ ꯄꯨꯜꯂꯀꯥꯟꯗ ꯃꯣꯏꯁꯨ ꯇꯣꯉꯥꯟꯕ ꯑꯃ ꯂꯩꯖꯔꯝꯃꯤ꯫ ꯑꯗꯣ ꯑꯦꯂꯥꯌꯟꯁꯁꯤꯒꯤ ꯃꯥꯒꯤ ꯄꯥꯟꯗꯝꯕꯨ ꯑꯣꯏꯔꯣ, ꯄꯥꯟꯗꯝ ꯅꯠꯇꯕꯕꯨ ꯑꯣꯏꯔꯣ, ꯍꯧꯖꯤꯛ ꯃꯣꯏꯅ ꯄꯥꯏꯔꯤ꯫ ꯑꯗꯒꯤꯗꯤ ꯃꯤꯖꯣꯔꯥꯝꯒꯤ ꯑꯩꯈꯣꯏꯒꯤ ꯃꯤꯈꯜꯁꯤꯗ ꯃꯤꯖꯣꯔꯥꯝ ꯒꯚꯔꯟꯃꯦꯟꯁꯤꯅ ꯀꯩꯒꯨꯝꯕ ꯑꯩꯈꯣꯏꯒꯤ BJPꯒꯤ ꯂꯩꯉꯥꯛꯁꯤ ꯂꯥꯛꯄ ꯉꯝꯗ꯭ꯔꯒꯗꯤ ꯀꯣꯡꯒ꯭ꯔꯦꯁ ꯃꯨꯊꯠꯂꯦꯁꯤ ꯀꯃꯥꯏꯅ ꯍꯥꯏꯒꯅꯤ? ꯀꯃꯥꯏꯅ ꯇꯧꯅ ꯄꯨꯟꯒꯅꯤ? ꯐꯔꯦ, ꯑꯗꯨꯕꯨ ꯑꯦꯅꯤꯋꯦ, ꯃꯤꯖꯣꯔꯥꯝꯁꯨ ꯀꯩꯒꯨꯝꯕ ꯃꯔꯥꯏꯕꯛ ꯐꯕ ꯍꯥꯏꯒꯗ꯭ꯔꯥ, ꯊꯤꯕ ꯍꯥꯏꯒꯗ꯭ꯔꯥ, ꯀꯩꯅꯣꯅ ꯃꯨꯟꯈ꯭ꯔꯣꯅꯦ, ꯑꯦꯂꯥꯌꯟꯁꯁꯤ ꯀꯥꯡꯕꯨꯅ ꯀꯥꯖꯈ꯭ꯔꯁꯅꯣꯕ꯫ ꯀꯥꯔꯀꯥꯟꯗ 2019ꯒꯤ ꯃꯤꯈꯜꯗꯨꯗ ꯀꯣꯡꯒ꯭ꯔꯦꯁ ꯑꯃꯨꯛ ꯍꯥꯏꯒꯠꯂꯣ, BJP ꯑꯃꯨꯛ ꯇꯨꯔꯣꯅꯦ꯫ ꯇꯝ ꯉꯝꯄꯣꯠꯇꯦ, ꯃꯤꯈꯜ ꯑꯁꯤ ꯃꯤꯌꯥꯝꯒꯤ ꯃꯦꯟꯗꯦꯠꯅꯤ꯫ ꯑꯗꯨ ꯇꯨꯔꯣꯅꯦ, ꯇꯨꯔꯀꯥꯟꯗꯗꯤ ꯉꯁꯥꯏꯒꯤ ꯀꯣꯡꯒ꯭ꯔꯦꯁ ꯃꯨꯛꯇ ꯚꯥꯔꯠ ꯍꯥꯏꯕꯅ ꯁꯣꯝ ꯅꯥꯀꯟꯗ ꯅꯣꯔꯠ ꯏꯁꯇ ꯃꯨꯛꯆꯔꯤꯕ ꯃꯌꯥꯝꯁꯤꯡꯗꯨ ꯂꯣꯏꯅꯃꯛ ꯅꯣꯡꯉꯥꯟꯕ ꯀꯥꯟꯗ BJP ꯑꯃꯨꯛ ꯑꯣꯟꯈ꯭ꯔꯗꯤ ꯀꯃꯥꯏꯅ ꯇꯧ, ꯀꯣꯡꯒ꯭ꯔꯦꯁ ꯑꯃꯨꯛ ꯑꯣꯟꯈ꯭ꯔꯗꯤ ꯀꯃꯥꯏꯅ ꯇꯧꯅꯤ? ꯁꯤꯒꯤ ꯄꯣꯠꯁꯤꯅꯦꯕ꯫ ꯑꯗꯨꯅ ꯑꯩꯅ ꯑꯩꯈꯣꯏꯒꯤ ꯁꯤꯒꯨꯝꯕ ꯉꯔꯥꯡꯒꯤ ꯄꯣꯂꯤꯇꯤꯀꯦꯜ ꯐꯣꯔꯝꯁꯤꯗ, ꯐꯣꯔꯝꯁꯤ ꯉꯔꯥꯡꯒꯤ ꯀꯩꯅꯣꯁꯤ ꯃꯤꯈꯜꯒ ꯃꯔꯤ ꯂꯩꯅꯅ ꯆꯠꯊꯕ ꯀꯩꯅꯣꯅꯤ, ꯀꯦꯝꯄꯦꯟ ꯑꯃꯅꯤ, ꯑꯗꯨꯒ ꯑꯄꯨꯟ ꯂꯨꯞ ꯑꯃ ꯁꯦꯝꯕꯅꯤ꯫ ꯑꯗꯨꯒ ꯑꯩꯈꯣꯏꯒꯤ ꯂꯣꯛ ꯁꯚꯥꯒꯤ ꯃꯤꯈꯜꯁꯤꯁꯨ ꯀꯨꯏꯗ꯭ꯔꯦ, ꯃꯊꯪ ꯆꯍꯤꯗ ꯇꯧꯗꯣꯏꯅꯤ꯫ ꯇꯧꯗꯣꯏꯁꯤꯗ ꯑꯩꯈꯣꯏ ꯅꯣꯔꯠ ꯏꯁꯀꯤ ꯁꯤꯠꯁꯦ 25ꯅꯤ꯫ 25ꯁꯤꯒꯤ ꯃꯅꯨꯡꯗ 21ꯁꯤ ꯃꯣꯏꯅ ꯐꯪꯅꯕ ꯄ꯭ꯂꯥꯟ ꯇꯧꯕꯩ ꯋꯥꯅꯦꯕ, ꯊꯧꯔꯥꯡ ꯇꯧꯕꯩ ꯋꯥꯅꯦꯕ꯫ ꯊꯧꯔꯥꯡꯁꯤ ꯍꯧꯔꯕꯅꯤ ꯍꯧꯖꯤꯛꯇ ꯌꯧꯅ꯫ ꯀꯣꯡꯒ꯭ꯔꯦꯁꯀꯤꯗꯤ ꯀꯌꯥꯕꯨ ꯍꯧꯗ꯭ꯔꯤꯅ ꯑꯩꯈꯣꯏ ꯑꯗꯨꯝ ꯂꯧꯕ ꯌꯥꯏ꯫ ꯊꯧꯔꯥꯡ ꯍꯧꯔꯦ꯫ ꯑꯗꯨꯅ ꯊꯧꯔꯥꯡꯁꯤ ꯃꯥꯏ ꯄꯥꯛꯅꯕꯒꯤꯗꯃꯛꯇꯅꯤ ꯃꯣꯏꯅ ꯃꯤꯖꯣꯔꯥꯝꯗ ꯇꯥꯔꯒꯦꯠ ꯇꯧꯔꯀꯥꯟꯗ ꯅꯣꯔꯠ ꯏꯁꯁꯤ ꯄꯥꯏꯅꯕ ꯍꯣꯠꯅꯔꯤꯁꯦ꯫ ꯑꯗꯨ ꯀꯃꯥꯏꯅ ꯇꯧꯗꯅ ꯊꯤꯡꯒꯗꯣꯏꯅꯣ ꯍꯥꯏꯕꯗꯨꯗꯤ, ꯊꯤꯡꯅꯅꯕꯒꯤ ꯃꯦꯀꯥꯅꯤꯖꯝꯗꯨꯗꯤ ꯑꯩꯈꯣꯏꯅ ꯁ꯭ꯋꯥꯏꯗ ꯌꯥꯔꯣꯏꯌꯦꯕ꯫ ꯁ꯭ꯋꯥꯏꯗ ꯑꯩꯈꯣꯏꯒꯤ ꯃꯆꯥ ꯃꯁꯨ 21, 20 ꯀꯥꯕꯁꯤꯅ ꯌꯥꯄꯣꯟꯇꯦꯕ꯫ ꯑꯆꯧ ꯑꯆꯧꯕ ꯑꯩꯈꯣꯏꯅ ꯀꯩꯅꯣ ꯃꯌꯥꯝꯁꯤꯡꯁꯤꯗ ꯀꯣꯡꯒ꯭ꯔꯦꯁꯀꯤ ꯐꯤꯕꯝ ꯀꯃꯥꯏꯅ ꯍꯥꯏꯒꯠꯂꯛꯀꯗꯒꯦ ꯍꯥꯏꯕ ꯄꯣꯠꯇꯨꯗ ꯂꯥꯛꯀꯅꯦꯕ꯫ ꯑꯗꯨ ꯀꯔꯤꯒꯨꯝꯕ ꯉꯁꯤꯒꯤ ꯀꯩꯅꯣꯒꯤ ꯄꯥꯔꯂꯥꯃꯦꯟꯠꯀꯤ ꯏꯂꯦꯛꯁꯟꯁꯤꯗ BJPꯅ ꯒꯚꯔꯟꯃꯦꯟ ꯁꯦꯝꯕ ꯉꯝꯗ꯭ꯔꯕ, ꯆꯨꯡꯁꯤꯟꯅꯕ ꯄꯥꯔꯇꯤꯅ ꯁꯦꯝꯈꯤ ꯇꯥꯔꯒꯗꯤ ꯁꯣꯝꯗꯁꯨ ꯑꯗꯨꯝ ꯑꯣꯔꯣ ꯑꯣꯔꯣ ꯑꯗꯨꯝ ꯇꯨꯅꯤ꯫ ꯑꯍꯤꯡ ꯑꯃ ꯐꯥꯔꯣꯏꯁꯦ꯫ ꯃꯅꯤꯄꯨꯔꯁꯨ ꯉꯥꯏꯔꯦ, ꯑꯗꯒꯤ ꯀꯩꯅꯣꯁꯨ ꯉꯥꯏꯔꯦ, ꯑꯔꯨꯅꯥꯆꯜ ꯄ꯭ꯔꯗꯦꯁꯁꯨ ꯉꯥꯏꯔꯦ, ꯃꯤꯖꯣꯔꯥꯝꯁꯨ ꯉꯥꯏꯔꯦ꯫ ꯁꯨꯃꯥꯏꯅ ꯇꯧꯗꯅ ꯑꯗꯨꯝ ꯑꯩꯈꯣꯏ ꯍꯦꯛ ꯑꯣꯟꯕꯒꯤ ꯆꯠꯅꯕꯤꯁꯦ ꯊꯥꯏꯅꯗꯒꯤ ꯍꯧꯅ ꯑꯩꯈꯣꯏ ꯑꯗꯨꯝ ꯂꯩꯔꯛꯑꯦꯕ꯫ ꯍꯥꯏꯕꯗꯤ ꯑꯩꯈꯣꯏꯒꯤ ꯄꯣꯂꯤꯇꯤꯀꯦꯜ ꯄ꯭ꯔꯤꯟꯁꯤꯄꯜꯁꯦ ꯍꯤꯡꯕꯒ ꯌꯥꯝ ꯃꯔꯤ ꯂꯩꯅꯩꯕ꯫ ꯉꯁꯥꯏꯒꯤ 7 ꯄꯦ ꯄꯤꯅꯤ ꯍꯥꯏꯕꯗ ꯇ꯭ꯔꯤꯄꯨꯔꯥꯒꯤ CPMꯒꯤ ꯉꯁꯥꯏꯒꯤ ꯋꯥꯀꯔ ꯃꯌꯥꯝꯁꯤꯡꯐꯥꯎꯗ ꯉꯥꯎꯔ ꯆꯠꯂꯤꯅꯦꯕ꯫ 7 ꯄꯦ ꯄꯤꯅꯤ, ꯅꯣꯏ ꯆꯞ ꯆꯥꯅ ꯄꯤꯅꯤ, ꯄꯤꯅꯤ ꯍꯥꯏꯕꯗꯒꯤ ꯍꯦꯛꯇ ꯏꯝꯄ꯭ꯂꯣꯌꯤ ꯃꯌꯥꯝꯁꯤꯡꯁꯤ, ꯍꯥꯟꯅ CPMꯒꯤ ꯏꯝꯄ꯭ꯂꯣꯌꯤ ꯂꯩꯔꯝꯕ ꯃꯌꯥꯝꯁꯤꯡꯁꯤ ꯂꯣꯏꯅꯃꯛ ꯀꯩꯅꯣꯗ BJPꯗ ꯅꯝꯃꯤꯅꯦꯕ꯫ ꯑꯗꯨꯅ BJP ꯃꯥꯏ ꯄꯥꯛꯏꯅꯦꯕ꯫ ꯑꯗꯣ ꯁꯨꯃꯥꯏꯅ ꯇꯧꯗꯅ ꯑꯩꯈꯣꯏꯁꯨ ꯑꯗꯨꯝ ꯏꯀꯣꯅꯣꯃꯤꯒꯤ ꯐꯤꯕꯝꯁꯦ ꯌꯥꯝ ꯁꯣꯟꯕꯅꯤꯅ, ꯀꯔꯤꯒꯨꯝꯕ ꯈꯔ ꯑꯩꯈꯣꯏꯗ ꯐꯖꯅ ꯄꯤꯔꯛꯄ ꯉꯝꯒꯗꯕ, ꯊꯥꯗꯕꯤꯔꯛꯄ ꯒꯚꯔꯟꯃꯦꯟ ꯑꯃ ꯃꯄꯥꯟꯗ ꯂꯩꯔꯒꯗꯤ, ꯑꯗꯨꯗ ꯑꯗꯨꯝ ꯆꯠꯈꯤꯕ ꯍꯥꯏꯁꯦ ꯑꯗꯨꯝ ꯇꯥꯕꯅꯦꯅ ꯑꯩꯗꯤ ꯂꯧꯏ꯫ ꯑꯣꯀꯦ꯫ ꯑꯩꯈꯣꯏꯒꯤ ꯑꯦꯁꯦꯝꯕ꯭ꯂꯤꯒꯤ ꯃꯤꯈꯜ, ꯃꯤꯖꯣꯔꯥꯝꯒꯤ ꯑꯦꯁꯦꯝꯕ꯭ꯂꯤꯒꯤ ꯃꯤꯈꯜꯁꯤꯗ ꯅꯦꯗꯥꯅ ꯅꯠꯇ꯭ꯔꯒ BJPꯅ ꯃꯁꯤ ꯃꯥꯏ ꯄꯥꯛꯈꯤꯕ ꯇꯥꯔꯒꯁꯨ, 2019ꯒꯤ ꯑꯩꯈꯣꯏꯒꯤ ꯑꯦꯄ꯭ꯔꯤꯜ ꯃꯦꯗ ꯄꯥꯡꯊꯣꯛꯀꯗꯧꯔꯤꯕ ꯂꯣꯛ ꯁꯚꯥꯒꯤ ꯃꯤꯈꯜꯁꯤꯗ ꯑꯃꯨꯛ ꯀꯣꯡꯒ꯭ꯔꯦꯁꯅ ꯅꯝꯅ ꯃꯥꯏ ꯄꯥꯛꯂꯛꯄ ꯇꯥꯔꯒꯗꯤ, ꯃꯗꯨꯒꯤ ꯃꯇꯨꯡꯗ ꯑꯃꯨꯛ ꯁ꯭ꯇꯦꯠꯁꯤꯡꯗꯁꯨ ꯌꯥꯝ ꯆꯥꯎꯅ ꯍꯣꯡꯗꯣꯛ ꯍꯣꯡꯖꯤꯟꯒꯤ ꯐꯤꯕꯝꯁꯨ ꯂꯥꯛꯄ ꯌꯥꯏ ꯍꯥꯏꯕꯒꯤ ꯋꯥꯐꯝꯅꯤ꯫ ꯉꯁꯥꯏ ꯑꯔꯨꯅꯥꯆꯜ ꯄ꯭ꯔꯗꯦꯁꯇ ꯀꯣꯡꯒ꯭ꯔꯦꯁꯇꯒꯤ ꯑꯩꯈꯣꯏ APPꯗ ꯂꯥꯛꯈꯤꯕ, ꯑꯗꯨꯒꯤ APPꯗꯒꯤ ꯑꯃꯨꯛ BJPꯗ ꯑꯣꯟꯈ꯭ꯔꯒ ꯍꯧꯖꯤꯛ BJPꯒꯤ ꯒꯚꯔꯟꯃꯦꯟꯠ ꯂꯩꯕ ꯁꯨꯃꯥꯏꯅꯁꯨ ꯑꯇꯣꯞꯄ ꯁ꯭ꯇꯦꯠꯁꯤꯡꯗꯁꯨ ꯍꯣꯡꯉꯛꯑꯣꯏ ꯍꯥꯏꯕꯒꯤ, ꯍꯥꯏꯗꯤ ꯀꯣꯡꯒ꯭ꯔꯦꯁꯇ ꯂꯣꯏ ꯑꯣꯟꯁꯤꯜꯂꯒ ꯑꯃꯨꯛ ꯂꯥꯛꯑꯣꯏ ꯍꯥꯏꯕꯒꯤ ꯋꯥꯐꯝ ꯂꯩꯇꯦ ꯍꯥꯏꯕꯅꯤ꯫ ꯀꯩꯅꯣꯗ ꯁ꯭ꯇꯦꯠꯁꯤꯡꯁꯦ ꯑꯌꯥꯝꯕꯅ ꯁꯦꯟꯇꯔꯗ ꯗꯤꯄꯦꯟꯗꯦꯟꯠ ꯑꯣꯏꯕ ꯁ꯭ꯇꯦꯠ ꯑꯣꯏꯕꯅꯤꯅ ꯃꯗꯨꯒꯤ ꯃꯥꯒꯤ ꯍꯣꯡꯗꯣꯛ ꯍꯣꯡꯖꯤꯟ ꯇꯧꯔꯛꯄ ꯃꯇꯝꯗ ꯁ꯭ꯇꯦꯠꯁꯤꯡ ꯑꯁꯤꯗꯁꯨ ꯑꯅꯧꯕ ꯂꯥꯛꯏꯕ ꯁꯦꯟꯇꯔꯒꯤ ꯂꯩꯉꯥꯛꯇꯨꯒꯤ ꯃꯇꯨꯡ ꯏꯟꯅ ꯍꯣꯡꯂꯛꯄ ꯌꯥꯏ ꯍꯥꯏꯕꯅꯤ꯫ ꯃꯔꯝ ꯑꯗꯨꯅ ꯃꯗꯥꯏꯗꯨꯗ ꯀꯔꯝꯍꯥꯏꯅ ꯀꯣꯡꯒ꯭ꯔꯦꯁ ꯐ꯭ꯔꯤ ꯏꯟꯗꯤꯌꯥ ꯑꯣꯏꯔꯛꯀꯗꯣꯏꯅꯣ ꯍꯥꯏꯕꯒꯤ ꯌꯥꯝ ꯆꯥꯎꯕ ꯀꯣꯏꯁꯟꯗꯤ ꯂꯩꯔꯤ꯫ ꯑꯗꯨꯕꯨ ꯁ꯭ꯋꯥꯏꯁꯤꯗ 2019ꯒꯤ ꯏꯂꯦꯛꯁꯟꯁꯤꯗ ꯑꯩꯈꯣꯏ ꯅꯣꯔꯊ ꯏꯁꯀꯤ ꯁꯤꯠ 25ꯁꯤꯒꯤ ꯃꯅꯨꯡꯗ 21 BJPꯅꯁꯨ ꯃꯗꯨ ꯐꯪꯅꯕ ꯍꯣꯠꯅꯔꯤ ꯍꯥꯏꯕꯅꯤ꯫ ꯑꯗꯨꯕꯨ ꯑꯦꯂꯥꯌꯟꯁ ꯍꯥꯏꯕꯁꯤꯗꯤ, ꯑꯦꯂꯥꯌꯟꯁꯁꯤꯗꯤ any time can be broken, ꯍꯥꯏꯗꯤ ꯑꯦꯅꯤ ꯇꯥꯏꯝꯗ ꯃꯁꯤ ꯊꯨꯒꯥꯏꯕ ꯌꯥꯕꯒꯤ ꯋꯥꯐꯝꯁꯨ ꯍꯥꯏꯐꯦꯠ ꯉꯁꯥꯏ ꯑꯣꯖꯥ ꯍꯔꯤꯁ ꯒꯣꯁ꯭ꯋꯥꯃꯤꯅ ꯊꯝꯕꯤꯔꯤ꯫ ꯃꯔꯝ ꯑꯗꯨꯅ ꯑꯦꯂꯥꯌꯟꯁꯁꯤ ꯀꯗꯥꯏ ꯐꯥꯎꯕ ꯃꯥꯏ ꯄꯥꯛꯅ ꯑꯗꯨꯝ ꯆꯪꯁꯤꯟꯕ ꯉꯝꯒꯗꯒꯦ, ꯑꯦꯅꯤ ꯇꯥꯏꯝ ꯃꯁꯤ ꯂꯤꯌꯣꯔ ꯇꯧꯔꯒ ꯆꯤꯡꯊꯣꯛꯄ ꯌꯥꯕ꯭ꯔꯥ ꯍꯥꯏꯕꯒꯤ ꯋꯥꯐꯝꯗꯨ ꯂꯩꯔꯤ꯫ ꯀꯔꯤ ꯍꯥꯏꯕꯤꯅꯤꯡꯉꯤ ꯑꯣꯖꯥ? ꯃꯗꯨꯒꯤ ꯀꯣꯟꯐꯤꯗꯦꯟꯁꯇꯨꯔ ꯀꯣꯡꯒ꯭ꯔꯦꯁꯇ ꯂꯩꯕꯤꯔꯤꯁꯤ? BJPꯅ ꯉꯥꯡꯕ ꯋꯥꯁꯤ, BJPꯁꯤ ꯑꯩꯈꯣꯏꯅ ꯚꯥꯔꯇꯤꯌ ꯖꯨꯝꯂꯥ ꯄꯥꯔꯇꯤ ꯀꯥꯏꯅꯁꯨ ꯑꯗꯨꯝ ꯃꯌꯥꯝꯅ ꯍꯥꯏꯅꯕ ꯑꯗꯨꯝ ꯅꯦꯠꯇ, ꯁꯣꯁꯤꯌꯦꯜ ꯃꯦꯗꯤꯌꯥꯗ ꯑꯗꯨꯝ ꯂꯩ꯫ ꯄꯪꯍꯥꯏꯗ ꯍꯥꯏꯖꯤꯟꯕ꯫ ꯄꯪꯍꯥꯏꯗ ꯍꯥꯏꯖꯤꯟꯕ ꯍꯥꯏꯗꯤ ꯀꯩꯅꯣꯗ, ꯃꯅꯤꯄꯨꯔꯗ ꯇꯧꯕ ꯏꯂꯦꯛꯁꯟ ꯃꯇꯝꯗ ꯑꯦꯛꯁꯤꯁ ꯄꯣꯜꯗꯁꯨ ꯉꯥꯏꯔꯦ, ꯑꯦꯛꯁꯤꯁꯀ ꯏꯟꯗꯤꯌꯥ ꯇꯨꯗꯦꯒꯅ ꯀꯔꯤ ꯍꯥꯏꯈꯤꯒꯦ ꯍꯥꯏꯕꯗ 42, 45 ꯀꯥꯅꯤ ꯀꯥꯏꯅ ꯑꯗꯨꯝ ꯂꯥꯎꯏ꯫ ꯃꯅꯤꯄꯨꯔꯗ ꯏꯟꯗꯤꯌꯥꯒꯤ ꯅꯦꯁꯅꯦꯜ ꯄ꯭ꯔꯁꯤꯗꯦꯟꯠ BJPꯒꯤꯁꯤꯅ ꯂꯥꯛꯀꯥꯟꯗꯁꯨ 42, 45 ꯁꯤꯌꯣꯔꯅꯤ꯫ ꯑꯗꯨꯒ ꯑꯦꯛꯖꯤꯠ ꯄꯣꯜꯁꯤꯗ ꯀꯪꯒ꯭ꯔꯦꯁꯀꯤ 7ꯇꯩ 8 ꯐꯥꯎ ꯀꯥꯔꯣꯏ ꯀꯥꯏꯅ ꯑꯗꯨꯝ ꯍꯥꯏꯕ꯫ ꯃꯈꯣꯏꯅ 40ꯗꯩ 45 ꯐꯥꯎ ꯀꯥꯅꯤ ꯀꯥꯏꯅ ꯂꯥꯎꯅꯈꯤꯕꯁꯤ ꯃꯌꯥꯝ ꯔꯦꯀꯣꯔꯗꯁꯨ ꯂꯩꯅꯩ, ꯃꯌꯥꯝꯁꯨ ꯇꯥꯕꯤꯔꯝꯒꯅꯤ꯫ ꯑꯗꯨꯒ ꯇꯧꯊꯣꯔꯛꯀꯥꯟꯗꯗꯤ 21 ꯈꯛ ꯀꯥꯔꯒ 28 ꯑꯣꯟꯅ ꯇꯩꯅꯕ꯫ ꯁꯨꯃꯥꯏꯅ ꯇꯧꯅ ꯃꯤꯖꯣꯔꯥꯝꯗ ꯍꯧꯖꯤꯛ ꯇꯧꯔꯤ ꯄꯣꯠꯁꯦ, ꯃꯁꯤꯁꯨ ꯁꯨꯡꯑꯣꯏ ꯑꯣꯏꯔꯣꯏꯗꯕ ꯑꯃꯅꯦꯕ꯫ ꯃꯁꯤ ꯁꯨꯡꯑꯣꯏ ꯑꯣꯏꯔꯣꯏ, ꯑꯩꯅ ꯍꯥꯏꯖꯔꯤꯁꯤꯅꯤ꯫ ꯃꯔꯝꯗꯤ ꯀꯔꯅꯥꯇꯀꯥꯗ ꯃꯁꯤꯒꯤ ꯄꯣꯠꯁꯤ ꯌꯥꯗꯦ꯫ ꯃꯈꯣꯏꯅ ꯉꯍꯥꯟꯉꯩ ꯑꯄꯤꯛꯄ ꯁ꯭ꯇꯦꯠꯁꯤꯡꯗ ꯆꯔꯝ ꯄꯥꯏꯗꯅ ꯃꯦꯠꯇꯅ ꯃꯦꯠꯇꯅ ꯇꯧꯗꯅ ꯊꯣꯛꯀ ꯉꯣꯛꯀ ꯉꯝꯅ ꯉꯝꯅꯕ ꯇꯧꯗꯅ ꯁꯦꯝꯕꯁꯦ ꯌꯥꯗꯦ ꯍꯥꯏꯕꯁꯦ ꯀꯔꯅꯥꯇꯀꯥꯒꯤ ꯄꯣꯠꯁꯤꯅ ꯂꯦꯁꯟ ꯑꯃ ꯑꯣꯏꯔꯒ ꯃꯤꯖꯣꯔꯥꯝꯗꯁꯨ, ꯃꯤꯖꯣꯔꯥꯝ ꯍꯥꯏꯕ ꯁ꯭ꯇꯦꯠꯁꯤꯁꯨ ꯑꯇꯩ ꯏꯟꯗꯤꯌꯥꯒꯤ ꯅꯣꯔꯊ ꯏꯁꯀꯤ ꯁ꯭ꯇꯦꯠ ꯑꯇꯩꯁꯤꯡꯒꯨꯝꯅ ꯃꯥꯁꯨ ꯌꯥꯝꯅ ꯏꯟꯇꯤꯒ꯭ꯔꯤꯇꯤ ꯂꯩꯕ, ꯌꯥꯝꯅ ꯀꯩꯅꯣ ꯇꯧꯕ, ꯏꯖꯨꯀꯦꯇꯦꯠ ꯑꯣꯏꯕ, ꯏꯖꯨꯀꯦꯁꯟ ꯋꯥꯡꯕ ꯁ꯭ꯇꯦꯠ ꯑꯃꯅꯤ꯫ ꯃꯁꯤꯗ BJPꯅꯒ ꯂꯥꯛꯀꯅꯤ ꯍꯥꯏꯕꯁꯤꯗꯤ ꯑꯩꯗꯤ ꯁꯨꯡꯊꯥ ꯊꯥꯖꯗꯦ, ꯑꯍꯥꯟꯕꯃꯛꯇꯗ꯫ ꯑꯅꯤꯁꯨꯕꯗ ꯑꯩꯈꯣꯏꯒꯤ ꯉꯁꯥꯏ ꯑꯩꯈꯣꯏꯒꯤ BJPꯒꯤ ꯁ꯭ꯄꯣꯛꯁ ꯄꯥꯔꯁꯟꯅ ꯍꯥꯏꯕꯤꯈꯤꯕꯗꯣ, ꯑꯩꯈꯣꯏ ꯃꯨꯛꯇꯒꯤ ꯑꯥꯔꯊ ꯑꯁꯤꯕꯨ ꯃꯨꯛꯇ ꯍꯥꯏꯁꯤꯕꯨ, ꯃꯨꯛꯇꯤ ꯐꯪꯕ ꯃꯨꯛꯇ ꯍꯥꯏꯁꯤꯕꯨ, ꯃꯨꯛꯇ ꯅꯠꯇꯕ ꯋꯥꯍꯩꯁꯤ BJPꯅ ꯊꯤꯕ ꯈꯪꯗ꯭ꯔꯖꯥꯠꯂꯥ? ꯈꯪꯗ꯭ꯔꯒꯗꯤ ꯑꯩ ꯍꯌꯦꯡꯂ ꯍꯪꯆꯤꯠꯂ ꯑꯗꯨꯝ ꯄꯤꯖꯒꯦ꯫ ꯍꯥꯏꯕꯗꯤ ꯈꯪꯗ꯭ꯔꯒꯗꯤ ꯍꯥꯏꯖꯒꯦꯕ꯫ ꯃꯨꯛꯇ ꯅꯠꯇꯕ ꯐ꯭ꯔꯤꯗꯝ ꯑꯣꯏꯕ ꯌꯥꯏ, ꯂꯤꯕꯔꯦꯠ꯫ ꯅꯣ, ꯅꯣ꯫ ꯀꯪꯒ꯭ꯔꯦꯁ ꯃꯨꯛꯇꯒꯤ ꯃꯨꯛꯇꯁꯤ ꯁꯪꯁꯀ꯭ꯔꯤꯠꯅꯤ꯫ ꯁꯪꯁꯀ꯭ꯔꯤꯠ ꯂꯣꯟꯗ ꯃꯨꯛꯇꯒꯤ ꯋꯥꯍꯟꯊꯣꯛꯁꯦ ꯂꯤꯕꯔꯦꯠ ꯅꯠꯇ꯭ꯔꯒ ꯐ꯭ꯔꯤ ꯍꯥꯏꯕꯁꯤ ꯅꯠꯇꯕ ꯀꯔꯝꯕ ꯋꯥꯍꯩ ꯑꯃ ꯂꯩ? ꯅꯠꯇꯦꯍꯦ, ꯍꯥꯏꯔꯤꯕ ꯄꯣꯠꯇꯤ ꯃꯨꯛꯇꯒꯤ ꯋꯥꯔꯤꯁꯦ ꯑꯩꯅ ꯍꯥꯏꯖꯔꯤ ꯄꯣꯠꯁꯦ, ꯑꯩꯅ ꯍꯥꯏꯖ ꯂꯣꯏꯕꯧ ꯇꯥꯕꯤꯈꯣ꯫ ꯑꯗꯣꯝꯅ ꯉꯥꯡꯀꯥꯟꯗ ꯑꯩ ꯍꯥꯏꯖꯗꯕꯅꯤ, ꯃꯨꯟꯅ ꯇꯥꯕꯅꯤ꯫ ꯍꯣꯔꯦꯟ ꯈꯨꯝꯕꯤꯔꯛꯑꯣ꯫ ꯅꯣ, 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 ꯈꯨꯝꯕꯤꯔꯛꯑꯣ ꯍꯣꯔꯦꯟ꯫ ꯏꯁꯟꯕꯤꯌꯣ, ꯑꯩ ꯅꯣꯠ ꯇꯧꯁꯟꯖꯔꯤꯁꯤꯅꯦ ꯑꯗꯣꯝꯒꯤꯗꯣ꯫ ꯇꯧꯕꯤꯌꯣ, ꯇꯧꯀꯥꯟꯗ ꯈꯨꯝꯕꯤꯌꯣ꯫ ꯀꯥꯟꯅꯗꯦ ꯃꯇꯝ ꯃꯥꯡꯍꯜꯂꯒ꯫ ꯃꯇꯝ ꯃꯥꯡꯍꯟꯕꯤꯒꯅꯣꯕ꯫ ꯍꯥꯏꯕꯗꯤ ꯀꯪꯒ꯭ꯔꯦꯁ ꯃꯨꯛꯇ ꯚꯥꯔꯠ ꯍꯥꯏꯕꯁꯤ ꯑꯩꯈꯣꯏꯅ ꯄꯦꯄꯔ ꯀꯌꯥꯗꯁꯨ ꯎꯈ꯭ꯔꯦ꯫ ꯀꯪꯒ꯭ꯔꯦꯁ ꯂꯩꯇꯕ ꯚꯥꯔꯠ ꯍꯥꯏꯕꯁꯤ ꯍꯧꯖꯤꯛꯇ ꯀꯩꯗꯧꯔꯛꯀꯦꯗ, ꯉꯁꯥꯏꯒꯤ RSSꯀꯤ ꯆꯤꯞꯅꯒ ꯍꯥꯏꯈ꯭ꯔ ꯃꯇꯨꯡꯗꯗꯤ ꯑꯗꯨ ꯍꯥꯏꯕ ꯅꯠꯇꯦ, ꯑꯩꯈꯣꯏꯅ ꯍꯥꯏꯁꯦ ꯁꯤꯅꯤ, ꯁꯤꯅꯤ ꯀꯩꯅꯣ ꯀꯣꯟꯅ, ꯑꯗꯨꯒꯤ ꯃꯃꯥꯡꯗ ꯃꯣꯏ ꯁꯦꯡꯗꯣꯛꯇꯦ ꯍꯥꯏꯗꯦ꯫ ꯑꯩ ꯌꯥꯝ ꯀꯟꯅ ꯃꯁꯤ ꯃꯇꯥꯡꯗ ꯌꯦꯡꯖꯔꯕꯅꯦ, ꯀꯔꯝ ꯀꯥꯟꯗꯒꯤ ꯃꯣꯏ ꯁꯦꯡꯗꯣꯛꯄ ꯍꯧꯔꯛꯏ, ꯀꯔꯝ ꯀꯥꯟꯗꯒꯤ ꯍꯧꯗꯒꯦꯗꯣ꯫ RSSꯀꯤ ꯆꯤꯞꯁꯤꯅ ꯍꯥꯏꯈ꯭ꯔ ꯃꯇꯨꯡꯗꯅꯦꯕ ꯀꯪꯒ꯭ꯔꯦꯁ ꯃꯨꯛꯇ ꯍꯥꯏꯕꯗꯤ ꯑꯗꯨꯅꯤ, ꯑꯗꯨꯅꯤ, ꯑꯗꯨꯅꯤ ꯍꯥꯏꯕꯁꯤ ꯁꯤꯅꯤ꯫ ꯂꯩꯉꯥꯛ ꯂꯩꯍꯟꯗꯕꯅꯤ꯫ ꯂꯩꯍꯟꯗꯕꯅꯤ ꯍꯥꯏꯅ ꯑꯣꯟꯊꯣꯔꯛꯏꯁꯦ ꯑꯗꯨꯅꯦꯕ꯫ ꯃꯨꯛꯇ ꯅꯠꯇꯕ, ꯑꯩꯅ ꯍꯥꯏꯕꯗꯤ ꯃꯨꯛꯇꯒꯤ ꯑꯥꯔꯊ ꯍꯥꯏꯕ ꯅꯠꯇꯦ, ꯃꯨꯛꯇ ꯅꯠꯇꯕ ꯑꯇꯩ ꯑꯇꯣꯞꯄ ꯋꯥꯍꯩ ꯁꯤꯖꯤꯟꯅꯕ ꯌꯥꯗꯕ꯭ꯔꯥ ꯁꯤꯅꯦꯕ꯫ ꯑꯗꯨꯒ ꯀꯪꯒ꯭ꯔꯦꯁ ꯍꯥꯏꯕꯒꯤ ꯃꯍꯨꯠꯇ ꯀꯪꯒ꯭ꯔꯦꯁ ꯒꯚꯔꯟꯃꯦꯟꯠ ꯑꯅ ꯍꯥꯏꯕ ꯁꯤꯖꯤꯟꯅꯕꯗꯤ ꯌꯥꯗꯕ꯭ꯔꯥꯕ? ꯃꯣꯏꯅ ꯂꯩꯉꯥꯛꯀꯤ ꯑꯥꯔꯊꯁꯤꯕꯨ ꯃꯨꯛꯇꯗ ꯌꯥꯎꯕ꯭ꯔꯥꯕ? ꯑꯗꯨꯕꯨ ꯀꯪꯒ꯭ꯔꯦꯁ ꯐ꯭ꯔꯤ ꯏꯟꯗꯤꯌꯥ ꯀꯪꯒ꯭ꯔꯦꯁ ꯒꯚꯔꯟꯃꯦꯟꯠ ꯐ꯭ꯔꯤ ꯏꯟꯗꯤꯌꯥ꯫ ꯀꯪꯒ꯭ꯔꯦꯁ ꯐ꯭ꯔꯤ ꯏꯟꯗꯤꯌꯥ ꯌꯥꯝ ꯀ꯭ꯂꯤꯌꯥꯔꯅꯤ ꯀꯩꯅꯣ꯫ ꯀꯪꯒ꯭ꯔꯦꯁ ꯒꯚꯔꯟꯃꯦꯟꯠ ꯐ꯭ꯔꯤ ꯏꯟꯗꯤꯌꯥ ꯍꯥꯏꯕ ꯃꯇꯝꯗꯁꯨ ꯑꯣꯖꯥ, ꯑꯦꯅꯤ ꯄꯥꯔꯇꯤꯕꯨ ꯀꯔꯝ ꯍꯥꯏꯅ ꯄꯨꯡꯃꯨꯠ ꯃꯨꯠꯊꯠꯀꯗꯧꯔꯤꯕꯅꯣ? ꯃꯗꯨ ꯄꯨꯡꯃꯨꯠ ꯃꯨꯠꯊꯠꯄ ꯍꯥꯏꯕꯁꯤ ꯄꯣꯂꯤꯇꯤꯀꯦꯜꯂꯤ ꯀꯟꯇꯦꯁ ꯇꯧꯔꯛꯄ ꯃꯇꯝꯗ ꯃꯁꯥ ꯃꯊꯟꯇ ꯗꯤꯖꯣꯜꯚ ꯇꯧꯖꯗꯒꯤ ꯃꯥꯡꯖꯈꯤꯕ ꯅꯠꯇꯅ ꯑꯦꯅꯤ ꯄꯣꯂꯤꯇꯤꯀꯦꯜ ꯄꯥꯔꯇꯤꯕꯨ ꯃꯨꯠꯊꯠꯄ ꯍꯥꯏꯕꯁꯤꯗꯤ ꯑꯣꯏꯔꯣꯏꯗꯕ ꯋꯥꯐꯝꯅꯤ ꯍꯥꯏꯕꯗꯤ ꯑꯗꯨꯅ ꯃꯁꯥꯅ ꯁꯦꯜꯐ ꯑꯦꯛꯁꯄ꯭ꯂꯦꯅꯦꯇꯔꯤ ꯑꯣꯏꯖꯔꯕꯅꯦ ꯑꯣꯖꯥ꯫ ꯅꯠꯇꯦ, ꯀꯪꯒ꯭ꯔꯦꯁ ꯒꯚꯔꯟꯃꯦꯟꯠ ꯍꯥꯏꯕꯤꯌꯣꯕ꯫ ꯀꯪꯒ꯭ꯔꯦꯁ ꯍꯥꯏ ꯇꯥꯔꯒꯗꯤ ꯉꯁꯥꯏꯁꯨ ꯍꯥꯏꯅꯈ꯭ꯔꯦ, ꯀꯪꯒ꯭ꯔꯦꯁ ꯃꯨꯠꯊꯠꯄ ꯍꯥꯏꯁꯤꯗꯤ ꯑꯣꯏꯊꯣꯛꯇꯕ ꯋꯥꯅꯦꯅ ꯉꯁꯥꯏꯁꯨ ꯃꯌꯥꯝꯅ ꯂꯣꯏ ꯌꯥꯅꯈ꯭ꯔ ꯄꯣꯠ ꯑꯃꯅꯦꯕ꯫ ꯑꯗꯣ ꯀꯪꯒ꯭ꯔꯦꯁ ꯒꯚꯔꯟꯃꯦꯟꯠ ꯂꯩꯍꯟꯗꯕ, ꯅꯤꯡꯇꯝꯕ, ꯑꯗꯨꯝ ꯅꯥꯀꯟꯗ ꯒꯚꯔꯟꯃꯦꯟꯠ ꯍꯥꯏꯕ ꯋꯥꯍꯩꯗꯨ ꯁꯤꯖꯤꯟꯅꯕꯤꯌꯣꯕ꯫ ꯀꯪꯒ꯭ꯔꯦꯁ ꯍꯥꯏꯔꯒꯗꯤ ꯃꯥꯒꯤ ꯃꯤꯅꯤꯡꯗꯣ ꯂꯣꯏ ꯀꯣꯟꯁꯤꯜꯂꯦ ꯍꯥꯏꯖꯕꯅꯤꯗ꯫ ꯑꯣꯀꯦ, ꯀꯪꯒ꯭ꯔꯦꯁ ꯃꯨꯠꯊꯠꯄ ꯌꯥꯎꯔꯦ꯫ ꯀꯪꯒ꯭ꯔꯦꯁ ꯑꯁꯤꯗ not only government ꯅꯠꯇꯅ ꯀꯪꯒ꯭ꯔꯦꯁꯁꯨ ꯃꯨꯠꯊꯠꯄ ꯌꯥꯎꯔꯦ꯫ ꯀꯪꯒ꯭ꯔꯦꯁ ꯒꯚꯔꯟꯃꯦꯟꯠ ꯍꯥꯏꯕꯗ ꯀꯔꯤ ꯀꯥꯏꯒꯦꯕ? ꯑꯁꯤꯃ ꯑꯩ, ꯃꯔꯝ ꯑꯗꯨꯅ ꯃꯗꯨꯒꯤ ꯃꯤꯁꯑꯟꯗꯔꯁꯇꯦꯟꯗꯤꯡ ꯂꯩꯍꯟꯗꯅꯕ ꯀꯪꯒ꯭ꯔꯦꯁ ꯒꯚꯔꯟꯃꯦꯟꯠ ꯍꯥꯏꯕꯤꯌꯨ ꯍꯥꯏꯕꯒꯤ ꯋꯥꯐꯝꯗꯨꯅꯤ ꯀꯪꯒ꯭ꯔꯦꯁꯀꯤꯁꯦ꯫ ꯑꯗꯨꯒ ꯑꯇꯣꯞꯄ ꯑꯃꯅ ꯑꯔꯨꯅꯥꯆꯜꯒꯤ ꯃꯇꯥꯡꯗ ꯁꯦꯗꯨꯜꯗꯒꯤ ꯍꯥꯟꯅ ꯑꯗꯨ ꯇꯧꯕ ꯑꯗꯥ ꯇꯧꯒꯦ ꯍꯥꯏꯔꯤꯁꯦ ꯃꯅꯤꯄꯨꯔꯗ ꯀꯃꯥꯏꯅ ꯇꯧꯈꯤꯒꯦ? ꯑꯩ ꯗꯦꯠꯇꯨꯗꯤ ꯔꯦꯀꯣꯔꯠ ꯄꯨꯔꯛꯇ꯭ꯔꯦ, ꯔꯦꯀꯣꯔꯠ ꯇꯧꯖꯔꯛꯇ꯭ꯔꯦ꯫ ꯂꯣꯏꯒꯗꯕ ꯅꯨꯃꯤꯠ 7ꯅꯤ ꯋꯥꯠꯂꯤꯉꯩꯗ ꯃꯅꯤꯄꯨꯔꯗ BJP government ꯋꯥꯁꯛ ꯂꯧꯈꯤꯕꯅꯤ꯫ ꯃꯁꯤ ꯅꯨꯃꯤꯠꯇꯨ ꯈꯔ 2-3 ꯁꯣꯏꯅꯔꯝꯕꯗꯤ ꯌꯥꯏ꯫ ꯃꯁꯤ ꯆꯦꯛ ꯇꯧꯕꯤꯌꯨ, ꯌꯦꯡꯕꯤꯌꯨ꯫ ꯇꯥꯔꯝ ꯑꯃ ꯂꯣꯏꯗ꯭ꯔꯤꯉꯩꯗ, ꯇꯥꯔꯝ ꯑꯃꯒꯤ ꯃꯅꯨꯡꯗ ꯁꯔꯀꯥꯔ ꯑꯅꯤꯔꯛ, ꯆꯤꯐ ꯃꯤꯅꯤꯁꯇꯔ ꯑꯅꯤꯔꯛ ꯋꯥꯁꯛ ꯂꯧꯕꯒꯤ ꯃꯑꯣꯡꯗ ꯃꯅꯤꯄꯨꯔꯗ ꯊꯣꯛꯈ꯭ꯔꯕꯅꯤ꯫ ꯑꯗꯨꯃꯁꯨ ꯅꯣꯠ ꯇꯧꯁꯤꯟꯕꯤꯌꯨ꯫ ꯑꯗꯨꯒ ꯑꯇꯣꯞꯄ ꯑꯃꯅ, ꯃꯤꯌꯥꯝꯒꯤ ꯑꯣꯄꯤꯅꯤꯌꯟꯁꯦ ꯑꯩ ꯐꯦꯁꯤꯁꯅꯤ ꯁꯨꯡꯍꯥꯏ ꯍꯥꯏꯖꯈꯤꯗꯦ꯫ ꯑꯩꯅ ꯐꯦꯁꯤꯁꯅꯤ ꯍꯥꯏꯖꯕꯗꯤ BJP ꯑꯃꯁꯨꯡ ꯃꯥꯒꯤ ꯃꯦꯟꯇꯔ ꯑꯣꯏꯕ RSSꯀꯤ ꯋꯥꯈꯜꯁꯦ ꯐꯦꯁꯤꯁꯅꯤ ꯍꯥꯏꯖꯕꯅꯤ꯫ ꯐꯦꯁꯤꯖꯝ ꯀꯩꯅꯣꯈꯩꯗꯨꯗꯤ ꯑꯩ ꯁꯤꯗꯩꯗ ꯁꯥꯡꯅ ꯊꯝꯖꯔꯔꯣꯏ꯫ ꯑꯗꯨꯒ ꯃꯊꯪꯗ ꯑꯩꯅ ꯊꯝꯖꯅꯤꯡꯉꯤꯕ ꯑꯩꯒꯤ ꯍꯟꯗꯛꯀꯤ ꯇꯔꯟꯁꯤꯒꯤ ꯂꯥꯁ ꯄꯣꯏꯟꯠꯁꯤꯗ ꯑꯩꯅ ꯊꯝꯖꯅꯤꯡꯉꯤꯁꯦ, ꯉꯁꯥꯏ ꯍꯥꯏꯕꯤꯈꯤꯕꯗ ꯃꯣꯗꯤ ꯂꯥꯛꯄꯗꯒꯤ ꯂꯩꯕꯥꯛꯁꯤ ꯌꯥꯝꯅ ꯀꯩꯅꯣ ꯇꯧꯈꯠꯂꯛꯄ, ꯑꯩꯈꯣꯏꯒꯤ BJPꯁꯤ ꯌꯥꯝ ꯍꯦꯟꯒꯠꯂꯛꯄ ꯑꯣꯏꯅ ꯃꯌꯥꯝꯗ ꯄ꯭ꯔꯆꯥꯔ ꯄꯪꯇꯧꯗ ꯇꯧꯋꯦꯕ꯫ ꯑꯁꯦꯡꯕꯗꯤ ꯒꯣꯋꯥꯗ ꯌꯦꯡꯕꯤꯌꯨ, ꯒꯣꯋꯥꯗ 2012ꯀꯤ ꯏꯂꯦꯛꯁꯟ ꯃꯣꯗꯤ ꯂꯥꯛꯇ꯭ꯔꯤꯉꯩꯗ ꯀꯪꯒ꯭ꯔꯦꯁ 9 ꯀꯥꯏ, ꯕꯤꯐꯣꯔ ꯃꯣꯗꯤ BJP ꯁꯤꯗꯩꯗ ꯒꯣꯋꯥꯗ꯫ ꯑꯗꯨꯒ ꯀꯩꯗꯧꯒꯦꯗ BJPꯅ 21 ꯀꯥꯏꯌꯦꯕ꯫ ꯑꯗꯨꯒ ꯃꯣꯗꯤ ꯁꯍꯥ ꯆꯪꯗꯅ ꯀꯟꯅ ꯏꯟꯅꯔꯀꯥꯟꯁꯤꯗ ꯑꯩꯈꯣꯏ 2017ꯗ BJP 13ꯗ ꯍꯟꯊꯔꯛꯏ꯫ ꯃꯣꯗꯤ ꯁꯍꯥ ꯂꯩꯇ꯭ꯔꯤꯉꯩꯗ 21 ꯀꯥꯔꯝꯕ ꯒꯣꯋꯥꯗꯣ ꯃꯣꯗꯤ ꯁꯍꯥ ꯂꯥꯛꯑꯀꯥꯟꯗ 13ꯗ ꯍꯟꯊꯔꯛꯏꯁꯤꯕꯨ ꯃꯣꯗꯤ ꯂꯥꯛꯑꯀꯥꯟꯗ ꯍꯦꯟꯒꯠꯂꯤ ꯀꯃꯥꯏꯅ ꯍꯥꯏꯒꯗꯣꯏꯅꯣ ꯍꯥꯏꯖꯔꯤꯕ꯫ ꯑꯅꯤꯁꯨꯕꯗ ꯒꯨꯖꯔꯥꯠꯀꯤ ꯑꯃꯨꯛ ꯌꯦꯡꯁꯦꯕ, ꯃꯥꯒꯤ ꯑꯣꯔꯤꯖꯤꯟ ꯑꯣꯏꯔꯤꯕ BJPꯒꯤ꯫ 2012ꯇ BJPꯁꯤ 116ꯅꯦꯕ ꯀꯥꯔꯤꯁꯦ꯫ 2017ꯒꯤ ꯏꯂꯦꯛꯁꯟꯗ ꯃꯣꯗꯤ ꯁꯍꯥꯅ ꯇꯤꯡꯒꯠꯇꯅ ꯍꯣꯠꯅꯔꯒ ꯃꯥꯒꯤ ꯍꯣꯝꯂꯦꯟꯁꯨ ꯑꯣꯏꯕ ꯖꯒꯥ, ꯍꯣꯝ ꯁ꯭ꯇꯦꯠꯁꯨ ꯑꯣꯏꯕ ꯖꯒꯥꯁꯤꯗ 99ꯗ ꯍꯟꯊꯔꯛꯈ꯭ꯔꯦꯕ꯫ ꯂꯥꯛꯑꯀꯥꯟꯁꯤꯗ, ꯃꯣꯗꯤ ꯂꯥꯛꯑꯀꯥꯟꯁꯤꯗ ꯂꯥꯛꯏꯕ ꯄꯣꯠꯅꯤꯀꯣ꯫ ꯃꯣꯗꯤ ꯂꯥꯛꯑꯀꯥꯟꯁꯤꯗ ꯏꯟꯗꯤꯌꯥꯗ ꯍꯥꯟꯅ ꯂꯩꯔꯝꯕ BJPꯒꯤ ꯇ꯭ꯔꯦꯟꯁꯦ ꯃꯊꯪ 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 ꯐꯦꯛ ꯑꯦꯟ ꯐꯤꯒꯔꯁ ꯃꯌꯥꯝꯁꯤꯅ ꯁꯥꯈꯤ ꯉꯥꯛꯇꯅꯤ꯫ ꯑꯗꯩ ꯀꯔꯅꯥꯇꯀꯗꯁꯨ ꯉꯥꯏꯔꯦ, ꯃꯣꯗꯤ ꯂꯥꯛꯇ꯭ꯔꯤꯉꯩꯗ 2008ꯇ, ꯃꯔꯛꯇ ꯑꯃꯗꯤ ꯂꯩꯈ꯭ꯔꯦ 13ꯒꯤ, 8ꯀꯤꯁꯦ ꯊꯝꯖꯔꯛꯀꯦ, ꯃꯣꯗꯤ ꯂꯥꯛꯇ꯭ꯔꯤꯉꯩꯒꯤꯁꯦ꯫ ꯁꯤꯗꯩꯗ 110 MLAs ꯂꯩꯔꯝꯃꯦꯕ꯫ ꯑꯗꯣ ꯍꯟꯗꯛꯇꯤ ꯀꯌꯥꯅꯣꯕ? 104ꯗ ꯍꯟꯊꯔꯛꯈ꯭ꯔꯦ꯫ ꯃꯣꯗꯤ ꯁꯍꯥ ꯆꯪꯗꯅ ꯐꯣꯔꯁ ꯄꯨꯝꯅꯃꯛ ꯆꯪꯀꯥꯟꯗ 104ꯗ ꯍꯟꯊꯔꯛꯈ꯭ꯔꯦꯕ꯫ ꯃꯣꯗꯤ ꯂꯥꯛꯑꯀꯥꯟꯗ, ꯃꯣꯗꯤ ꯁꯍꯥ ꯄꯨꯜꯂꯀꯥꯟꯗ ꯍꯟꯊꯔꯛꯏꯕ ꯄꯣꯠꯁꯦ ꯁꯤꯅꯤ꯫ ꯑꯗꯨꯒ UPꯒꯤ ꯏꯂꯦꯛꯁꯟꯗ, UPꯗ ꯍꯧꯖꯤꯛ ꯌꯥꯝ ꯀꯟꯅ ꯑꯩꯈꯣꯏꯅ MLA ꯑꯗꯨꯛ ꯂꯩꯌꯦꯅ ꯂꯩꯔꯤꯕ ꯖꯒꯥꯁꯦ, ꯃꯁꯤꯗꯁꯨ ꯀꯩꯗꯧꯒꯦꯗ, ꯃꯣꯗꯤ ꯂꯥꯛꯇ꯭ꯔꯤꯉꯩꯒꯤ ꯃꯃꯥꯡꯗ ꯂꯩꯔꯝꯕ ꯃꯣꯗꯤꯒꯤ ꯏꯂꯦꯛꯁꯟ 2014 MP ꯏꯂꯦꯛꯁꯟꯁꯦ, ꯃꯁꯤꯗ ꯂꯩꯔꯝꯕꯗꯨꯒ ꯑꯩꯈꯣꯏꯅ ꯄꯥꯔꯁꯦꯟꯇꯦꯖ ꯌꯦꯡꯀꯥꯟꯗ ꯀꯥꯔꯤꯕ, ꯁꯤꯗꯩꯗ ꯂꯩꯔꯤꯕ ꯚꯣꯠ ꯁꯤꯌꯥꯔꯁꯤ ꯑꯝꯇꯪ ꯍꯥꯏꯖꯒꯦ꯫ ꯍꯥꯏꯗꯤ ꯃꯣꯗꯤ ꯂꯥꯛꯑꯀꯥꯟꯗ ꯍꯦꯟꯒꯠꯂꯛꯑꯦ ꯍꯥꯏꯕꯁꯦ꯫ ꯂꯣꯛ ꯁꯚꯥꯒꯤ ꯃꯤꯈꯜꯒ ꯁ꯭ꯇꯦꯠꯀꯤ ꯄꯥꯔꯁꯦꯟꯇꯦꯖ ꯄꯥꯅꯕꯗꯨꯗꯤ ꯈꯤꯇꯪ ꯅꯠꯇꯦ, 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 ꯁꯤꯁꯦ ꯑꯩꯅ ꯄꯥꯖꯔꯤꯁꯦ ꯀꯩꯅꯣꯒꯤ ꯏꯂꯦꯛꯁꯟꯒꯤꯅꯤ, ꯑꯦꯁꯦꯝꯕ꯭ꯂꯤ ꯏꯂꯦꯛꯁꯟꯒꯤꯅꯤ ꯑꯩꯅ ꯍꯧꯖꯤꯛ ꯍꯥꯏꯖꯔꯛꯀꯗꯣꯏꯁꯦ꯫ ꯑꯦꯁꯦꯝꯕ꯭ꯂꯤ ꯏꯂꯦꯛꯁꯟꯁꯤꯗꯩꯗ 2018ꯒꯤ ꯏꯂꯦꯛꯁꯟꯁꯦ, ꯑꯦꯁꯦꯝꯕ꯭ꯂꯤ ꯏꯂꯦꯛꯁꯟꯁꯤꯗꯩꯗ INCꯒꯤ ꯄꯥꯔꯁꯦꯟꯇꯦꯖꯁꯦ 38ꯅꯦꯕ꯫ ꯑꯗꯨꯒ ꯑꯩꯈꯣꯏꯒꯤ BJPꯒꯤꯅ 36.2ꯅꯦꯕ꯫ ꯍꯧꯖꯤꯛ ꯍꯧꯖꯤꯛ ꯀꯩꯅꯣꯗ, ꯀꯩꯅꯣ ꯑꯩꯈꯣꯏꯒꯤ ꯁꯤ ꯀꯔꯅꯥꯇꯀꯒꯤꯅꯤ ꯁꯤꯅ, ꯁꯣꯔꯤ, ꯑꯩ ꯀꯩꯅꯣꯃ ꯈꯤꯇꯪ ꯁꯣꯏꯈ꯭ꯔꯦ꯫ BJPꯒꯤꯁꯤꯅ 39.6 UPꯒꯤꯁꯦ꯫ UPꯒꯤꯁꯦ꯫ ꯑꯗꯨꯒ SPꯅꯦ, BSPꯅꯦ, ꯀꯣꯡꯒ꯭ꯔꯦꯁꯅꯦ, ꯁꯤꯅ 50%꯫ ꯑꯇꯩ ꯑꯇꯩ ꯂꯦꯝꯍꯧꯔꯤꯕꯅ 10%ꯅꯤ꯫ ꯑꯗꯨ ꯑꯣꯖꯥꯅ ꯇꯥꯛꯄꯤꯗꯨ ꯑꯦꯂꯥꯌꯟꯁ ꯑꯣꯏꯅ ꯇꯥꯛꯄꯤꯔꯦ, ꯀꯣꯡꯒ꯭ꯔꯦꯁꯀ BJPꯒ ꯌꯦꯡꯕꯤꯌꯨ꯫ ꯍꯣꯏ꯫ ꯑꯩꯅ ꯍꯥꯏꯖꯩꯗꯤ, ꯅꯠꯇꯦ, ꯅꯠꯇꯦ, ꯃꯔꯤ ꯃꯈꯣꯡ ꯂꯣꯏ ꯁꯝꯅꯩ꯫ ꯑꯗꯣ ꯑꯣꯖꯥꯒꯤ ꯄꯣꯏꯟ ꯈꯪꯖꯔꯦ꯫ ꯒꯣꯋꯥꯒꯤ ꯃꯔꯨꯑꯣꯏꯅ ꯒꯣꯋꯥ ꯑꯃꯗꯤ ꯒꯨꯖꯔꯥꯠꯀꯤꯗ, ꯍꯥꯏꯗꯤ ꯃꯣꯗꯤ ꯂꯥꯛꯑꯕ ꯃꯇꯨꯡꯗ BJPꯒꯤ ꯅꯝꯕꯔ ꯇꯥꯔꯦ ꯍꯥꯏꯕꯁꯤꯃꯗꯤ ꯃꯌꯦꯛ ꯁꯦꯡꯅ ꯇꯥꯛꯑꯦ꯫ ꯑꯗꯨꯋꯥꯏꯗ ꯂꯥꯛꯆꯒꯦ ꯑꯩ, ꯑꯣꯖꯥ ꯆꯤꯗꯥꯅꯟꯗꯗ꯫ ꯉꯁꯥꯏꯒꯤ BJP ꯂꯥꯛꯑ ꯃꯇꯨꯡꯁꯤꯗ ꯉꯁꯥꯏꯒꯤ ꯇꯥꯛꯄꯤꯔꯤꯕ ꯁ꯭ꯇꯦꯠ 21ꯗ BJP ꯑꯃꯗꯤ ꯆꯨꯡꯁꯤꯟꯅꯕ ꯄꯥꯔꯇꯤꯁꯤꯡꯒꯤ ꯂꯩꯉꯥꯛ ꯂꯥꯛꯑꯦ ꯍꯥꯏꯕꯒꯤ ꯋꯥꯐꯝ ꯊꯝꯕꯤꯔꯤ꯫ ꯅꯣꯔꯊ ꯏꯁꯇꯁꯨ ꯍꯧꯖꯤꯛ ꯑꯩꯈꯣꯏ ꯇꯔꯦꯠꯇꯗꯤ ꯂꯥꯛꯑꯦ, ꯑꯃꯈꯛꯇꯪ ꯉꯥꯏꯍꯧꯔꯦ ꯍꯥꯏꯕ ꯋꯥꯐꯝꯁꯨ ꯊꯝꯕꯤꯔꯤ꯫ ꯃꯔꯝꯗꯨꯅ ꯁ꯭ꯋꯥꯏꯁꯤꯗ BJP ꯂꯥꯛꯑ ꯃꯇꯨꯡꯗ BJPꯒꯤ ꯃꯁꯤꯡ ꯑꯣꯏꯅꯗꯤ ꯍꯦꯟꯒꯠꯂꯛꯇꯕ ꯁ꯭ꯇꯦꯠꯁꯨ ꯃꯌꯥꯝ ꯌꯥꯎꯕꯅꯤ, ꯍꯥꯟꯅ ꯂꯩꯔꯝꯕꯗꯒꯤ ꯍꯟꯊꯔꯛꯄꯁꯨ ꯌꯥꯎꯔꯛꯄꯅꯤꯅ, ꯃꯔꯨꯑꯣꯏꯅ ꯒꯨꯖꯔꯥꯠꯇꯒ ꯍꯟꯊꯔꯛꯄ ꯍꯥꯏꯁꯦ ꯃꯥꯒꯤ BJPꯒꯤ ꯃꯌꯥꯝ, ꯑꯩꯈꯣꯏ ꯑꯦꯄꯤꯁꯦꯟꯇꯔꯅꯤ ꯍꯥꯏꯅꯔꯤꯕ ꯒꯨꯖꯔꯥꯠꯇꯒꯤ BJPꯒꯤ ꯃꯁꯤꯡ ꯍꯟꯊꯈꯤꯕ ꯍꯥꯏꯁꯤꯁꯨ ꯉꯁꯥꯏꯒꯤ ꯃꯣꯗꯤꯒꯤ ꯋꯦꯕ ꯅꯠꯇ꯭ꯔꯒ BJPꯒꯤ ꯋꯦꯕꯁꯦ ꯑꯗꯨꯋꯥꯏꯗ ꯑꯗꯨꯝ ꯑꯣꯏꯖꯗ꯭ꯔꯦ ꯍꯥꯏꯕ ꯋꯥꯐꯝꯁꯨ ꯂꯥꯛꯑꯦ꯫ ꯑꯗꯨꯒ ꯉꯁꯥꯏ ꯒꯚꯔꯟꯃꯦꯟꯠ ꯄꯥꯏꯁꯨ ꯁ꯭ꯇꯦꯠ 21ꯗ BJPꯅ ꯑꯦꯂꯥꯌꯟꯁꯅ ꯄꯥꯏꯃꯤꯟꯅꯩ ꯍꯥꯏꯁꯤꯁꯨ, ꯑꯦꯂꯥꯌꯟꯁ ꯅꯠꯇ꯭ꯔꯒꯗꯤ BJP ꯃꯊꯟꯇꯅꯗꯤ ꯀꯩꯝꯇ ꯉꯝꯗꯕꯒꯤ ꯃꯃꯤꯁꯨ ꯑꯗꯨꯝ ꯇꯥꯔꯤ꯫ ꯀꯔꯤ ꯍꯥꯏꯕꯅꯤ, BJP ꯍꯥꯏꯗꯤ ꯃꯣꯗꯤ ꯂꯥꯛꯑ ꯃꯇꯨꯡꯗ ꯍꯦꯟꯒꯠꯂꯛꯑꯦ ꯍꯥꯏꯁꯤ ꯉꯁꯥꯏ ꯑꯦꯂꯥꯌꯟꯁꯀꯤ ꯒꯚꯔꯟꯃꯦꯟꯠ ꯑꯌꯥꯝꯕ ꯑꯣꯏꯕꯅꯤꯅ, ꯃꯁꯤ ꯑꯦꯂꯥꯌꯟꯁꯀꯤ ꯑꯦꯖꯅꯦꯁꯨ ꯃꯌꯥꯝ ꯑꯗꯨꯝ ꯍꯥꯏꯅꯩ꯫ BJP ꯃꯊꯟꯇꯅꯗꯤ ꯉꯝꯃꯣꯏꯅ ꯈꯟꯕꯤꯕ꯭ꯔꯥ, ꯀꯃꯥꯏ ꯍꯥꯏꯕꯤꯅꯤ? No, no, no. ꯃꯣꯗꯤꯒ ꯑꯃꯤꯠ ꯁꯥꯍꯒꯤ ꯃꯕꯥꯅꯤꯅ, ꯃꯕꯥꯅꯤꯒꯤ ꯂꯤꯗꯔꯁꯤꯞ ꯃꯈꯥꯗ ꯑꯩꯈꯣꯏꯒꯤ ꯇꯧꯔꯛꯏꯕ ꯀꯣꯡꯒ꯭ꯔꯦꯁꯀ ꯇꯧꯅꯕ ꯏꯂꯦꯛꯁꯟ ꯐꯥꯏꯠꯇ, ꯀꯣꯡꯒ꯭ꯔꯦꯁꯀ ꯇꯧꯅꯕ ꯏꯂꯦꯛꯁꯟ ꯐꯥꯏꯠꯇ ꯀꯣꯡꯒ꯭ꯔꯦꯁꯅ ꯑꯦꯛꯁꯦꯞ ꯑꯩꯈꯣꯏ ꯄꯟꯖꯥꯕ ꯍꯥꯏꯕ ꯁ꯭ꯇꯦꯠꯁꯤ ꯅꯠꯇꯅ, ꯄꯟꯖꯥꯕꯇ ꯑꯩꯈꯣꯏ BJPꯒ ꯑꯀꯥꯂꯤ ꯗꯣꯟꯒ ꯄꯨꯜꯂꯤ, ꯑꯩꯈꯣꯏ ꯁꯤꯠ ꯌꯥꯝꯅ ꯑꯩꯈꯣꯏ ꯀꯟꯇꯦꯁ ꯇꯧꯗꯦ, ꯑꯀꯥꯂꯤ ꯗꯣꯟꯅ ꯐꯥꯏꯠ ꯇꯧꯏ꯫ ꯍꯥꯏꯔꯤꯕ ꯁ꯭ꯇꯦꯠꯁꯤ ꯅꯠꯇꯅ ꯀꯔꯝꯕ ꯁ꯭ꯇꯦꯠꯇ, ꯒꯨꯖꯔꯥꯠ ꯑꯣꯏꯁꯅꯨꯅꯦ, ꯒꯨꯖꯔꯥꯠꯀꯤ ꯋꯥꯔꯤꯗꯨ ꯀꯟꯇꯦꯛꯁꯇꯨ ꯄꯨꯈꯠꯂꯦ, ꯒꯨꯖꯔꯥꯠꯇ BJP ꯌꯥꯗꯕ ꯄꯨꯝꯅꯃꯛ ꯄꯨꯜꯂꯒ ꯑꯔꯣꯏꯕ ꯂꯥꯟꯅꯤ ꯆꯪꯉꯤꯕꯁꯦꯕꯀꯣ꯫ ꯃꯥꯏꯊꯤꯗꯅ ꯁꯔꯀꯥꯔ ꯄꯥꯏꯔꯛꯄꯒꯤ ꯊꯥꯛꯀꯤ ꯅꯠꯇꯦꯕ ꯀꯣꯡꯒ꯭ꯔꯦꯁꯅ꯫ ꯁꯤꯁꯨ ꯀ꯭ꯂꯤꯌꯥꯔꯅꯤ, ꯃꯦꯟꯗꯦꯠꯅ BJPꯗ ꯃꯦꯖꯣꯔꯤꯇꯤ ꯄꯤꯌꯦꯕ꯫ ꯀꯔꯅꯥꯇꯀꯥꯒꯤ ꯀꯟꯇꯦꯛꯁꯇꯨ, 2008ꯀꯤ ꯀꯟꯇꯦꯛꯁ ꯑꯃ ꯀꯣꯡꯒ꯭ꯔꯦꯁ ꯁ꯭ꯄꯣꯛꯁꯄꯔꯁꯟꯅ ꯄꯨꯁꯜꯂꯛꯏꯗꯣ ꯑꯩ ꯒ꯭ꯌꯥꯟ ꯇꯥꯗꯦ, ꯑꯗꯨꯝ ꯀꯟꯐ꯭ꯌꯨꯁ ꯆꯠꯂꯦꯕ꯫ 8ꯀꯤ ꯃꯇꯨꯡꯗ 13ꯗꯁꯨ ꯏꯂꯦꯛꯁꯟ ꯇꯧꯈ꯭ꯔꯦ꯫ ꯑꯗꯨꯋꯥꯏꯗ ꯍꯥꯏꯊꯈꯤꯕꯗꯨ ꯃꯣꯗꯤ ꯊꯣꯛꯂꯛꯇ꯭ꯔꯤꯕ꯫ 2008ꯇ ꯃꯣꯗꯤ ꯑꯃꯤꯠ ꯁꯥꯍ ꯂꯩꯇ꯭ꯔꯤ꯫ ꯑꯗꯨꯋꯥꯏꯗꯨꯃ ꯁꯕꯖꯦꯛ ꯇꯨ ꯀꯔꯦꯛꯁꯟ ꯃꯅꯨꯡꯗ ꯑꯃ ꯆꯦꯛ ꯇꯧꯕꯤꯌꯣ꯫ ꯑꯅꯤꯁꯨꯕꯗ ꯊꯝꯅꯤꯡꯉꯤꯕ ꯄꯣꯏꯟꯠꯁꯤ, ꯃꯣꯗꯤꯒ ꯑꯃꯤꯠ ꯁꯥꯍꯒꯤ ꯂꯝꯕꯥ ꯀꯣꯡꯒ꯭ꯔꯦꯁ ꯑꯁꯤ ꯀꯅꯥꯅꯣ? ꯀꯣꯡꯒ꯭ꯔꯦꯁꯇꯅꯤ꯫ ꯃꯁꯤ ꯆꯦꯂꯦꯟꯖ, ꯑꯣꯄꯟ ꯆꯦꯂꯦꯟꯖꯅꯤ꯫ ꯍꯟꯗꯛ ꯀꯔꯅꯥꯇꯀꯥꯗ ꯔꯥꯍꯨꯜ ꯒꯥꯟꯙꯤꯅ ꯔꯦꯂꯤ ꯀꯌꯥ ꯋꯥ ꯉꯥꯡꯒꯦꯕ? ꯃꯥꯅ ꯉꯥꯡꯈꯤꯕ ꯔꯦꯂꯤ ꯃꯐꯝꯗꯨꯗ MLA ꯀꯌꯥ ꯚꯣꯠ ꯀꯥꯒꯦꯕ? ꯍꯟꯗꯛ ꯀꯔꯅꯥꯇꯀꯥꯗ ꯑꯃꯤꯠ ꯁꯥꯍꯒ ꯃꯣꯗꯤꯒꯅ ꯔꯦꯂꯤ ꯀꯌꯥ ꯋꯥ ꯉꯥꯡꯉꯤ, ꯃꯐꯝ ꯀꯌꯥꯗ ꯚꯣꯠ ꯀꯥꯒꯦꯕ? ꯑꯣꯀꯦ꯫ ꯗꯥꯎꯟꯐꯣꯜꯗꯨꯒꯤ ꯋꯥꯔꯤꯅꯦ꯫ ꯗꯥꯎꯟꯐꯣꯜꯗꯨ ꯂꯩꯇꯦ, ꯗꯥꯎꯟꯐꯣꯜ ꯂꯩꯇꯦꯅ ꯁꯨꯝ ꯍꯥꯏꯔꯗꯤ ꯀꯃꯥꯏ? ꯁꯔꯀꯥꯔꯗꯤ ꯑꯝꯇꯁꯨ ꯄꯥꯏꯗꯦ꯫ ꯁꯔꯀꯥꯔꯗꯤ ꯂꯥꯛꯇꯦꯕ꯫ ꯑꯗꯨꯕꯨ ꯀꯔꯅꯥꯇꯀꯥꯒꯤ ꯏꯄꯤꯁꯣꯗꯁꯤ ꯌꯥꯝ, ꯀꯔꯅꯥꯇꯀꯥꯒꯤ ꯏꯄꯤꯁꯣꯗꯁꯤꯗ ꯂꯩꯔꯤꯕ ꯋꯥꯐꯝ, ꯃꯅꯤꯄꯨꯔꯒꯤ ꯏꯄꯤꯁꯣꯗꯇ ꯂꯩꯔꯤꯕ ꯋꯥꯐꯝ, ꯉꯁꯥꯏꯒꯤ ꯅꯨꯃꯤꯠ ꯈꯔꯅꯤ ꯍꯪꯒꯠꯂꯒ ꯁꯔꯀꯥꯔ ꯁꯦꯝꯕ ꯍꯥꯏꯕꯁꯤ ꯋꯤꯗꯤꯟ ꯗ ꯀꯟꯁꯇꯤꯇ꯭ꯌꯨꯁꯟꯒꯤ ꯃꯥꯒꯤ ꯀꯩꯅꯣꯗꯨꯗ ꯇꯧꯅꯕ ꯉꯥꯛꯇꯅꯦꯕ꯫ ꯑꯩꯅ ꯚꯣꯠ ꯇꯧꯕꯗꯨꯒꯤ ꯗꯦꯠꯅꯤ ꯑꯔꯨꯅꯥꯆꯜ ꯄ꯭ꯔꯗꯦꯁꯀꯤ ꯍꯥꯏꯖꯔꯤꯕꯗꯣ꯫ ꯉꯟꯈꯠꯅ ꯇꯧꯔꯝꯃꯒꯗꯤ, ꯃꯈꯣꯏꯅ ꯁꯦꯗꯨꯜꯗ ꯚꯣꯠ ꯇꯧꯔꯝꯃꯒꯗꯤ ꯀꯔꯝ ꯊꯣꯛꯑꯝꯒꯗꯒꯦ ꯍꯥꯏꯅ ꯍꯪꯕꯒꯤ ꯋꯥꯅꯦꯕ ꯀꯣꯏꯁꯟꯗꯣ꯫ ꯍꯧꯖꯤꯛ ꯂꯥꯛꯏꯕ ꯀꯣꯏꯁꯟꯗꯤ ꯃꯣꯗꯤꯒ ꯑꯃꯤꯠ ꯁꯥꯍꯒꯤ ꯂꯤꯗꯔꯁꯤꯞꯀꯤ ꯏꯁꯨ ꯑꯣꯏꯕ ꯇꯥꯔꯒꯗꯤ ꯂꯝꯕꯥ ꯂꯩꯇꯦ ꯀꯣꯡꯒ꯭ꯔꯦꯁꯀꯤ꯫ ꯀꯣꯡꯒ꯭ꯔꯦꯁꯁꯤ ꯀꯅꯥꯅꯣ ꯊꯣꯛꯂꯒ ꯉꯥꯡꯗꯣꯔꯤꯁꯤ? ꯔꯥꯍꯨꯜ ꯒꯥꯟꯙꯤꯅ ꯄ꯭ꯔꯁꯤꯗꯦꯟ ꯑꯣꯏꯔꯒ ꯍꯦꯛ ꯚꯣꯠ ꯊꯦꯡꯅꯕꯗꯒꯤ ꯍꯧꯖꯤꯛ ꯂꯣꯏ ꯐ꯭ꯂꯣꯞ ꯆꯠꯂꯦꯕ꯫ ꯐ꯭ꯂꯣꯞ ꯆꯠꯂꯦ ꯍꯥꯏꯁꯤ ꯂꯣꯏ ꯐ꯭ꯂꯣꯞꯅꯤ ꯀꯩꯅꯣ꯫ ꯚꯣꯠ ꯄꯣꯕꯁꯤ ꯐ꯭ꯂꯣꯞ ꯅꯠꯇ꯭ꯔꯕ? ꯑꯣꯀꯦ꯫ ꯎꯠꯇꯔ ꯄ꯭ꯔꯗꯦꯁꯀꯤ ꯔꯤꯗꯤꯡꯗ, ꯎꯠꯇꯔ ꯄ꯭ꯔꯗꯦꯁꯇ ꯕꯦꯁꯤꯛ ꯀꯣꯏꯁꯟꯗꯤ BJPꯅ ꯑꯩꯈꯣꯏꯗꯤ ꯑꯦꯕꯁꯣꯂꯨꯠ ꯃꯦꯖꯣꯔꯤꯇꯤꯗꯨ ꯐꯪꯉꯒ, ꯍꯥꯏꯗꯤ ꯑꯦꯂꯥꯌꯟꯁ ꯂꯩꯕ ꯇꯥꯔꯒꯁꯨ ꯃꯣꯏꯅ ꯉꯁꯥꯏꯒꯤ ꯃꯦꯖꯤꯛ ꯅꯝꯕꯔꯗꯨ ꯍꯦꯜꯂꯒ ꯂꯩꯉꯥꯛ ꯁꯦꯝꯕ ꯁ꯭ꯇꯦꯠꯁꯤꯡꯁꯤꯗꯤ ꯏꯌꯥꯎ ꯌꯥꯎꯗꯕ ꯉꯁꯥꯏꯒꯤ ꯅꯣ, ꯅꯣ, ꯑꯗꯨ ꯑꯩ ꯁꯦꯡꯗꯣꯛꯆꯒꯦꯕ꯫ ꯀꯣꯡꯒ꯭ꯔꯦꯁꯀꯤ ꯆꯍꯤ 70ꯒꯤ ꯁꯥꯁꯣꯟꯒꯤ ꯏꯇꯤꯍꯥꯁ, ꯃꯨꯛꯇꯒꯤ ꯑꯥꯔꯊꯗꯨ ꯍꯟꯗꯣꯛꯅꯁꯦ ꯍꯥꯏꯔꯒꯗꯤ, ꯃꯨꯛꯇ ꯍꯥꯏꯕ ꯋꯥꯍꯩꯁꯤꯃꯛ ꯀꯣꯡꯒ꯭ꯔꯦꯁꯀꯤ ꯁꯥꯁꯣꯟ ꯌꯥꯎꯔꯝꯃꯣꯏꯗꯕꯅꯤ ꯍꯥꯏꯕꯁꯤꯗꯤ ꯒꯥꯟꯙꯤꯅ ꯍꯥꯏꯔꯝꯕꯒꯤ ꯔꯦꯀꯣꯔꯗ ꯂꯩꯔꯤꯑꯕ꯫ ꯑꯣꯀꯦ꯫ ꯏꯟꯗꯤꯌꯥꯟ ꯅꯦꯁꯅꯦꯜ ꯀꯣꯡꯒ꯭ꯔꯦꯁꯁꯤ ꯐ꯭ꯔꯤꯗꯝ ꯃꯨꯚꯃꯦꯟ ꯂꯣꯏꯔ ꯃꯇꯨꯡꯗ ꯂꯩꯉꯥꯛ ꯁꯥꯁꯣꯟꯒꯤ ꯀꯩꯅꯣꯁꯤꯗ ꯆꯪꯉꯨꯔꯅꯨ ꯍꯥꯏꯕꯒꯤ ꯃꯥꯒꯤ ꯌꯥꯝꯅ ꯀ꯭ꯂꯤꯌꯥꯔ ꯑꯣꯏꯕ ꯏꯟꯇꯦꯟꯁꯟ ꯃꯥꯅ ꯏꯔꯝꯕ ꯔꯦꯀꯣꯔꯗ ꯂꯩꯔꯤꯑꯕ꯫ ꯑꯗꯣꯝꯗꯗꯤ ꯑꯩ ꯆꯠꯆꯔꯔꯣꯏꯀꯣ꯫ ꯑꯗꯨꯕꯨ ꯍꯧꯖꯤꯛ ꯂꯥꯛꯏꯕ ꯋꯥꯐꯝꯗꯤ ꯀꯣꯡꯒ꯭ꯔꯦꯁꯀꯤ ꯃꯥꯒꯤ ꯃꯁꯤꯡꯁꯦ ꯅꯝꯕꯔ ꯒꯦꯝꯅꯦꯕ꯫ ꯃꯁꯤꯡꯁꯤꯗꯩꯁꯤꯗ ꯀꯣꯡꯒ꯭ꯔꯦꯁꯅ ꯁ꯭ꯇꯦꯠ ꯄꯨꯝꯅꯃꯛꯇ ꯀꯌꯥꯔꯛꯅꯣꯕ ꯃꯣꯏꯅ ꯁꯔꯀꯥꯔ, ꯏꯟꯗꯤꯔꯥ ꯒꯥꯟꯙꯤ ꯃꯇꯝꯗ 50 ꯁ꯭ꯇꯦꯠ, 50 ꯇꯥꯏꯝꯁ ꯃꯣꯏ ꯁ꯭ꯇꯦꯠ ꯁꯔꯀꯥꯔ ꯊꯨꯡ, ꯉꯁꯥꯏ ꯉꯛꯁꯝ ꯄꯥꯏꯕ ꯍꯥꯏꯗꯨ ꯀꯣꯡꯒ꯭ꯔꯦꯁꯅ ꯄꯥꯏꯔꯛꯄ ꯉꯛꯁꯝꯗꯨꯗꯤ ꯉꯛꯁꯝ ꯅꯠꯇꯕ꯭ꯔꯥ? BJPꯅ ꯀꯌꯥꯔꯛ ꯄꯥꯏꯈ꯭ꯔꯦ, ꯄꯥꯏꯈ꯭ꯔꯒꯦꯕ? ꯅꯣ, ꯅꯣ, ꯃꯟꯃꯣꯍꯟꯒꯤ ꯃꯇꯝꯗ 12 ꯇꯥꯏꯝꯁ꯫ ꯄꯨꯟꯁꯤꯜꯂꯒ ꯏꯟꯗꯤꯌꯥꯗ ꯅꯦꯍꯔꯨꯗꯒꯤꯅ ꯃꯟꯃꯣꯍꯟ ꯐꯥꯎꯗ 80 ꯇꯥꯏꯝꯁ ꯁ꯭ꯇꯦꯠ ꯒꯣꯔꯃꯦꯟ ꯃꯣꯏ ꯎꯊꯥꯏꯈꯤꯕꯅꯦ꯫ ꯃꯅꯤꯄꯨꯔꯗ ꯀꯌꯥꯔꯛ ꯎꯊꯥꯏꯈꯤ? ꯃꯅꯤꯄꯨꯔꯗ ꯀꯣꯡꯒ꯭ꯔꯦꯁ ꯃꯁꯥꯒꯤ ꯒꯣꯔꯃꯦꯟꯁꯤ ꯀꯣꯡꯒ꯭ꯔꯦꯁ ꯃꯁꯥꯅ ꯎꯊꯥꯏꯌꯦꯕ꯫ ꯑꯣꯀꯦ꯫ ꯔꯤꯌꯦꯂꯤꯇꯤꯅꯤꯁꯦ꯫ ꯃꯅꯤꯄꯨꯔꯗ ꯀꯣꯡꯒ꯭ꯔꯦꯁꯅ ꯇꯧꯔꯝꯕ ꯍꯥꯏꯕꯁꯦ, ꯃꯔꯝꯗꯤ ꯃꯁꯤ ꯅꯩꯅꯗꯕ ꯌꯥꯔꯣꯏꯕ꯫ ꯃꯥꯅ ꯈꯔ ꯁꯥꯡꯅ ꯄꯨꯈꯠꯂꯛꯑꯒ ꯅꯩꯅꯔꯛꯑꯕꯅꯤꯅ ꯀꯟꯇꯦꯛꯁ ꯅꯩꯅꯗꯕ꯫ ꯑꯗꯨꯅ ꯗꯤꯃꯣꯀ꯭ꯔꯦꯇꯤꯛ ꯏꯟꯁꯇꯤꯇ꯭ꯌꯨꯁꯟꯁꯤꯡꯁꯦ ꯄꯦꯔꯥꯂꯥꯏꯁ ꯂꯥꯛꯄꯒꯤ ꯋꯥꯐꯝꯁꯤꯗꯤ, it is not our fault. ꯑꯩꯈꯣꯏꯅ ꯅꯠꯇꯦ ꯃꯗꯨꯗꯤ꯫ ꯀꯣꯡꯒ꯭ꯔꯦꯁꯅ ꯇꯧꯔꯝꯕ ꯃꯥꯒꯤ ꯀꯣꯡꯒ꯭ꯔꯦꯁꯅ ꯇꯧꯈꯤꯕ ꯃꯌꯥꯝꯗꯨꯗꯤ ꯍꯤꯁꯇ꯭ꯔꯤꯅꯤ, ꯔꯦꯀꯣꯔꯠꯇ ꯂꯩꯕ ꯄꯣꯠꯅꯤ꯫ ꯑꯩꯅ ꯍꯥꯏꯖꯟꯕ ꯅꯠꯇꯦ꯫ ꯏꯟꯗꯤꯔꯥ ꯒꯥꯟꯙꯤꯒꯤ ꯃꯇꯝꯗ 50 ꯇꯥꯏꯝꯁ ꯁ꯭ꯇꯦꯠ ꯒꯣꯔꯃꯦꯟ ꯎꯊꯥꯏꯕꯒꯤ ꯋꯥꯔꯤ ꯂꯩꯔꯤ꯫ ꯉꯔꯥꯡ ꯅꯍꯥꯟꯗ ꯁꯔꯀꯥꯔ ꯁꯦꯝꯕꯒꯤ ꯋꯥꯔꯤꯗ ꯀꯣꯡꯒ꯭ꯔꯦꯁꯅ ꯇꯧꯈꯤꯕ ꯍꯥꯏꯔꯒꯗꯤ ꯖꯔꯈꯟꯒꯤ ꯋꯥꯔꯤ ꯂꯩꯔꯤ꯫ ꯋꯥꯁꯛ ꯂꯧꯍꯟ ꯄꯣꯟꯇꯦ꯫ ꯁꯤꯡꯒꯜ ꯂꯥꯔꯖꯦꯁ ꯃꯦꯖꯣꯔꯤꯇꯤ ꯐꯪꯉꯕ ꯄꯥꯔꯇꯤ ꯋꯥꯁꯛ ꯂꯧꯍꯟ ꯄꯣꯟꯇꯦ꯫ ꯍꯔꯤꯌꯥꯅꯥꯗ ꯃꯣꯏ ꯀꯃꯥꯏꯅ ꯊꯨꯒꯥꯏꯔ ꯁꯔꯀꯥꯔ ꯁꯦꯝꯃꯤ? ꯋꯥꯔꯤ ꯃꯌꯥꯝ ꯂꯩꯌꯦꯕ꯫ ꯑꯣꯀꯦ, ꯁꯤꯡꯒꯜ ꯀꯔꯅꯥꯇꯀꯥꯗ 122 ꯀꯥꯔꯝꯕꯗꯒꯤ 78ꯗ ꯍꯟꯊꯔꯛꯑꯒ, ꯍꯟꯊꯔꯛꯏꯅꯤ꯫ Exactly, exactly. 40 ꯀꯥꯔꯝꯕꯗꯒꯤ ꯑꯩꯈꯣꯏ 104 ꯀꯥꯔꯛꯄꯅꯤ꯫ ꯑꯩꯈꯣꯏ ꯃꯦꯖꯣꯔꯤꯇꯤ ꯁꯨꯒꯗꯕ ꯑꯩꯈꯣꯏ ꯋꯥꯠꯂꯤ꯫ ꯑꯣꯀꯦ꯫ ꯑꯗꯨꯋꯥꯏꯗꯨꯗ ꯑꯩꯅ ꯍꯥꯏꯖꯅꯤꯡꯉꯤꯕꯗꯤ ꯂꯤꯗꯔꯁꯤꯞ ꯏꯁꯨꯗ ꯑꯣꯏꯕ ꯌꯥꯏ, ꯑꯦꯅꯤꯊꯤꯡ, ꯑꯗꯨꯒ ꯒ꯭ꯔꯥꯁꯔꯨꯠ ꯂꯦꯚꯦꯜꯗ ꯑꯣꯏꯕ ꯌꯥꯏ꯫ ꯍꯧꯖꯤꯛꯁꯦ ꯀꯣꯡꯒ꯭ꯔꯦꯁꯀꯤ ꯃꯥꯒꯤ ꯔꯤꯖꯅꯦꯜ, ꯑꯩꯈꯣꯏ ꯑꯗꯨꯋꯥꯏꯗꯨꯗ ꯔꯤꯖꯅꯦꯜ ꯄꯥꯔꯇꯤ ꯃꯌꯥꯝꯒꯤ ꯑꯦꯂꯥꯌꯟꯁꯀꯤ ꯃꯐꯝꯗ ꯑꯝꯇ ꯁꯦꯡꯗꯣꯛꯆꯒꯦ꯫ ꯔꯤꯖꯅꯦꯜ ꯄꯥꯔꯇꯤ ꯑꯝꯇ ꯑꯩꯈꯣꯏ ꯀꯣꯡꯒ꯭ꯔꯦꯁꯀ BJPꯒ ꯉꯁꯤꯐꯥꯎ ꯌꯦꯛꯅꯕ ꯑꯣꯏꯅ ꯂꯥꯛꯇ꯭ꯔꯤꯌꯦ꯫ ꯏꯟꯗꯤꯌꯥꯒꯤ ꯍꯣꯜ ꯄꯤꯛꯆꯔꯗ ꯌꯦꯡꯕꯤꯌꯨ, ꯑꯩꯈꯣꯏꯒ ꯌꯦꯛꯅꯕ ꯑꯣꯏꯅ ꯑꯇꯝꯅꯅ ꯐꯥꯏꯠ ꯇꯧꯔꯛꯄ ꯔꯤꯖꯅꯦꯜ ꯄꯥꯔꯇꯤ ꯀꯔꯝꯕ ꯂꯩꯒꯦꯕ? ꯑꯣꯀꯦ꯫ BJPꯒ ꯑꯝꯇ ꯄꯨꯊꯣꯛꯄꯤꯔꯛꯎꯅꯦ꯫ ꯃꯇꯝ ꯃꯇꯝꯒꯤ ꯌꯥꯅꯕ ꯌꯥꯅꯗꯕꯗꯤ ꯂꯩꯕ꯫ ꯑꯁꯥꯝ ꯒꯅ ꯄꯔꯤꯁꯠ ꯀꯣꯡꯒ꯭ꯔꯦꯁ ꯃꯥꯌꯣꯛꯇ ꯐꯥꯏꯠ ꯇꯧꯔꯛꯄꯅꯤ꯫ ꯃꯤꯖꯣ ꯅꯦꯁꯅꯦꯜ ꯐ꯭ꯔꯟꯠ, ꯑꯩꯒꯤ ꯅꯣꯔꯠ ꯏꯁ ꯀꯟꯇꯦꯛꯁꯇꯅꯤꯀꯣ꯫ ꯃꯤꯖꯣ ꯅꯦꯁꯅꯦꯜ ꯐ꯭ꯔꯟꯠ ꯀꯣꯡꯒ꯭ꯔꯦꯁ ꯃꯥꯌꯣꯛꯇ ꯐꯥꯏꯠ ꯇꯧꯔꯛꯄꯅꯤ꯫ ꯃꯅꯤꯄꯨꯔꯗ ꯃꯅꯤꯄꯨꯔ ꯄꯤꯄꯜꯁ ꯄꯥꯔꯇꯤ BJP ꯃꯥꯌꯣꯛꯇ ꯑꯩꯈꯣꯏ ꯐꯥꯏꯠ ꯇꯧꯔꯛꯇꯦ꯫ ꯑꯗꯨꯗꯒꯤ ꯃꯈꯣꯏ ꯌꯦꯡꯕꯤꯌꯨ, ꯃꯍꯥꯔꯥꯁꯇ꯭ꯔꯗ ꯁꯤꯕ ꯁꯦꯅꯥ ꯀꯣꯡꯒ꯭ꯔꯦꯁ ꯃꯥꯌꯣꯛꯇ ꯐꯥꯏꯠ ꯇꯧꯔꯛꯄꯅꯤ꯫ ꯖꯅꯇꯥ ꯗꯣꯜ ꯌꯨꯒꯤ ꯑꯩꯈꯣꯏꯒꯤ ꯑꯗꯨꯒꯨꯝꯂꯕ ꯃꯈꯣꯏ ꯁꯣꯁꯤꯌꯦꯂꯤꯁ ꯃꯨꯚꯃꯦꯟꯗꯒꯤ, ꯖꯅꯁꯪꯘꯗꯒꯤ, ꯖꯅꯇꯥ ꯄꯥꯔꯇꯤꯗꯒꯤ ꯈꯥꯏꯗꯣꯛꯑꯒ ꯂꯥꯛꯄꯅꯤ꯫ ꯀꯅꯥ ꯏꯃꯥꯔꯖꯦꯟꯁꯤ ꯃꯇꯝꯗ, ꯏꯟꯗꯤꯔꯥ ꯒꯥꯟꯙꯤ ꯃꯇꯝꯗ ꯐꯥꯏꯠ ꯇꯧꯔꯛꯄꯅꯦꯕ꯫ ꯑꯩꯅ ꯍꯥꯏꯖꯅꯤꯡꯉꯤꯕꯗꯤ BJPꯒ ꯆꯠꯃꯤꯟꯅꯔꯤꯕ ꯔꯤꯖꯅꯦꯜ ꯄꯥꯔꯇꯤꯁꯦ ꯑꯩꯈꯣꯏꯒꯤ ꯄꯥꯔꯃꯥꯅꯦꯟ ꯑꯦꯅꯤꯃꯤꯇꯤ, ꯑꯩꯈꯣꯏꯒꯤ ꯅꯨꯡꯉꯥꯏꯅꯗꯕ ꯄꯣꯂꯤꯇꯤꯀꯦꯜ ꯄ꯭ꯔꯤꯟꯁꯤꯄꯜꯗ, ꯄꯣꯂꯤꯇꯤꯀꯦꯜ ꯑꯥꯏꯗꯤꯌꯣꯂꯣꯖꯤꯗ ꯑꯩꯈꯣꯏꯒ ꯈꯦꯠꯅꯗꯅ, ꯑꯩꯈꯣꯏꯒ ꯃꯨꯛꯅꯗꯅ, ꯃꯨꯛꯅꯥ ꯁꯥꯟꯅꯔꯛꯄ, ꯀꯤꯟ ꯊꯤꯟꯅꯔꯛꯄ ꯄꯣꯂꯤꯇꯤꯀꯦꯜꯂꯤꯅꯤꯀꯣ ꯑꯩꯅ ꯍꯥꯏꯖꯔꯤꯁꯦ, ꯑꯗꯨꯒꯨꯝꯕ ꯅꯠꯇꯦꯕ꯫ ꯑꯗꯣ ꯀꯣꯡꯒ꯭ꯔꯦꯁꯀꯤꯗꯤ ꯃꯥꯅ ꯁꯥꯡꯅ ꯚꯥꯔꯠꯁꯤꯗ ꯄꯥꯜꯂꯛꯄꯒꯤ ꯃꯥꯒꯤ ꯄꯥꯔꯃꯥꯅꯦꯟ ꯑꯣꯏꯅ ꯌꯦꯛꯅꯕ ꯑꯦꯅꯤꯃꯤꯇꯤ ꯃꯌꯥꯝꯗꯨ BJPꯒꯤ ꯃꯥꯒꯤ ꯚꯥꯔꯠꯀꯤ ꯃꯦꯟꯗꯦꯠꯇꯨꯅ ꯄꯤꯔꯛꯄ ꯃꯇꯝꯗ ꯄꯨꯟꯅ ꯆꯠꯃꯤꯟꯅꯕꯒꯤ ꯃꯇꯝ ꯈꯨꯗꯣꯡꯆꯥꯕ ꯑꯃ ꯂꯥꯛꯄ ꯀꯥꯟꯗ ꯀꯣꯡꯒ꯭ꯔꯦꯁꯀꯤ ꯃꯁꯤꯡ ꯑꯁꯦ ꯑꯗꯨꯛꯀꯤ ꯃꯇꯤꯛ ꯗꯥꯎꯟꯐꯣꯜ ꯂꯩꯕꯅꯤꯅ, ꯂꯤꯗꯔꯁꯤꯞꯀꯤ ꯏꯁꯨꯗ ꯔꯥꯍꯨꯜ ꯒꯥꯟꯙꯤꯅ ꯄ꯭ꯔꯁꯤꯗꯦꯟ ꯑꯣꯏꯒꯦꯔꯥ, ꯁꯣꯅꯤꯌꯥ ꯒꯥꯟꯙꯤꯅ ꯄ꯭ꯔꯁꯤꯗꯦꯟ ꯑꯣꯏꯒꯦꯔꯥ, ꯉꯁꯤꯗꯤ ꯉꯁꯤ ꯚꯥꯔꯠꯇꯒꯤ ꯀꯣꯡꯒ꯭ꯔꯦꯁ ꯍꯥꯏꯕ ꯄꯥꯔꯇꯤ ꯑꯁꯦ ꯃꯈꯣꯏ ꯁꯥꯁꯣꯟ ꯇꯧꯕꯒꯤ ꯑꯩꯈꯣꯏ ꯑꯣꯄꯣꯖꯤꯁꯟꯒꯤ ꯊꯥꯛꯇ ꯑꯩꯈꯣꯏꯒꯤ ꯐꯥꯎꯕ ꯂꯩꯕ ꯌꯥꯔꯛꯇꯕ ꯐꯤꯕꯝꯗꯨꯅꯦꯕ꯫ ꯑꯗꯨꯅ 2019ꯒꯤ ꯏꯁꯨ ꯑꯃꯈꯛ ꯇꯥꯃꯣ ꯍꯦꯃꯟꯇꯅ ꯔꯤꯖꯜ ꯑꯃꯈꯛ ꯍꯥꯏꯕꯤꯈꯤꯕꯗꯨꯗꯤ ꯃꯗꯨꯗꯤ ꯄꯣꯛꯇ꯭ꯔꯤꯕ ꯑꯉꯥꯡꯗꯨ ꯅꯤꯄꯥꯅꯦ ꯅꯨꯄꯤꯅꯦꯅ ꯍꯥꯏꯅꯕ ꯈꯤꯇꯪ ꯍꯥꯏꯄꯣꯊꯦꯇꯤꯀꯦꯜ ꯑꯣꯏꯕ꯫ ꯃꯗꯨ ꯔꯤꯖꯜꯗꯨ ꯂꯥꯛꯑꯀꯥꯟꯗ ꯔꯤꯖꯜꯗꯨꯒꯤ ꯃꯇꯨꯡ ꯏꯟꯅ ꯃꯤꯌꯥꯝꯅ ꯄꯤꯔꯛꯄ ꯃꯦꯟꯗꯦꯠꯁꯦ, ꯌꯦꯁ, ꯑꯩꯈꯣꯏ we welcome. ꯃꯤꯌꯥꯝꯅ ꯄꯤꯔꯛꯄ ꯃꯦꯟꯗꯦꯠꯇꯨꯒꯤ ꯃꯇꯨꯡ ꯏꯟꯅ ꯑꯩꯈꯣꯏ ꯑꯗꯨꯝ ꯑꯦꯛꯁꯦꯞ ꯇꯧꯕ ꯇꯥꯏ꯫ ꯑꯩꯈꯣꯏꯅ ꯃꯤꯌꯥꯝꯒꯤ ꯃꯦꯟꯗꯦꯠꯀꯤ ꯃꯊꯛꯇ BJP ꯂꯩꯇꯦ꯫ ꯑꯣꯀꯦ, ꯃꯤꯌꯥꯝꯒꯤ ꯃꯦꯟꯗꯦꯠꯀꯤ ꯃꯊꯛꯇ BJP ꯂꯩꯇꯦ, ꯑꯗꯨꯒ ꯑꯦꯅꯤ ꯄꯥꯔꯇꯤ ꯑꯃꯁꯨ ꯂꯩꯇꯦ ꯍꯥꯏꯕꯅꯤ꯫ ꯑꯗꯨꯕꯨ ꯄꯥꯜꯂꯤꯕ ꯃꯇꯝꯗꯨꯅ ꯃꯥꯅ ꯁ꯭ꯇꯦꯠꯀꯤ ꯂꯩꯉꯥꯛꯁꯤꯡꯗ ꯊꯨꯒꯥꯏꯔꯒ ꯃꯥꯒꯤ ꯂꯩꯉꯥꯛ ꯂꯩꯍꯟꯅꯕ ꯍꯣꯠꯅꯕꯗꯨꯗꯤ ꯃꯃꯥꯡꯗ ꯇꯧꯔꯝꯕ ꯇꯥꯔꯒꯁꯨ BJPꯅꯁꯨ ꯅꯝꯗꯅ ꯍꯧꯖꯤꯛ ꯍꯥꯏꯕꯤꯈꯤꯕ ꯁꯤꯡꯒꯜ ꯂꯥꯔꯖꯦꯁ ꯄꯥꯔꯇꯤ, ꯑꯩꯈꯣꯏꯒꯤ ꯋꯥꯁꯛ ꯐꯥꯎꯕ ꯂꯧꯍꯟꯗꯅ ꯊꯝꯈꯤꯕꯒꯤ ꯋꯥꯐꯝ ꯍꯥꯏꯕ ꯇꯥꯔꯒꯗꯤ, ꯁꯤꯡꯒꯜ ꯂꯥꯔꯖꯦꯁ ꯄꯥꯔꯇꯤ ꯃꯅꯤꯄꯨꯔꯗꯁꯨ ꯍꯟꯗꯛꯀꯤꯁꯤꯗ ꯋꯥꯁꯛ ꯂꯧꯍꯟꯈꯤꯗꯦ ꯍꯥꯏꯕꯒꯤ, ꯅꯠꯇ꯭ꯔꯒ ꯁꯔꯀꯥꯔ ꯁꯦꯝꯕꯒꯤ ꯇꯥꯟꯖꯥ ꯄꯤꯈꯤꯗꯦ ꯍꯥꯏꯗꯅ ꯍꯟꯗꯛꯁꯨ ꯒꯕꯔꯅꯔ ꯐꯥꯎꯕ ꯎꯅꯈꯤꯕ ꯋꯥꯐꯝ ꯂꯩꯔꯦ꯫ ꯑꯣꯟ then note, break ꯇꯧꯖꯒꯦ, ꯕ꯭ꯔꯦꯛ ꯌꯥꯝ ꯊꯨꯅ ꯖꯔꯛꯀꯦ, ꯏꯝꯄꯦꯛ ꯅ꯭ꯌꯨꯁ ꯃꯤꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕꯁꯤ ꯉꯔꯥꯡ ꯃꯦꯒꯤ ꯇꯥꯔꯤꯛ 20ꯗ ꯒꯨꯋꯥꯍꯥꯇꯤꯗ ꯄꯥꯡꯊꯣꯛꯈꯤꯕ ꯑꯗꯨꯒꯨꯝꯂꯕ ꯅꯣꯔꯊ ꯏꯁ ꯗꯦꯃꯣꯀ꯭ꯔꯦꯇꯤꯛ ꯑꯦꯂꯥꯌꯟꯁ, ꯀꯣꯡꯒ꯭ꯔꯦꯁꯄꯨ ꯁꯧꯒꯠꯇꯕ BJPꯒ ꯄꯨꯟꯅ ꯆꯠꯃꯤꯟꯅꯕ ꯅꯣꯔꯊ ꯏꯁ ꯁ꯭ꯇꯦꯠꯀꯤ ꯄꯥꯔꯇꯤꯁꯤꯡꯒꯤ ꯑꯣꯏꯕ, ꯅꯣꯔꯊ ꯏꯁꯇ ꯂꯩꯔꯤꯕ ꯄꯥꯔꯇꯤꯁꯤꯡ ꯃꯌꯥꯝꯁꯤꯒꯤ ꯑꯣꯏꯕ ꯑꯩꯈꯣꯏꯒꯤ ꯑꯍꯨꯝꯂꯛꯁꯨꯕ ꯀꯣꯟꯀ꯭ꯂꯦꯞꯇ BJPꯒꯤ ꯅꯦꯁꯅꯦꯜ ꯄ꯭ꯔꯁꯤꯗꯦꯟꯠ ꯑꯃꯤꯠ ꯁꯥꯍꯅ ꯐꯣꯡꯗꯣꯛꯈꯤꯕ ꯀꯣꯡꯒ꯭ꯔꯦꯁ ꯐ꯭ꯔꯤ ꯅꯣꯔꯊ ꯏꯁ ꯏꯟꯗꯤꯌꯥ ꯑꯃ ꯃꯤꯖꯣꯔꯥꯝ ꯍꯟꯗꯛ ꯆꯍꯤꯒꯤ ꯂꯣꯏꯁꯤꯜꯂꯛꯄꯗ ꯄꯥꯡꯊꯣꯛꯀꯗꯧꯔꯤꯕ ꯃꯤꯖꯣꯔꯥꯝ ꯑꯦꯁꯦꯝꯕ꯭ꯂꯤ ꯃꯤꯈꯜꯒꯤ ꯃꯇꯨꯡꯗ ꯑꯣꯏꯔꯒꯅꯤ ꯍꯥꯏꯕꯒꯤ ꯃꯇꯥꯡꯗꯅꯤ꯫ ꯃꯊꯪ ꯀꯣꯏꯁꯟꯁꯦ ꯑꯩ ꯑꯣꯖꯥ ꯍꯦꯃꯟꯇ ꯂꯥꯛꯆꯒꯦ꯫ ꯑꯣꯖꯥ, ꯉꯁꯥꯏꯒꯤ ꯑꯦꯂꯥꯌꯟꯁ ꯌꯥꯎꯗ꯭ꯔꯒꯗꯤ ꯑꯩꯈꯣꯏ ꯂꯩꯉꯥꯛ ꯁꯦꯝꯕ ꯌꯥꯗꯕ, ꯃꯔꯨꯑꯣꯏꯅ BJPꯒꯤꯁꯨ, ꯑꯗꯨꯕꯨ BJPꯗꯤ ꯍꯧꯕꯗꯒꯤ ꯍꯧꯅ ꯑꯩꯈꯣꯏ ꯂꯩꯖꯔꯤꯕ ꯔꯤꯖꯅꯦꯜ ꯄꯥꯔꯇꯤꯁꯤꯡꯁꯤꯒ ꯑꯗꯨꯝ ꯆꯠꯃꯤꯟꯅꯔꯒ ꯂꯥꯛꯏ꯫ ꯑꯣꯟꯂꯤ ꯑꯩꯈꯣꯏ ꯄ꯭ꯔꯤꯟꯁꯤꯄꯜꯗ ꯈꯦꯠꯅꯕ ꯈꯔ ꯅꯠꯇꯅ ꯑꯗꯨꯝ ꯆꯠꯃꯤꯟꯅꯔꯒ ꯂꯩ꯫ ꯃꯣꯏꯒꯤ ꯃꯥꯌꯣꯛꯇ ꯂꯩꯕ ꯅꯠꯇꯦ꯫ ꯀꯦꯝꯄꯦꯟꯁꯤ ꯑꯣꯟꯂꯤ ꯑꯒꯦꯟꯁ ꯑꯩꯈꯣꯏꯒꯤ ꯀꯣꯡꯒ꯭ꯔꯦꯁ ꯈꯛꯇꯅꯤ ꯍꯥꯏꯕꯒꯤ ꯋꯥꯐꯝꯗꯤ ꯊꯝꯕꯤꯔꯤ꯫ ꯑꯗꯨꯒ ꯁ꯭ꯋꯥꯏꯁꯤꯗ ꯑꯦꯂꯥꯌꯟꯁ ꯌꯥꯎꯗ꯭ꯔꯒꯗꯤ BJP ꯃꯊꯟꯇꯁꯨ ꯍꯤꯡꯕ ꯉꯝꯃꯣꯏꯗꯕꯒꯤ ꯃꯃꯤ, ꯍꯥꯏꯗꯤ ꯀꯣꯡꯒ꯭ꯔꯦꯁꯇꯒꯤ ꯌꯥꯝꯅ ꯆꯥꯎꯅ ꯑꯀꯤꯕ ꯑꯃ ꯍꯧꯖꯤꯛꯁꯨ ꯑꯗꯨꯃꯛ ꯂꯩꯔꯤ ꯍꯥꯏꯅ ꯈꯟꯕꯤꯕ꯭ꯔꯥ? ꯍꯥꯏꯗꯤ ꯁ꯭ꯇꯦꯠ 21ꯗ ꯃꯁꯤꯒ ꯆꯨꯡꯁꯤꯟꯅꯕ, BJPꯒ ꯆꯨꯡꯁꯤꯟꯅꯕ ꯂꯩꯉꯥꯛ ꯂꯩꯖꯕ ꯇꯥꯔꯒꯁꯨ ꯀꯣꯡꯒ꯭ꯔꯦꯁꯀꯤ ꯀꯩꯅꯣ, ꯃꯥꯒꯤ ꯐꯣꯔꯁ ꯍꯥꯏꯒꯗ꯭ꯔꯥ, ꯃꯥꯒꯤ ꯏꯝꯄꯦꯛ ꯍꯥꯏꯒꯗ꯭ꯔꯥ, ꯃꯁꯤ BJPꯗ ꯆꯥꯎꯅ, BJP ꯃꯊꯟꯇꯅ ꯐꯥꯏꯠ ꯇꯧꯕ ꯉꯝꯃꯣꯏꯗꯕꯒꯤ ꯃꯃꯤ ꯑꯃ ꯇꯥꯏꯅ ꯈꯟꯕꯤꯕ꯭ꯔꯥ? ꯑꯦꯂꯥꯌꯟꯁ ꯃꯊꯧ ꯇꯥꯏ꯫ ꯑꯗꯣ ꯀꯣꯡꯒ꯭ꯔꯦꯁꯀꯤꯁꯨ ꯑꯦꯂꯥꯌꯟꯁꯄꯨꯗꯤ ꯑꯗꯨꯝ ꯂꯩ, ꯑꯗꯨꯕꯨ ꯍꯧꯖꯤꯛ ꯂꯩꯔꯤꯕ ꯁ꯭ꯇ꯭ꯔꯦꯇꯦꯖꯤ ꯍꯥꯏꯒꯗ꯭ꯔꯥ, ꯍꯧꯖꯤꯛ ꯂꯩꯔꯤꯕ ꯂꯩꯉꯥꯛ ꯃꯌꯥꯝꯁꯤ ꯎꯔꯒꯗꯤ ꯀꯔꯤ ꯍꯥꯏꯕꯤꯅꯤꯡꯉꯤ? ꯄꯥꯔꯇꯤꯁꯤꯅ ꯈꯔ ꯁꯣꯜꯂꯒꯗꯤ, ꯑꯗꯣ ꯃꯄꯥꯡꯒꯜ ꯑꯩꯈꯣꯏ ꯁꯥꯒꯠꯅꯅꯕꯒꯤꯗꯃꯛꯇ ꯑꯄꯨꯟꯕ ꯍꯥꯏꯕꯁꯤꯃꯗꯤ ꯑꯗꯨꯝ ꯇꯉꯥꯏ ꯐꯗꯕ ꯂꯩ꯫ ꯃꯤꯖꯣꯔꯥꯝ ꯑꯩꯈꯣꯏ ꯄꯥꯡꯊꯣꯛꯀꯗꯧꯔꯤꯕꯁꯤ ꯍꯟꯗꯛꯀꯤ ꯆꯍꯤꯒꯤ ꯀꯩꯅꯣꯁꯤꯗꯅꯤ, ꯄꯥꯡꯊꯣꯛꯇꯣꯏꯕ ꯏꯂꯦꯛꯁꯟꯅꯤ꯫ ꯃꯁꯤꯗ BJPꯅ ꯃꯊꯟꯇ ꯃꯥ ꯃꯤꯔꯦꯞ ꯀꯩꯁꯨ ꯊꯦꯡꯅꯕ ꯉꯝꯃꯣꯏ꯫ ꯃꯥ ꯃꯥꯒꯤ ꯐꯥꯎꯟꯗꯦꯁꯟꯁꯤ ꯃꯤꯖꯣꯔꯥꯝꯗ ꯈꯔ ꯁꯣꯜꯂꯤ꯫ ꯑꯩꯈꯣꯏꯅ ꯎꯕꯩ ꯋꯥꯅꯤꯀꯣ ꯃꯁꯦ꯫ ꯑꯗꯣ ꯀꯟꯈꯠꯂꯛꯄꯁꯨ ꯌꯥꯏ, ꯑꯩꯈꯣꯏꯅ ꯃꯗꯨ ꯍꯥꯏ ꯉꯝꯄꯣꯟꯇꯦ, ꯑꯩꯒꯤ ꯋꯥꯈꯜꯂꯣꯟꯒꯤ ꯋꯥꯅꯤꯀꯣ ꯃꯗꯨꯒꯤꯗꯣ꯫ ꯁꯣꯟꯕꯅꯤꯅ ꯃꯣꯏꯁꯤ ꯑꯗꯨꯝ ꯍꯥꯟꯅꯗꯒꯤꯁꯨ ꯍꯧꯅ ꯃꯣꯏ ꯔꯤꯖꯅꯦꯜ ꯄꯥꯔꯇꯤꯒ ꯑꯗꯨꯝ ꯆꯠꯃꯤꯟꯅꯅ ꯂꯩꯕ ꯄꯣꯠ ꯑꯃꯅꯤꯅ ꯃꯣꯏꯁꯨ ꯔꯤꯖꯅꯦꯜ ꯄꯥꯔꯇꯤ ꯑꯃꯒ ꯕꯦꯁ ꯑꯗꯨꯝ ꯇꯧꯔꯛꯀꯅꯦꯅ ꯈꯜꯂꯤ꯫ ꯉꯁꯥꯏꯒꯤ ꯀꯩꯅꯣꯗꯁꯨ, ꯃꯦꯘꯥꯂꯌꯥꯁꯨ ꯑꯗꯨꯝ ꯉꯥꯏꯔꯦ, ꯃꯦꯘꯥꯂꯌꯥꯗ ꯒꯚꯔꯟꯃꯦꯟ ꯄꯥꯏꯔꯤꯁꯤ BJPꯒꯤ ꯑꯅꯤꯈꯛꯇꯅꯤ ꯌꯥꯎꯔꯤꯁꯦ, ꯑꯇꯩꯗꯤ ꯑꯅꯤꯈꯛꯇꯅꯤ ꯀꯥꯔꯤꯁꯦ꯫ ꯑꯗꯨꯁꯨ ꯃꯣꯏ ꯄꯥꯔꯇꯤ ꯍꯥꯟꯅꯗꯒꯤ ꯍꯧꯅ ꯑꯗꯨꯝ ꯄꯨꯟꯅ ꯆꯠꯃꯤꯟꯅꯕꯅꯤꯅ ꯑꯗꯨꯝ ꯄꯥꯏꯔꯤꯅꯤ꯫ ꯑꯗꯒꯤ ꯉꯁꯥꯏꯒꯤ ꯀꯩꯅꯣꯗ, ꯅꯥꯒꯥꯂꯦꯟ ꯍꯥꯏꯔꯁꯤ, ꯍꯥꯟꯅ NPFꯀ ꯆꯠꯃꯤꯟꯅꯔꯝꯃꯤ꯫ NPFꯇꯨ ꯃꯤꯈꯜ ꯃꯌꯥꯗ ꯀꯥꯏꯅꯔꯀꯥꯟꯗ ꯉꯁꯥꯏ NDPPꯗ ꯆꯠꯂꯤꯁꯤꯅꯤ꯫ ꯅꯈꯣꯏ ꯅꯦꯐ꯭ꯌꯨ ꯔꯤꯑꯣꯅ ꯂꯤꯡꯈꯠꯄ, ꯅꯧꯅ ꯂꯤꯡꯈꯠꯄꯒ ꯑꯗꯨꯝ ꯄꯨꯟꯈ꯭ꯔꯤꯁꯤꯅꯦꯕ꯫ ꯃꯥꯏ ꯃꯥꯒꯤ ꯀꯣꯁ ꯈꯔꯗꯤ ꯑꯗꯨꯝ ꯂꯩꯅꯤ꯫ ꯍꯦꯛꯇ NPPꯒ, ꯍꯧꯖꯤꯛꯇꯤ NPPꯒ ꯌꯦꯛꯅꯕ ꯑꯣꯏꯅ ꯂꯩꯍꯧꯔꯤꯁꯤꯅꯤ BJPꯅ꯫ ꯌꯦꯛꯅꯕ ꯑꯗꯨꯝ ꯇꯧꯔꯛꯏꯁꯤꯅꯦꯕ꯫ ꯑꯁꯨꯃꯥꯏꯅ ꯇꯧꯗꯅ ꯑꯩꯈꯣꯏꯅ ꯌꯦꯡꯗꯣꯏꯁꯦ, ꯃꯤꯈꯜꯗ ꯃꯥꯏ ꯄꯥꯛꯄ ꯅꯠꯇ꯭ꯔꯒ ꯃꯥꯏꯊꯤꯕ ꯍꯥꯏꯕꯁꯦ, ꯃꯥꯏꯊꯤꯕ ꯍꯥꯏꯕꯁꯤ ꯃꯥꯒꯤ ꯂꯧꯈꯠꯂꯛꯏꯕ ꯉꯁꯥꯏꯒꯤ ꯃꯥꯒꯤ ꯄꯣꯂꯤꯁꯤ ꯄ꯭ꯔꯣꯒ꯭ꯔꯥꯝꯗꯁꯨ ꯌꯥꯝꯅ ꯃꯈꯥ ꯌꯥꯝ ꯄꯣꯜꯂꯤ꯫ ꯑꯗꯒꯤꯗꯤ ꯃꯔꯨꯑꯣꯏꯅ ꯑꯩꯈꯣꯏꯅ ꯌꯦꯡꯗꯣꯏꯁꯤ ꯂꯩꯉꯥꯛ ꯄꯥꯏꯕꯁꯦ, ꯃꯈꯣꯏꯒꯤ ꯂꯩꯉꯥꯛ ꯄꯥꯏꯕꯁꯤ ꯃꯇꯝ ꯌꯥꯝ ꯁꯥꯡꯅ ꯄꯥꯏꯔꯒꯗꯤꯕꯀꯣ, ꯃꯤꯌꯥꯝꯅ ꯌꯥꯗꯕ ꯌꯥꯝ ꯍꯦꯜꯂꯤ꯫ ꯑꯗꯨꯅ ꯃꯁꯤꯒꯤꯁꯤ ꯑꯇꯣꯞꯄ ꯂꯩꯉꯥꯛ ꯑꯃ ꯌꯦꯡꯅꯤꯡꯕꯒꯤ ꯄꯣꯠ ꯑꯃ ꯑꯗꯨꯝ ꯂꯥꯛꯏ꯫ BJPꯅ ꯆꯍꯤ 15 ꯒꯚꯔꯟꯃꯦꯟ ꯄꯥꯏꯔꯕ, ꯍꯣꯏ, ꯒꯨꯖꯔꯥꯠꯇꯕꯨꯗꯤ ꯃꯣꯏ ꯐꯖꯅ ꯐꯪꯈꯤꯀꯣ꯫ ꯃꯁꯤ ꯑꯗꯨꯝ ꯆꯠꯅꯕꯒꯤ ꯋꯥꯅꯤ ꯍꯥꯏꯁꯤꯀꯣ, ꯁꯤꯃꯛꯅ ꯁꯨꯃꯥꯏꯅ ꯇꯧꯅꯤ ꯍꯥꯏꯕꯗꯤ ꯅꯠꯇꯦ꯫ ꯑꯩꯈꯣꯏꯒꯤ ꯆꯍꯤ 15 ꯄꯥꯏꯔꯛꯄ ꯁ꯭ꯇꯦꯠ ꯑꯃ ꯍꯥꯏꯕꯁꯦ ꯑꯗꯨꯝ ꯃꯁꯤ ꯈꯨꯗꯣꯡꯊꯤꯅꯤꯡꯉꯥꯏ ꯑꯗꯨꯝ ꯑꯣꯏ꯫ ꯑꯗ ꯑꯁꯨꯃꯥꯏꯅ ꯂꯩ꯫ ꯑꯗꯨꯒ ꯑꯇꯩ ꯏꯁꯨꯗ ꯍꯥꯏ ꯇꯥꯔꯗꯤ ꯌꯦꯡꯁꯤ, ꯃꯅꯤꯄꯨꯔꯗꯁꯨ ꯅꯠꯇ꯭ꯔꯒꯅ ꯅꯣꯔꯠ ꯏꯁꯇꯁꯨ ꯍꯧꯖꯤꯛ ꯌꯦꯡꯁꯦꯕ꯫ ꯑꯩꯈꯣꯏ ꯏꯁꯨ ꯑꯅꯤꯈꯛ ꯍꯧꯖꯤꯛ ꯃꯥꯌꯣꯛꯅꯔꯤꯕ ꯍꯧꯖꯤꯛ꯫ ꯑꯃꯅ ꯅꯥꯒꯥꯒꯤ ꯏꯁꯨ ꯍꯥꯏꯕ ꯑꯃ ꯂꯩ꯫ ꯅꯥꯒꯥꯒꯤ ꯏꯁꯨꯁꯤꯅ ꯃꯑꯣꯡ ꯃꯔꯤꯟ ꯍꯦꯛ ꯇꯥꯔꯛꯇ꯭ꯔꯒꯗꯤ ꯃꯅꯤꯄꯨꯔꯗ ꯑꯩꯈꯣꯏꯒꯤ ꯂꯣꯛ ꯁꯚꯥꯗ BJP ꯀꯥꯒꯗ꯭ꯔꯥ ꯍꯥꯏꯕ ꯄꯣꯠ ꯑꯃ ꯂꯥꯛꯑꯦ꯫ ꯑꯗꯨꯒꯤꯗꯤ then ꯑꯇꯣꯞꯄ ꯏꯁꯨ ꯑꯃꯅ ꯍꯧꯖꯤꯛ ꯁꯤꯇꯤꯖꯦꯟ ꯑꯦꯃꯦꯟꯃꯦꯟ ꯕꯤꯜ ꯑꯃ ꯂꯥꯛꯏꯁꯦ꯫ ꯕꯤꯜꯁꯤ ꯑꯁꯥꯝꯗ ꯃꯩ ꯍꯧꯔꯦ ꯍꯧꯖꯤꯛ꯫ ꯃꯩ ꯍꯧꯔꯛꯏꯁꯤꯅꯤ ꯃꯌꯥꯝ ꯑꯃ꯫ ꯍꯧꯖꯤꯛꯀꯤ ꯃꯁꯤꯅꯕꯨ ꯁꯨꯝ ꯁꯦꯟꯇꯔꯅ ꯇꯧꯅꯤ ꯍꯥꯏꯔꯕ, BJPꯒꯤ ꯆꯤꯐ ꯃꯤꯅꯤꯁꯇꯔ ꯑꯣꯏꯔꯤꯕ ꯃꯤꯁꯦ, ꯑꯩꯈꯣꯏꯒꯤ ꯀꯩꯅꯣ ꯁꯣꯅꯣꯋꯥꯜꯁꯦ, ꯑꯁꯤꯐꯥꯎꯗ ꯑꯩꯗꯤ ꯃꯥꯗꯤ ꯔꯤꯖꯥꯏꯟ ꯇꯧꯅꯤꯅ ꯃꯥ ꯍꯥꯏ ꯂꯩꯔꯤꯁꯤꯅꯦ ꯃꯥꯗꯤ꯫ ꯃꯥ ꯔꯤꯖꯥꯏꯟ ꯇꯧꯕ ꯌꯥꯔꯤ ꯄꯣꯠ ꯑꯃꯅꯦꯕ꯫ ꯑꯗꯨꯅ ꯁꯤꯒꯤ ꯄꯣꯠꯁꯦ ꯏꯁꯨꯗꯁꯨ ꯑꯗꯨꯝ ꯕꯦꯁ ꯇꯧꯔꯒ ꯆꯠꯂꯤ꯫ ꯂꯧꯈꯠꯂꯤꯕ ꯃꯥꯒꯤ ꯁꯦꯟꯇꯔꯅ ꯂꯧꯈꯠꯂꯤꯕ ꯃꯥꯒꯤ ꯊꯥꯡꯉꯛꯏꯕ ꯈꯣꯡꯊꯥꯡꯗꯨꯒ ꯁꯣꯝ ꯅꯥꯀꯟꯒꯤ ꯔꯤꯖꯅꯦꯂꯤꯖꯝꯗ ꯂꯩꯖꯔꯤꯕ ꯃꯤꯌꯥꯝꯒꯤ ꯃꯥꯒꯤ ꯑꯅꯤꯡꯕ ꯑꯄꯥꯝꯕꯗꯨꯒꯤ ꯃꯔꯛꯇ ꯂꯩꯕ ꯀꯟꯇ꯭ꯔꯥꯁꯁꯦ, ꯃꯁꯤꯒꯤ ꯑꯔꯨꯝ ꯑꯌꯥꯡꯗꯨꯁꯨ ꯌꯦꯡꯉꯀꯥꯟꯗ, ꯆꯣꯏꯆꯥꯡ ꯌꯦꯡꯉꯀꯥꯟꯗꯁꯨ ꯑꯗꯨꯝ ꯃꯥꯏꯊꯤꯕ ꯑꯗꯨꯝ ꯌꯥꯕ ꯄꯣꯠ ꯑꯗꯨꯝ ꯂꯩꯌꯦꯕ꯫ ꯑꯗꯨꯅ ꯌꯦꯡꯗꯣꯏꯁꯤꯗꯤ, ꯑꯩꯈꯣꯏꯅ ꯌꯦꯡꯗꯣꯏꯁꯤꯗꯤ ꯅꯣꯔꯠ ꯏꯁꯀꯤ ꯁ꯭ꯇꯦꯠꯀꯤ ꯃꯤꯌꯥꯝꯅ ꯀꯔꯤ ꯄꯥꯝꯃꯤꯒꯦ ꯍꯥꯏꯕ ꯄꯣꯠꯇꯣ, ꯑꯗꯨꯅꯗꯤ ꯃꯣꯏ ꯕꯤꯜꯁꯤ ꯂꯧꯊꯣꯛꯄ ꯇꯥꯏ꯫ ꯕꯤꯜꯁꯤ ꯍꯧꯖꯤꯛ ꯇꯧꯕ ꯃꯇꯝ ꯅꯠꯇꯦ꯫ ꯃꯇꯝ ꯅꯠꯇꯦ ꯍꯥꯏꯕꯗꯤ ꯁꯨꯡꯇꯧ ꯇꯧꯔꯣꯏꯗꯕꯅꯤ ꯃꯣꯏꯒꯤ ꯕꯤꯜꯁꯤꯃ꯫ ꯑꯗꯒꯤꯗꯤ ꯅꯥꯒꯥꯒꯤ ꯏꯁꯨꯁꯨ ꯑꯗꯨꯝ ꯉꯥꯏꯔꯦ꯫ ꯅꯥꯒꯥꯒꯤ ꯏꯁꯨꯁꯤ ꯑꯩꯈꯣꯏ ꯑꯃꯁꯨ ꯑꯃꯁꯨ ꯌꯥꯅꯕꯅꯤ ꯍꯥꯏꯔꯀꯥꯟꯗ ꯁꯣꯝ ꯅꯥꯀꯟꯗ ꯇꯥꯏꯝ ꯕꯣꯝ ꯑꯃ ꯐꯨꯝꯕꯗꯧꯅ ꯑꯗꯨꯝ ꯊꯝꯃꯒꯗꯤ ꯑꯗꯨꯝ ꯁꯣꯝꯗ ꯃꯅꯤꯄꯨꯔꯤ ꯃꯆꯥꯁꯤꯡ ꯑꯗꯨꯝ ꯅꯨꯡꯉꯥꯏꯇꯕ ꯑꯗꯨꯝ ꯄꯣꯛꯂꯛꯀꯅꯦꯕ꯫ ꯑꯗꯨ ꯑꯣꯏꯔꯒꯗꯤ ꯀꯩꯅꯣ, ꯁꯣꯝ ꯅꯥꯀꯟꯗꯅ ꯆꯤꯟꯗꯅ ꯃꯅꯤꯄꯨꯔꯤ ꯃꯆꯥꯁꯤꯡꯁꯤ ꯅꯨꯡꯁꯤꯕꯒꯤ ꯏꯍꯨꯜ ꯑꯃ ꯑꯗꯨꯝ ꯉꯥꯡꯕ, ꯑꯗꯨꯒ ꯊꯕꯛꯅ ꯇꯧꯔꯛꯏꯁꯤꯅ ꯀꯔꯤꯅꯣ ꯍꯥꯏꯕ ꯄꯣꯠ ꯑꯃ ꯂꯥꯛꯑꯀꯥꯟꯗ ꯀꯃꯥꯏꯅ ꯇꯧꯅ ꯚꯣꯠ ꯄꯤꯗꯣꯏꯅꯣ ꯍꯥꯏꯕ ꯄꯣꯠ ꯑꯃ ꯂꯥꯛꯑꯦꯕ꯫ ꯁꯤꯒꯤ ꯄꯣꯠꯁꯤꯡꯁꯤ ꯃꯇꯥꯡ ꯃꯇꯥꯡ ꯄꯥꯔꯛꯑꯀꯥꯟꯗ ꯍꯦꯛꯇ ꯇꯨꯅꯤꯡꯉꯥꯏ ꯃꯆꯥꯛ ꯑꯣꯏꯌꯦꯕ꯫ ꯑꯗꯨꯅ ꯑꯩꯈꯣꯏꯅ ꯌꯦꯡꯒꯗꯣꯏꯗꯤ BJPꯁꯨ ꯑꯗꯨꯝ ꯃꯉꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯨ ꯑꯗꯨꯝ ꯉꯥꯏ꯫ ꯆꯍꯤ 15ꯒꯤ ꯂꯩꯉꯥꯛ ꯂꯩꯔ ꯃꯇꯝꯗ ꯃꯥꯒꯤ ꯂꯩꯉꯥꯛꯁꯦ ꯅꯣꯡꯃ ꯑꯗꯨꯝ ꯇꯨꯅꯦꯕ꯫ ꯃꯁꯤ ꯑꯗꯨꯝ ꯅꯦꯆꯔꯦꯜ ꯀꯩꯅꯣꯅꯤꯀꯣ ꯁꯦ, ꯄ꯭ꯔꯣꯁꯦꯁꯅꯤꯀꯣ ꯁꯦ, ꯃꯤꯑꯣꯏꯕꯒꯤꯅꯤꯀꯣ ꯁꯦ꯫ ꯑꯩꯁꯨ ꯑꯗꯨꯝ ꯃꯉꯥꯏꯔꯦ, ꯑꯃꯁꯨ ꯑꯗꯨꯝ ꯉꯥꯏꯔꯦ꯫ ꯑꯩꯅ ꯁꯨꯝ ꯅꯤꯡꯊꯧ ꯑꯣꯏꯅ ꯁꯨꯝ ꯂꯩꯔꯀꯥꯟꯗ ꯑꯩꯅ ꯃꯤ ꯄꯨꯝꯅꯃꯛꯄꯨ ꯄꯦꯜꯍꯟꯕ ꯉꯝꯄꯣꯟꯇꯦꯕ꯫ ꯄꯦꯜꯍꯟꯕ ꯁꯨꯡꯉꯝ ꯉꯝꯃꯣꯏꯕ꯫ ꯑꯗꯣ ꯆꯨꯝꯃꯦ, ꯃꯥꯒꯤ ꯂꯩꯉꯥꯛꯇ ꯃꯌꯥꯝꯒ ꯃꯥꯟꯅꯗꯕ ꯈꯔꯗꯤ ꯑꯗꯨꯝ ꯃꯃꯥꯡꯉꯩꯗ ꯂꯩꯁꯤꯡꯒ ꯃꯌꯥꯝꯒ ꯃꯥꯟꯅꯗꯕꯗꯤ ꯌꯥꯎꯔꯦ꯫ ꯃꯉꯣꯟꯗ ꯑꯩꯈꯣꯏꯒꯤ ꯀꯔꯞꯁꯟꯒꯤ ꯃꯇꯥꯡꯗ, ꯑꯗꯒꯤꯗꯤ ꯃꯥꯅ ꯂꯧꯈꯠꯄ ꯄꯣꯂꯤꯁꯤ ꯄ꯭ꯔꯣꯒ꯭ꯔꯥꯝ ꯈꯔꯗꯁꯨ ꯑꯗꯨꯝ ꯐꯖꯕ ꯑꯗꯨꯝ ꯌꯥꯎꯏ꯫ ꯑꯩꯈꯣꯏ ꯑꯗꯨꯗꯤ ꯑꯩꯈꯣꯏ ꯃꯗꯨ ꯆꯦꯂꯦꯟꯖꯇ ꯑꯩꯈꯣꯏ ꯇꯧꯕ ꯌꯥꯔꯣꯏ, ꯀꯅꯥꯝ ꯇꯧꯕ ꯌꯥꯔꯣꯏ꯫ ꯑꯗꯣ ꯃꯇꯨꯡꯗ ꯄꯥꯜꯂꯛꯄ BJP ꯅꯠꯇꯕ ꯒꯚꯔꯟꯃꯦꯟ ꯑꯣꯏꯔꯒꯁꯨ, ꯑꯣ, ꯃꯤꯌꯥꯝꯅ ꯄꯥꯝꯃꯤꯕꯒꯤ ꯏꯍꯨꯜ ꯑꯃ, ꯁꯨꯃꯥꯏꯅ ꯇꯧꯔꯒꯗꯤ ꯁꯨꯃꯥꯏꯅ ꯇꯧꯕ ꯑꯣꯏꯌꯦ ꯍꯥꯏꯕ ꯄꯣꯠ ꯑꯃ ꯃꯣꯏꯗ ꯑꯩꯈꯣꯏꯒꯤ ꯄꯔꯥ ꯑꯃ ꯐꯥꯎꯕꯁꯦ, ꯃꯁꯤꯒꯤ ꯀꯩꯅꯣ ꯑꯃꯁꯨ ꯈꯨꯗꯣꯡꯆꯥꯕ ꯑꯃ ꯐꯪꯕꯁꯤꯁꯨ ꯃꯤꯌꯥꯝꯗ ꯂꯥꯏꯕꯛ ꯐꯕꯅꯦꯅ ꯑꯩꯗꯤ ꯈꯜꯂꯤ꯫ ꯑꯣꯀꯦ, ꯃꯇꯝ ꯁꯥꯡꯅ ꯄꯥꯏꯔꯛ ꯇꯥꯔꯒꯗꯤ ꯃꯗꯨꯒꯤ ꯑꯣꯜꯇꯔꯅꯦꯇꯤꯞ ꯍꯥꯏꯒꯗ꯭ꯔꯥ, ꯃꯗꯨꯒꯤ ꯄꯦꯜꯂꯛꯄꯗꯒꯤ ꯑꯅꯧꯕ ꯑꯃ ꯁꯤꯜꯂꯛꯄ ꯍꯥꯏꯕꯁꯤ ꯃꯊꯧ ꯇꯥꯕꯅꯤ꯫ ꯃꯔꯝ ꯑꯗꯨꯅ ꯀꯣꯡꯒ꯭ꯔꯦꯁꯅꯁꯨ ꯃꯇꯝ ꯁꯥꯡꯅ ꯄꯥꯜꯂꯛꯄꯒꯤ ꯃꯌꯥꯝꯗꯁꯨ ꯆꯦꯟꯖ ꯑꯃ ꯄꯥꯝꯕ ꯍꯥꯏꯇꯥꯔꯦ꯫ "मुझे चेंज चाहिए, I need a change, I want a change" ꯍꯥꯏꯕꯒꯤ ꯋꯥꯐꯝꯗꯨ ꯂꯥꯛꯏꯁꯦ꯫ ꯑꯗꯨꯕꯨ ꯀꯣꯡꯒ꯭ꯔꯦꯁꯇ ꯇꯣꯏꯅ ꯑꯦꯀ꯭ꯌꯨꯁ ꯇꯧꯔꯤꯁꯦ, ꯀꯣꯡꯒ꯭ꯔꯦꯁꯅ ꯃꯔꯥꯏ ꯆꯥꯊꯔꯛꯄꯒꯤ ꯃꯔꯨꯑꯣꯏꯅ ꯀꯣꯡꯒ꯭ꯔꯦꯁꯅꯗꯤ ꯌꯥꯕꯤꯗꯕꯁꯨ ꯌꯥꯏ, ꯑꯗꯨꯕꯨ ꯍꯧꯖꯤꯛ ꯎꯠꯂꯤꯕ BJPꯅ ꯗꯥꯏꯔꯦꯛ ꯔꯨꯜ ꯇꯧꯗ꯭ꯔꯒꯁꯨ BJPꯒ ꯆꯨꯡꯁꯤꯟꯅꯔꯤꯕ ꯄꯥꯔꯇꯤ ꯃꯌꯥꯝꯁꯤꯅ ꯔꯨꯜ ꯇꯧꯕ ꯁ꯭ꯇꯦꯠꯁꯤꯅ ꯌꯥꯝ ꯂꯩꯈꯤꯕ ꯀꯣꯡꯒ꯭ꯔꯦꯁꯀꯤ ꯃꯁꯤꯡ ꯑꯃ, ꯑꯅꯤ, ꯑꯍꯨꯝꯗ ꯉꯥꯏꯁꯤꯜꯂꯛꯄ ꯊꯤꯕ ꯃꯇꯝꯁꯤꯗ ꯌꯥꯎꯁꯜꯂꯛꯇ꯭ꯔꯕ ꯃꯦꯞꯁꯤꯗ ꯍꯥꯏꯇꯥꯔꯦ꯫ ꯁꯤ ꯎꯔꯨꯕꯗꯒꯤ ꯃꯌꯥꯝꯁꯨ ꯑꯗꯨꯝ ꯍꯥꯏꯅꯔꯦ, ꯍꯥꯏꯔꯤꯁꯤ ꯑꯩꯈꯣꯏ ꯗꯥꯏꯅꯦꯁꯇꯤ ꯄꯣꯂꯤꯇꯤꯛꯁ, ꯍꯥꯏꯗꯤ ꯑꯩꯈꯣꯏꯒꯤ ꯃꯦꯔꯤꯠꯇꯒꯤ ꯗꯥꯏꯅꯦꯁꯇꯤ, ꯃꯥꯒꯤ ꯐꯦꯃꯤꯂꯤꯒꯤ ꯂꯥꯛꯏꯕ ꯃꯤꯗꯨꯅ ꯑꯗꯨꯝ ꯄꯥꯏꯗ ꯌꯥꯗꯕꯒꯤ ꯑꯃ ꯌꯥꯝ ꯆꯥꯎꯅ ꯂꯩꯕꯁꯤꯃ, ꯃꯁꯤꯅ ꯅꯝꯕꯔ 1, ꯃꯥꯏ ꯊꯦꯟꯅꯕꯒꯤ ꯃꯔꯝ ꯑꯃ ꯑꯣꯏꯔꯦ꯫ ꯅꯝꯕꯔ 2, ꯀꯔꯞꯁꯟꯒꯤ ꯆꯥꯔꯖ ꯑꯃ, ꯏꯟꯇꯦꯟꯁꯤꯐꯥꯏడ్ ꯀꯔꯞꯁꯟꯒꯤ ꯆꯥꯔꯖꯦꯁ ꯃꯌꯥꯝ ꯂꯩꯔꯦ, ꯑꯆꯧ ꯑꯆꯧꯕ꯫ ꯃꯁꯤꯅ ꯃꯔꯝ ꯑꯣꯏꯗꯨꯅ ꯀꯣꯡꯒ꯭ꯔꯦꯁꯁꯤꯅ ꯁꯤ ꯍꯥꯏꯒꯠꯂꯛꯄ ꯉꯝꯗꯕꯒꯤ ꯌꯥꯝ ꯆꯥꯎꯕ ꯃꯔꯝ ꯑꯅꯤꯅꯦ ꯃꯌꯥꯝ ꯍꯥꯏꯅꯔꯤ꯫ ꯀꯔꯤ ꯍꯥꯏꯕꯤꯅꯤꯡꯉꯤ ꯁ꯭ꯋꯥꯏꯁꯤꯗꯤ? ꯁꯤꯒꯤ ꯃꯔꯝꯁꯤꯃꯛꯅꯦ ꯑꯗꯨꯝ ꯍꯥꯏꯕꯤꯅꯤꯡꯕ꯭ꯔꯥ ꯑꯩꯈꯣꯏꯒꯤ ꯅꯣꯔꯊ ꯏꯁ ꯏꯟꯗꯤꯌꯥꯒꯤꯁꯨ? ꯂꯩꯔꯤꯕ ꯄꯣꯠꯁꯦ ꯆꯍꯤ 15ꯁꯦ ꯄꯥꯏꯕꯁꯤꯗꯩꯁꯤꯗ ꯑꯩꯈꯣꯏꯒꯤ ꯗꯤꯕꯂꯞꯃꯦꯟ ꯀꯌꯥ ꯑꯃ ꯇꯧꯈ꯭ꯔꯦ꯫ ꯆꯍꯤ 70ꯁꯤꯗ ꯀꯩꯗꯧꯏ, 60ꯗ ꯀꯩꯗꯧꯏ, ꯁꯤꯗꯤ ꯅꯣꯡꯃ ꯃꯇꯝ ꯂꯧꯔꯒ ꯐꯖꯅ ꯍꯧꯈꯤꯕꯒꯤ ꯀꯪꯒ꯭ꯔꯦꯁꯅ ꯀꯩꯗꯧꯈ꯭ꯔꯦ, ꯇꯧꯗꯦ, BJPꯅ ꯀꯩꯗꯧꯏ, ꯁꯤꯗꯤ ꯅꯣꯡꯃ ꯐꯖꯅ ꯅꯩꯅꯗ꯭ꯔꯗꯤ ꯌꯥꯔꯔꯣꯏ꯫ ꯁꯤ ꯃꯇꯥꯡꯁꯤꯃꯗꯤ ꯑꯐꯕ ꯃꯌꯥꯝ ꯑꯃ ꯇꯧꯈꯤꯕ ꯃꯌꯥꯝ ꯑꯃ ꯂꯩꯈ꯭ꯔꯦꯀꯣ꯫ ꯑꯗꯨꯅ ꯍꯧꯖꯤꯛ ꯈꯤꯇꯪ ꯐꯒꯗ꯭ꯔꯥ ꯍꯥꯏꯅ ꯀꯨꯏꯅ ꯁꯨꯝ ꯄꯥꯜꯂꯛꯄꯩ ꯆꯪꯉꯨꯔꯀꯥꯟꯗ ꯑꯩꯈꯣꯏ ꯃꯩꯇꯩ ꯋꯥꯍꯩꯗ ꯆꯥꯟꯅꯕ꯭ꯔꯥ ꯆꯥꯟꯅꯗ꯭ꯔꯕ ꯈꯪꯗꯦ, ꯄꯥꯎꯔꯧꯗ ꯀꯩ ꯀꯤ ꯆꯠꯂ ꯆꯦꯜꯂꯒ ꯁꯑꯣꯝ ꯑꯣꯛꯅꯩ ꯑꯗꯨꯅꯤ ꯍꯧꯖꯤꯛ ꯇꯧꯔꯤꯁꯦ꯫ ꯀꯔꯅꯥꯇꯀꯗ ꯊꯣꯛꯈꯤꯕ ꯊꯧꯗꯣꯛꯁꯤꯗ ꯀꯔꯤ ꯇꯧꯒꯦꯅ ꯍꯥꯏ ꯀꯥꯟꯗ, ꯀꯪꯒ꯭ꯔꯦꯁꯀ ꯑꯩꯈꯣꯏꯒꯤ ꯖꯅꯇꯥ ꯗꯣꯜ ꯑꯦꯁꯀꯅ ꯄꯥꯟꯅꯤ ꯍꯥꯏꯕꯒꯤ ꯅꯨꯡꯉꯥꯏꯕꯗꯒꯤ ꯍꯦꯟꯅꯅꯦ, BJP ꯃꯥꯏꯊꯤꯔꯦ, ꯄꯥꯜꯂꯔꯣꯏ ꯍꯥꯏꯕꯁꯤ ꯅꯨꯡꯉꯥꯏꯕꯅ ꯍꯦꯜꯂꯦ ꯍꯥꯏꯖꯔꯤꯕ꯫ ꯑꯍꯥꯟꯕꯗ ꯑꯩꯅ ꯊꯝꯖꯅꯤꯡꯉꯤꯁꯦ꯫ ꯑꯗꯨꯒ ꯉꯁꯥꯏꯒꯤ ꯀꯪꯒ꯭ꯔꯦꯁ ꯃꯅꯨꯡꯗ ꯑꯣꯏꯔꯝꯕꯁꯨ ꯌꯥꯏ ꯃꯗꯨꯒꯤ ꯑꯣꯄꯤꯅꯤꯌꯟ꯫ ꯋꯥꯔꯤꯕꯨ ꯍꯥꯏꯖꯔꯤꯕ, ꯃꯤꯌꯥꯝꯒꯤꯅꯤ, ꯃꯤꯌꯥꯝꯒꯤ ꯃꯣꯠꯅꯤ ꯃꯁꯤ ꯁꯨꯝ ꯑꯩꯈꯣꯏꯒꯤ ꯀꯩꯅꯣ ꯌꯦꯡꯖꯕꯗꯀꯣ꯫ ꯁꯣꯁꯤꯌꯦꯜ ꯃꯦꯗꯤꯌꯥꯗꯩ ꯀꯩꯗꯩ ꯁꯨꯝ ꯌꯦꯡꯖꯕꯗꯕ꯫ ꯑꯗꯨꯅ ꯌꯥꯝꯅ ꯍꯦꯟꯕ꯭ꯔꯅ ꯈꯜꯂꯤ, BJP ꯃꯥꯏꯊꯤꯔꯛꯄꯁꯤꯗ ꯅꯨꯡꯉꯥꯏꯕ꯫ ꯑꯗꯨꯒ ꯃꯣꯗꯤ ꯋꯦꯕꯀ ꯍꯥꯏꯕ, BJP ꯋꯦꯕꯀ ꯍꯥꯏꯔꯤꯁꯤꯗꯤ ꯏꯁꯤꯡꯒꯤ ꯑꯆꯧꯕ ꯋꯦꯕ ꯑꯃ ꯃꯊꯪ ꯃꯊꯪ ꯂꯥꯛꯄꯗ ꯍꯥꯟꯅ ꯊꯦꯡꯗꯕ ꯖꯒꯥꯗꯨꯗꯒꯤ ꯃꯥꯒꯤ ꯋꯦꯕꯇꯨꯒꯤ ꯑꯍꯥꯟꯕꯗꯨꯅ ꯊꯦꯡꯉꯨꯕꯗ ꯈꯔ ꯈꯔ ꯇꯨꯈꯤꯕ, ꯅꯥꯟꯊꯣꯛꯈꯤꯕ, ꯑꯗꯨꯗꯤ ꯑꯗꯨꯝ ꯌꯥꯎꯕ꯫ ꯃꯅꯤꯡꯗꯗꯤ ꯂꯩꯍꯧꯗꯗꯅ ꯒꯨꯖꯔꯥꯠꯇ 110 ꯀꯥꯔꯝꯕꯗ ꯅꯪ ꯉꯁꯥꯏ 99ꯗꯒ ꯍꯟꯊꯔꯛꯏꯁꯦ꯫ ꯃꯊꯪ ꯃꯊꯪ ꯑꯩꯅ ꯍꯟꯊꯔꯛꯄꯒꯤ ꯃꯌꯥꯝ ꯄꯤꯖꯔꯦꯀꯣ꯫ ꯃꯁꯤꯃ ꯑꯩ ꯁꯥꯡꯗꯣꯛꯆꯔꯔꯣꯏ꯫ ꯑꯗꯨꯒ ꯃꯊꯪꯗ ꯔꯤꯖꯅꯦꯜ ꯄꯥꯔꯇꯤꯁꯤꯡꯒ ꯑꯩꯈꯣꯏꯗꯤ ꯆꯠꯃꯤꯟꯅ ꯂꯥꯛꯏ, ꯑꯩꯈꯣꯏꯗꯤ ꯑꯗꯨꯝ ꯄꯨꯜꯂꯒ ꯂꯥꯛꯏꯒ ꯍꯥꯏꯁꯦ꯫ ꯇ꯭ꯔꯤꯅꯥꯃꯨꯜꯒ BJPꯒ ꯍꯧꯖꯤꯛ ꯀꯩꯗꯧꯔꯤꯒꯦ? AAPꯒ ꯍꯧꯖꯤꯛ ꯀꯩꯗꯧꯔꯤꯒꯦ ꯍꯥꯏꯖꯔꯤꯕ꯫ ꯌꯥꯝ ꯅꯨꯡꯁꯤꯅꯅ ꯆꯠꯃꯤꯟꯅꯔꯤꯕ꯭ꯔꯥꯕ? ꯁꯤꯒꯤ ꯄꯣꯠꯁꯤꯒꯗꯤ ꯑꯩꯈꯣꯏꯒꯤ ꯈꯔ ꯑꯣꯔꯥꯏꯕ ꯋꯥꯠꯄ ꯍꯥꯏꯒꯗ꯭ꯔꯥ, ꯅꯠꯇ꯭ꯔꯒ ꯅꯩꯅꯕ ꯋꯥꯠꯄ ꯍꯥꯏꯒꯗ꯭ꯔꯥ, ꯑꯗꯣꯝꯗ ꯑꯩ ꯊꯝꯖꯅꯤꯡꯉꯤ꯫ ꯑꯗꯨꯒ ꯍꯧꯖꯤꯛꯀꯤ ꯂꯩꯔꯤꯕ NDAꯒꯤ ꯄꯥꯔꯠꯅꯔ ꯑꯣꯏꯕ ꯁꯤꯕ ꯁꯦꯅꯥꯃꯛꯅ ꯀꯔꯅꯥꯇꯛꯀꯤ ꯁꯤꯒꯨꯝꯕ ꯑꯩꯈꯣꯏꯒꯤ ꯒꯕꯔꯅꯔꯁꯦ, ꯃꯥꯃꯛꯅ ꯃꯁꯤ ꯔꯤꯖꯥꯏꯟ ꯇꯧꯒꯗꯕꯅꯤꯒ ꯍꯥꯏꯔꯛꯏ ꯄꯣꯠꯁꯤꯕꯨ, ꯊꯣꯛꯂꯛꯏꯕ ꯄꯣꯠ ꯃꯌꯥꯝ, ꯑꯗꯨꯒ ꯇꯦꯂꯪꯒꯅꯥꯒꯤ, ꯑꯟꯙ꯭ꯔ ꯄ꯭ꯔꯗꯦꯁꯀꯤ ꯋꯥꯊꯣꯛꯇ ꯃꯈꯣꯏꯒ ꯆꯠꯃꯤꯟꯅꯔꯤꯕ ꯃꯌꯥꯝꯁꯤ ꯊꯣꯛꯂꯛꯏꯕ ꯋꯥꯊꯣꯛ ꯃꯌꯥꯝꯁꯦ ꯑꯩꯗꯤ ꯃꯁꯤꯗꯤ ꯌꯥꯝ ꯁꯥꯡꯅ ꯉꯥꯡꯉꯒꯗꯤ ꯌꯥꯝꯅ ꯁꯥꯡꯗꯣꯛꯈ꯭ꯔꯅꯤ, ꯑꯗꯨꯅ ꯑꯩ ꯇꯦꯟꯇꯛ ꯇꯦꯟꯇꯛ ꯁꯨꯝ ꯊꯝꯖꯒꯦ꯫ ꯑꯗꯨꯒ ꯑꯩꯈꯣꯏꯅ ꯀꯩꯅꯣꯗ ꯅꯝꯗꯅ ꯁꯦꯝꯅꯕ ꯍꯣꯠꯅꯈꯤ ꯍꯥꯏꯕꯒꯤ ꯄ꯭ꯔꯃꯥꯟꯁꯦ ꯀꯔꯅꯥꯇꯀꯅ ꯍꯟꯗꯛ ꯇꯥꯛꯈ꯭ꯔꯦ꯫ BJPꯅ ꯅꯝꯗꯅ ꯁꯦꯝꯅꯕ ꯍꯣꯠꯅꯗꯦ, ꯑꯗꯨꯅꯤ ꯑꯗꯥꯅꯤꯅ ꯍꯥꯏꯔꯤꯕ ꯄꯣꯠꯁꯦ, ꯃꯁꯤ ꯀꯔꯅꯥꯇꯀꯗ ꯃꯗꯨ ꯇꯥꯛꯈ꯭ꯔꯦ꯫ ꯑꯗꯨꯒ ꯂꯣꯏꯅ ꯂꯣꯏꯅꯅ ꯃꯣꯗꯤ ꯁꯥꯍ ꯂꯥꯛꯄꯗꯒꯤ ꯀꯪꯒ꯭ꯔꯦꯁꯀ ꯃꯣꯗꯤ ꯀꯩꯅꯣꯒ ꯇꯧꯅꯕ, BJPꯒ ꯇꯧꯅꯕꯅꯤ, ꯀꯔꯝ ꯀꯔꯝꯕ ꯁ꯭ꯇꯦꯠꯇ ꯍꯦꯟꯕ ꯌꯥꯎꯈꯤꯒꯦꯗꯣ ꯒꯣꯋꯥꯗ ꯑꯗꯨꯝ ꯍꯦꯜꯂꯕꯅꯤ꯫ ꯒꯣꯋꯥꯗ ꯍꯥꯟꯅ ꯂꯩꯔꯝꯕꯗꯒꯤ ꯍꯧꯖꯤꯛ ꯍꯧꯖꯤꯛꯁꯨ ꯒꯣꯋꯥꯗ ꯀꯪꯒ꯭ꯔꯦꯁꯅ BJPꯗꯒꯤ ꯃꯁꯤꯡ ꯑꯗꯨꯝ ꯍꯦꯜꯂꯤꯕꯅꯤ꯫ ꯑꯇꯩ ꯑꯇꯩ ꯖꯒꯥꯗꯁꯨ BJPꯒ ꯀꯪꯒ꯭ꯔꯦꯁꯀ ꯌꯦꯡꯅꯕꯗ ꯀꯪꯒ꯭ꯔꯦꯁꯅ ꯍꯦꯟꯕ ꯃꯦꯘꯥꯂꯌꯗ ꯑꯣꯏꯒꯦꯔꯥ, ꯑꯃꯗ ꯑꯣꯏꯒꯦꯔꯥ, ꯄ꯭ꯔꯃꯥꯟꯅꯤ ꯃꯌꯥꯝ ꯑꯃ ꯂꯩꯈ꯭ꯔꯦ꯫ ꯑꯅꯤꯁꯤꯒꯤ ꯑꯣꯏꯅ ꯌꯦꯡꯅꯔꯀꯥꯟꯗꯗꯤ ꯉꯁꯥꯏꯒꯤ ꯌꯥꯔꯛꯇꯗꯅ ꯑꯃꯒ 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 ꯆꯨꯡꯁꯤꯟꯅꯔꯒ ꯉꯝꯅꯕ ꯍꯣꯠꯅꯔꯛꯄꯗꯨꯒꯤ ꯄꯣꯠꯅꯤ ꯍꯥꯏꯖꯔꯤꯕ꯫ ꯑꯗꯨꯒ ꯉꯁꯥꯏ ꯑꯃ ꯊꯝꯈꯤꯕ, ꯑꯩꯈꯣꯏꯅ ꯑꯁꯥꯝꯒꯤꯗ ꯑꯗꯒꯤ ꯃꯤꯖꯣꯁꯤꯡꯒ ꯀꯪꯒ꯭ꯔꯦꯁꯀ ꯌꯦꯡꯊꯤꯅꯕ, ꯑꯗꯨ ꯇꯧꯕ ꯑꯗꯥ ꯇꯧꯕ ꯃꯌꯥꯝ ꯑꯗꯨꯗꯤ 1960sꯀꯤ ꯀꯔꯤꯒꯤ ꯃꯃꯥꯡꯒꯤ ꯋꯥꯔꯤꯅꯦꯕꯀꯣ꯫ ꯑꯗꯨ ꯆꯠꯊꯔꯛꯄꯅꯤ꯫ ꯑꯗꯨ ꯃꯤꯖꯣ ꯑꯦꯀꯣꯔꯗꯁꯦ ꯀꯅꯥꯅ ꯁꯥꯏꯟ ꯇꯧꯈꯤꯒꯦꯕ? 1985 ꯑꯣꯏꯔꯝꯒꯅꯤ, if I am not mistaken꯫ Mizo ꯑꯦꯀꯣꯔꯗꯁꯤ ꯔꯥꯖꯤꯕ ꯒꯥꯟꯙꯤ ꯂꯩꯔꯤꯉꯩ ꯃꯇꯝꯗ ꯃꯍꯥꯛꯅ ꯃꯤꯖꯣ ꯑꯦꯀꯣꯔꯗ ꯁꯥꯏꯟ ꯇꯧꯈꯤꯕꯅꯤ꯫ ꯑꯁꯥꯝ ꯑꯦꯀꯣꯔꯗ ꯀꯅꯥꯅ ꯁꯥꯏꯟ ꯇꯧꯈꯤꯒꯦꯕ? ꯏꯟꯗꯤꯌꯥꯗ ꯂꯩꯔꯤꯕ, ꯏꯟꯗꯤꯌꯥꯁꯤ ꯏꯪꯅ ꯁꯥꯟꯇꯤ ꯑꯣꯏꯅ ꯂꯩꯅꯕ ꯍꯣꯠꯅꯕꯗ ꯀꯪꯒ꯭ꯔꯦꯁꯅ ꯂꯧꯈꯤꯕ ꯔꯣꯜꯁꯦ, ꯃꯁꯤꯗꯤ ꯄꯨꯡ 5, 10 ꯑꯩꯈꯣꯏꯅ ꯅꯩꯅꯔꯁꯨ ꯑꯣꯀꯦ, ꯀꯪꯒ꯭ꯔꯦꯁꯅ ꯏꯪꯅ ꯆꯤꯛꯅ ꯂꯩꯅꯕꯒꯤꯗꯃꯛꯇ ꯌꯥꯝꯅ ꯆꯥꯎꯕ ꯊꯧꯗꯥꯡ ꯂꯧꯕꯒꯤ 1980ꯒꯤ ꯑꯁꯥꯝ ꯑꯦꯀꯣꯔꯗꯀꯤ 1971 ꯐꯥꯎꯒꯤ ꯃꯃꯥꯡꯗ ꯂꯥꯛꯈꯤꯕ ꯑꯩꯈꯣꯏ ꯕꯪꯒ꯭ꯂꯥꯗꯦꯁꯤ ꯃꯌꯥꯝꯁꯦ ꯂꯣꯏ ꯗꯤꯄꯣꯔꯠ ꯇꯧꯈꯤꯕ ꯋꯥꯐꯝ ꯌꯥꯅꯈꯤꯕ ꯂꯩꯔꯦ꯫ ꯑꯗꯨꯕꯨ ꯍꯟꯗꯛ ꯑꯅꯧꯕ ꯁꯤꯇꯤꯖꯦꯟꯁꯤꯞ ꯑꯦꯃꯦꯟꯗꯃꯦꯟꯠ ꯕꯤꯜ 2016ꯁꯦ ꯄꯥꯁ ꯇꯧꯔꯛ ꯇꯥꯔꯒꯗꯤ ꯍꯥꯏꯔꯤꯕ ꯑꯁꯥꯝ ꯑꯦꯀꯣꯔꯗ ꯐꯥꯎꯕ ꯐꯣꯂꯣ, ꯍꯥꯏꯗꯤ ꯃꯗꯨ ꯏꯟꯗꯕꯤꯗ, ꯃꯄꯥꯟꯗꯒꯤ ꯅꯣꯟ ꯃꯨꯁꯂꯤꯝ ꯏꯟꯗꯤꯌꯟ ꯑꯣꯔꯤꯖꯤꯟ ꯃꯌꯥꯝꯁꯦ ꯂꯣꯏꯅ ꯑꯃꯨꯛ ꯑꯩꯈꯣꯏ ꯗꯝꯄꯤꯡ ꯁꯥꯏꯠ ꯑꯣꯏꯅ ꯑꯁꯥꯝꯗ, ꯅꯣꯔꯊ ꯏꯁ ꯏꯟꯗꯤꯌꯥꯗ ꯄꯨꯁꯤꯜꯂꯛꯄꯒꯤ ꯋꯥꯐꯝꯁꯤꯗꯅꯤ꯫ ꯑꯗꯨꯒ ꯍꯥꯏꯔꯤꯕ ꯋꯥꯐꯝꯁꯤ ꯑꯃꯤꯠ ꯁꯥꯍ ꯃꯁꯥꯃꯛꯅꯁꯨ ꯈꯪꯉꯦ ꯍꯥꯏꯕꯒꯤ ꯋꯥꯐꯝ ꯉꯔꯥꯡꯒꯤ ꯏꯚꯦꯟꯠꯁꯤꯗ ꯐꯣꯡꯗꯣꯛꯈꯤꯕ ꯂꯩꯔꯦ꯫ ꯑꯗꯨꯅ ꯁ꯭ꯋꯥꯏꯁꯤꯗ ꯉꯁꯥꯏꯒꯤ ꯏꯁꯨ ꯑꯅꯤ ꯑꯣꯖꯥ ꯍꯦꯃꯟꯇꯁꯨ ꯇꯥꯛꯄꯤꯈꯤꯕ ꯅꯥꯒꯥ ꯏꯁꯨ ꯑꯦꯟ ꯁꯤꯇꯤꯖꯟ ꯑꯦꯃꯦꯟꯗꯃꯦꯟꯠ ꯕꯤꯜꯒꯤ ꯏꯁꯨꯁꯦ ꯂꯥꯛꯇꯥꯔꯒꯗꯤ ꯑꯩꯈꯣꯏ ꯅꯣꯔꯊ ꯏꯁ ꯏꯟꯗꯤꯌꯥꯗ ꯂꯩꯕ BJP ꯃꯌꯥꯝꯁꯦ ꯂꯣꯏꯅꯃꯛ ꯑꯃꯨꯛ ꯇꯣꯔꯥ ꯇꯨꯕꯒꯤ ꯋꯥꯐꯝꯗꯨ ꯂꯩꯁꯦ꯫ ꯑꯗꯨꯒ ꯃꯅꯤꯄꯨꯔꯒꯤ ꯑꯣꯏꯅꯁꯨ ꯑꯩꯈꯣꯏꯒꯤ ꯅꯥꯒꯥꯒꯤ ꯏꯁꯨꯒꯤ ꯃꯇꯥꯡꯗ ꯄꯜꯂꯛꯄ ꯇꯥꯔꯒꯗꯤ ꯑꯩꯈꯣꯏꯒꯤ NPFꯀ ꯁꯨꯡꯆꯠ ꯆꯠꯃꯤꯟꯅꯔꯣꯏ ꯍꯥꯏꯗꯅ ꯏꯂꯦꯛꯁꯟ ꯃꯃꯥꯡꯗ ꯍꯥꯏꯈꯤꯕꯅꯤ꯫ ꯑꯗꯨꯕꯨ ꯏꯂꯦꯛꯁꯟ ꯃꯇꯨꯡꯗꯗꯤ ꯄꯣꯁꯄꯣꯜ ꯑꯣꯏꯅ ꯃꯁꯤ ꯑꯃꯨꯛ ꯆꯠꯃꯤꯟꯅꯈ꯭ꯔꯦ, ꯍꯧꯖꯤꯛꯇꯤ ꯆꯠꯃꯤꯟꯅꯔꯒ ꯂꯩꯔꯦ ꯍꯥꯏꯕ ꯇꯥꯔꯦ꯫ ꯑꯗꯨꯒ ꯑꯩꯈꯣꯏꯒꯤ NPFꯀꯤ ꯑꯩꯈꯣꯏꯒꯤ ꯈ꯭ꯋꯥꯏꯒꯤ ꯃꯀꯣꯛ ꯑꯣꯏꯔꯤꯕ ꯄ꯭ꯔꯁꯤꯗꯦꯟꯠ ꯍꯥꯏꯕ ꯇꯥꯔꯦ, ꯑꯩꯈꯣꯏꯒꯤ ꯍꯧꯖꯤꯛ ꯅꯥꯒꯥꯂꯦꯟꯒꯤ ꯑꯣꯏꯅꯗꯤ ꯅꯥꯒꯥꯂꯦꯟ ꯑꯦꯁꯦꯝꯕ꯭ꯂꯤ ꯃꯤꯈꯜꯒꯤ ꯃꯃꯥꯡꯗ ꯍꯥꯏꯔꯤꯕ BJP ꯑꯃꯗꯤ NPFꯀꯤ ꯑꯦꯂꯥꯌꯟꯁꯁꯨ ꯃꯗꯨ ꯂꯣꯏꯈ꯭ꯔꯕꯅꯦ ꯍꯥꯏꯇꯥꯔꯦ꯫ ꯑꯗꯨꯅ ꯃꯅꯤꯄꯨꯔꯗꯗꯤ ꯍꯧꯖꯤꯛ ꯑꯗꯨꯝ ꯀꯟꯇꯤꯅ꯭ꯌꯨꯇꯤ ꯇꯧꯔꯒ ꯂꯩꯔꯤ꯫ ꯀꯔꯤ ꯍꯥꯏꯕꯅꯤꯡꯉꯤ? ꯍꯥꯏꯗꯤ ꯑꯦꯂꯥꯌꯟꯁꯁꯤ ꯃꯃꯥꯡꯗ ꯇꯧꯔꯣꯏ ꯍꯥꯏꯈꯤꯕꯗꯨ ꯍꯧꯖꯤꯛ ꯑꯗꯨꯝ ꯇꯧꯁꯜꯂꯛꯄꯅꯤꯅ, ꯉꯁꯥꯏ ꯅꯝꯐꯨ ꯁꯥꯐꯨꯗ ꯃꯦꯟꯗꯦꯠ ꯈꯛꯇꯅꯤ ꯑꯩꯈꯣꯏꯅ ꯆꯠꯂꯤꯁꯦ ꯍꯥꯏꯕꯤꯔꯤ BJPꯅꯗꯤ꯫ ꯑꯗꯨꯕꯨ ꯁ꯭ꯋꯥꯏꯁꯤꯗꯗꯤ ꯁꯔꯀꯥꯔ ꯁꯦꯝꯅꯕꯒꯤꯗꯃꯛꯇ, ꯂꯩꯉꯥꯛ ꯁꯦꯝꯅꯕꯒꯤꯗꯃꯛꯇ ꯅꯝꯐꯨ ꯁꯥꯐꯨꯗ ꯑꯉꯝꯕ ꯑꯦꯂꯥꯌꯟꯁ ꯃꯌꯥꯝ ꯈꯣꯝꯕꯒꯤ ꯃꯃꯤ ꯑꯃꯁꯨ ꯇꯥꯔꯤ ꯄꯣꯁ ꯄꯣꯜ ꯃꯤꯈꯜꯒꯤ ꯃꯇꯨꯡꯗ꯫ ꯄꯣꯁ ꯄꯣꯜ ꯃꯤꯈꯜꯒꯤ ꯃꯇꯨꯡꯗ ꯂꯥꯛꯄ ꯏꯁꯨꯁꯤ ꯌꯥꯝꯅ ꯀ꯭ꯂꯤꯌꯥꯔ ꯑꯣꯏ, ꯍꯧꯖꯤꯛꯐꯥꯎꯗ ꯌꯥꯝ ꯇ꯭ꯔꯥꯟꯁꯄꯦꯔꯦꯟ ꯑꯣꯏꯕ ꯏꯁꯨ ꯉꯥꯛꯇꯅꯤ꯫ ꯀꯔꯤꯒꯨꯝꯕ ꯊꯕꯛ ꯑꯝꯇ BJPꯅ ꯂꯣꯠꯂꯒ ꯅꯠꯇ꯭ꯔꯒꯅ ꯃꯤꯌꯥꯝ ꯈꯪꯍꯟꯗꯅ ꯇꯧꯕ ꯂꯩꯇꯦ꯫ ꯁꯤꯃ ꯌꯥꯝ ꯀ꯭ꯂꯤꯌꯥꯔ ꯑꯣꯏ꯫ ꯑꯩꯒꯤꯁꯤꯅ, ꯑꯩꯒꯤ ꯇꯥꯔꯝꯁꯦ ꯑꯔꯣꯏꯕ ꯑꯣꯏꯒꯅꯤꯅ ꯈꯜꯂꯤ꯫ ꯑꯗꯨꯕꯨ ꯑꯩ ꯑꯦꯂꯤꯒꯦꯁꯟ ꯅꯠꯇ꯭ꯔꯒꯅ ꯕ꯭ꯂꯦꯝ, ꯃꯗꯨꯒꯤ ꯆꯥꯔꯖꯦꯁ ꯇꯧꯔꯣꯏ꯫ ꯔꯤꯌꯦꯂꯤꯇꯤꯗꯨꯗꯤ ꯑꯩ ꯉꯁꯥꯏ ꯍꯥꯏꯖꯔꯤꯕꯗꯨꯅꯤ, ꯀꯣꯡꯒ꯭ꯔꯦꯁꯀꯤ ꯂꯝꯕꯥ ꯂꯩꯇꯦ꯫ BJPꯒꯤ ꯊꯦꯡꯅꯒꯗꯕ ꯀꯣꯡꯒ꯭ꯔꯦꯁꯀꯤ ꯂꯤꯗꯔ ꯂꯝꯕꯥ ꯂꯩꯇꯦ꯫ ꯔꯥꯍꯨꯜ ꯒꯥꯟꯙꯤ ꯑꯗꯨꯒ ꯁꯣꯅꯤꯌꯥ ꯒꯥꯟꯙꯤ ꯕꯦꯟꯗ ꯂꯩꯕꯅꯤ ꯅꯦꯁꯅꯦꯜ ꯍꯦꯔꯥꯜꯗ ꯀꯦꯁꯇ꯫ ꯃꯅꯤꯄꯨꯔꯒꯤꯗꯤ ꯑꯩ ꯃꯃꯤꯡ ꯃꯊꯥ ꯄꯟꯖꯔꯣꯏ꯫ ꯀꯦꯁ ꯑꯅꯤꯗꯅꯤ CBIꯒꯤ ꯍꯧꯖꯤꯛ ꯍꯨꯝꯗꯅ ꯑꯦꯅꯤ ꯇꯥꯏꯝ ꯐꯥꯕ ꯌꯥꯏ, ꯅꯠꯇ꯭ꯔ ꯑꯃ ꯇꯧꯕ ꯌꯥꯏ, ꯀꯦꯁ ꯕꯦꯜ ꯑꯥꯎꯠꯇ ꯂꯩꯕꯅꯤ꯫ ꯃꯤꯌꯥꯝ ꯍꯥꯏꯗꯤ ꯄꯔꯁꯄꯦꯛꯇꯤꯞꯇꯨꯗ ꯌꯦꯡꯉ ꯉꯥꯡꯕꯅꯤ꯫ ꯂꯤꯗꯔꯁꯤꯞꯇ ꯑꯣꯏꯕ ꯌꯥꯏ, ꯄꯥꯔꯇꯤꯗ ꯑꯣꯏꯕ ꯑꯗꯨꯕꯨ ꯌꯥꯏ꯫ ꯂꯩꯉꯥꯛ ꯁꯦꯝꯅꯕꯒꯤꯗꯃꯛꯇꯗꯤ ꯍꯧꯖꯤꯛꯀꯤ ꯅꯝꯗꯅ ꯂꯩꯔꯤꯕ ꯑꯩꯈꯣꯏ ꯑꯦꯂꯥꯌꯟꯁ ꯐꯥꯎꯕ ꯁꯦꯝꯃꯦ ꯍꯥꯏꯕꯁꯤꯅꯤ꯫ ꯑꯦꯂꯥꯌꯟꯁ ꯁꯦꯝꯃꯛꯄꯒꯤ ꯃꯇꯥꯡꯗ ꯃꯦꯟꯗꯦꯠꯇꯨꯅꯤ ꯑꯩꯈꯣꯏꯅ ꯉꯁꯥꯏ ꯑꯃꯨꯛ ꯑꯩꯅ ꯍꯟꯖꯔꯛꯏꯁꯦ꯫ ꯃꯗꯨꯗꯩꯗ ꯁꯦꯝꯈ꯭ꯔ ꯃꯇꯨꯡꯗ, ꯁꯦꯝꯃꯦ꯫ ꯁꯦꯝꯈ꯭ꯔ ꯃꯇꯨꯡꯗ ꯀꯔꯤ ꯑꯀꯥꯏꯕ? ꯃꯅꯤꯄꯨꯔꯒꯤ ꯄꯣꯂꯤꯇꯤꯀꯦꯜ ꯍꯤꯁꯇ꯭ꯔꯤꯗ ꯀꯥꯏꯒꯗꯕ, ꯃꯅꯤꯄꯨꯔꯒꯤ ꯄꯣꯂꯤꯇꯤꯀꯦꯜ ꯀꯟꯇꯦꯛꯁꯇ ꯀꯥꯏꯒꯗꯕ, ꯒꯣ ꯇꯨ ꯍꯤꯜꯁ ꯍꯥꯏꯅ ꯉꯁꯤ ꯁ꯭ꯇꯦꯠ ꯒꯣꯔꯃꯦꯟ ꯂꯧꯈꯠꯂꯤꯕ ꯒꯣ ꯇꯨ ꯚꯤꯂꯦꯖ ꯑꯁꯤꯅ ꯃꯅꯤꯄꯨꯔꯒꯤ ꯊꯨꯒꯥꯏꯅꯕꯒꯤ ꯋꯥ ꯌꯥꯎꯕ꯭ꯔꯥ ꯁꯤꯗꯩꯁꯤꯗ? ꯕꯤꯔꯦꯟꯅ ꯅꯠꯇ꯭ꯔꯒꯅ ꯃꯣꯗꯤꯅ ꯅꯠꯇ꯭ꯔꯒꯅ ꯑꯃꯤꯠ ꯁꯥꯍꯅ ꯃꯅꯤꯄꯨꯔ ꯊꯨꯒꯥꯏꯅꯕ ꯋꯥ ꯉꯁꯤ ꯐꯥꯎꯗ ꯀꯗꯥꯏꯋꯥꯏꯗ ꯍꯥꯏꯈ꯭ꯔꯕꯒꯦ? ꯗꯥꯏꯇ ꯂꯩꯕ ꯔꯦꯁꯄꯣꯟꯁꯤꯕꯜ ꯄꯥꯔꯁꯟ ꯑꯃꯅ ꯃꯅꯤꯄꯨꯔ ꯊꯨꯒꯥꯏꯒꯅꯤ ꯍꯥꯏꯕꯁꯤ ꯀꯗꯥꯏꯗ ꯍꯥꯏꯈ꯭ꯔꯕꯒꯦ? ꯑꯗꯨꯅ ꯅꯥꯒꯥꯒꯤ ꯏꯁꯨꯁꯤ ꯃꯇꯥꯡꯗ ꯑꯩꯈꯣꯏ ꯌꯥꯝꯅ ꯅꯨꯡꯁꯥ ꯊꯤꯅꯤꯡꯉꯥꯏ ꯑꯣꯏꯗꯦ꯫ ꯌꯦꯁ, ꯃꯅꯤꯄꯨꯔꯤ ꯉꯝꯈꯩ ꯀꯟꯕ ꯍꯥꯏꯁꯦ ꯁ꯭ꯋꯥꯏꯗ ꯑꯩ ꯑꯄꯤꯜ ꯑꯃꯈꯛ ꯌꯥꯝ ꯊꯃꯣꯏ ꯁꯦꯡꯅ ꯇꯧꯕꯅꯤ꯫ ꯑꯦꯖ ꯑꯦ ꯄꯦꯅꯦꯂꯤꯁ, BJPꯒꯤ, it is not only for the BJP. BJPꯒꯤ ꯂꯧꯐꯝ ꯊꯣꯛꯄ ꯁꯥꯁꯣꯟꯒꯤ ꯁꯛꯇꯤ ꯄꯥꯏꯒꯅꯤ꯫ ꯑꯗꯨꯕꯨ ꯃꯅꯤꯄꯨꯔꯒꯤ ꯉꯝꯈꯩ ꯍꯥꯏꯕꯁꯤꯗꯤ ꯃꯅꯤꯄꯨꯔ ꯄ꯭ꯔꯖꯥ ꯑꯩꯈꯣꯏ ꯄꯨꯝꯅꯃꯛ ꯂꯥꯛ ꯂꯩꯖꯔꯤꯕ 30ꯃꯨꯛꯁꯤꯅ ꯃꯅꯤꯄꯨꯔ ꯄ꯭ꯔꯖꯥ ꯄꯨꯝꯅꯃꯛ ꯆꯤꯡ ꯇꯝ ꯌꯥꯎꯅ ꯄꯨꯟꯅ ꯑꯩꯈꯣꯏ ꯃꯅꯤꯄꯨꯔ ꯉꯝꯈꯩ ꯀꯟꯃꯤꯟꯅꯒꯗꯕꯅꯤ꯫ ꯑꯗꯨꯋꯥꯏꯗꯨꯗ ꯁꯔꯀꯥꯔ ꯑꯃ ꯄꯥꯏꯕꯒꯤ ꯔꯤꯄ꯭ꯔꯖꯦꯟꯇꯦꯇꯤꯞ ꯃꯤꯌꯥꯝꯅ ꯄꯤꯕ ꯃꯦꯟꯗꯦꯠꯅ ꯁꯔꯀꯥꯔ ꯄꯥꯏꯕꯒꯤ ꯁꯔꯀꯥꯔꯗꯨꯒꯤ ꯇꯧꯐꯝ ꯊꯣꯛꯄ ꯊꯕꯛ ꯑꯩꯈꯣꯏꯅ ꯃꯥꯡ ꯊꯥꯔꯒ ꯅꯠꯇ꯭ꯔꯒ ꯇꯨꯡꯗ ꯂꯩꯔꯒ ꯇꯧꯒꯗꯕ ꯊꯕꯛ ꯑꯗꯨꯗꯤ ꯑꯩꯈꯣꯏ ꯑꯗꯨꯃꯛ ꯇꯧꯒꯅꯤ꯫ ꯁꯤꯇꯤꯖꯟ ꯑꯦꯃꯦꯟꯃꯦꯟ ꯕꯤꯜꯒꯤ ꯃꯇꯥꯡꯗ ꯏꯁꯨ ꯑꯅꯤꯗ ꯉꯁꯥꯏ ꯇꯥ ꯍꯦꯃꯟꯇꯅ ꯍꯥꯏꯈꯤꯕꯗꯨ, ꯃꯅꯤꯄꯨꯔꯒꯤ ꯆꯤꯐ ꯃꯤꯅꯤꯁꯇꯔ ꯕꯤꯔꯦꯟꯅ ꯁꯣꯅꯣꯋꯥꯜꯗꯒꯤ ꯇꯥꯕ ꯅꯠꯇꯦ꯫ ꯁꯣꯅꯣꯋꯥꯜꯅ ꯅꯣꯡꯉꯥꯜꯂꯒ ꯄꯤꯕ ꯁ꯭ꯇꯦꯠꯃꯦꯟꯗꯨꯒꯤ ꯅꯦꯛꯁ ꯗꯦꯗ ꯕꯤꯔꯦꯟꯅꯁꯨ ꯁ꯭ꯇꯦꯠꯀꯤ ꯏꯟꯇꯔꯦꯁ ꯄꯨꯝꯅꯃꯛꯅ ꯑꯩꯒꯤ ꯐꯝꯗꯒꯤ ꯍꯦꯟꯅ ꯂꯨꯏ ꯍꯥꯏꯕ ꯁ꯭ꯇꯦꯠꯃꯦꯟꯁꯤ ꯄꯤꯈ꯭ꯔꯕꯅꯤ꯫ ꯑꯣꯀꯦ꯫ ꯑꯗꯨꯅ ꯂꯩꯔꯤꯕ ꯏꯁꯨꯁꯤꯡꯁꯤꯗ ꯑꯩꯈꯣꯏ ꯊꯣꯏꯗꯣꯛꯅ ꯃꯅꯤꯄꯨꯔ ꯊꯨꯒꯥꯏꯅꯕ ꯅꯠꯇ꯭ꯔꯒꯅ ꯍꯦꯛꯇ ꯑꯍꯤꯡ ꯑꯃꯗ ꯑꯩꯈꯣꯏꯒꯤ ꯑꯦꯂꯥꯌꯟꯁꯀꯤ ꯁꯛꯇꯤ ꯄꯥꯏꯅꯕꯒꯤꯗꯃꯛꯇꯅꯤ ꯍꯥꯏꯔꯀꯥꯟꯗ ꯃꯅꯤꯄꯨꯔ ꯌꯣꯟꯒꯗꯕ BJP ꯅꯠꯇꯦ꯫ ꯃꯔꯝꯗꯤ ꯃꯅꯤꯄꯨꯔ ꯍꯥꯏꯕ ꯁ꯭ꯇꯦꯠ ꯑꯁꯦ ꯂꯩꯇ꯭ꯔꯀꯥꯟꯗ ꯑꯩꯅ ꯉꯁꯤ ꯂꯥꯛꯆꯗꯨꯅ BJPꯒꯤ ꯄꯦꯅꯦꯜ ꯑꯣꯏꯅ ꯂꯥꯛꯆꯔꯤꯕ ꯋꯥ ꯉꯥꯡꯕ ꯐꯪꯉꯤꯕꯁꯤꯁꯨ ꯐꯪꯉꯣꯏ ꯍꯥꯏꯕ꯫ ꯑꯗꯨꯅ ꯑꯩꯈꯣꯏꯒꯤ ꯏꯁꯨ ꯈ꯭ꯋꯥꯏꯗꯒꯤ ꯃꯥꯡꯗ ꯇꯥꯔꯤꯕ, ꯈ꯭ꯋꯥꯏꯗꯒꯤ ꯐꯣꯔꯃꯣꯁ, ꯑꯩꯈꯣꯏꯒꯤ ꯈ꯭ꯋꯥꯏꯗꯒꯤ ꯃꯔꯨꯑꯣꯏꯕ ꯏꯁꯨꯁꯤꯗꯤ ꯃꯅꯤꯄꯨꯔ, ꯑꯗꯨꯒ ꯃꯅꯤꯄꯨꯔꯒꯤ ꯏꯟꯇꯔꯦꯁ, ꯃꯅꯤꯄꯨꯔ ꯀꯟꯕ, ꯑꯗꯩ ꯃꯅꯤꯄꯨꯔꯒꯤ ꯏꯟꯇꯔꯦꯁ ꯑꯩꯈꯣꯏ ꯉꯥꯛꯅꯅ ꯊꯝꯕ ꯍꯥꯏꯕꯁꯤꯅꯤ꯫ ꯃꯇꯥꯡ ꯑꯁꯤꯗ ꯑꯩꯍꯥꯛ ꯊꯝꯖꯅꯤꯡꯉꯤꯕꯗꯤ ꯂꯣꯏꯁꯤꯜꯂꯛꯄꯗ ꯑꯩꯈꯣꯏꯒꯤꯗꯤ ꯁ꯭ꯇꯤꯜ ꯀꯣꯡꯒ꯭ꯔꯦꯁ ꯃꯨꯛꯇ ꯚꯥꯔꯠ ꯍꯥꯏꯕꯁꯦ ꯑꯗꯨꯝ ꯃꯤꯁꯟꯅꯤ꯫ ꯃꯁꯤ ꯑꯩꯈꯣꯏ ꯆꯠꯊꯈꯤꯒꯅꯤ꯫ ꯑꯦꯖ ꯋꯦꯜ ꯑꯦꯖ ꯃꯁꯤ ꯆꯠꯊꯅꯕꯒꯤꯗꯃꯛꯇ ꯑꯦꯂꯥꯌꯟꯁꯅꯤ, ꯑꯗꯨꯅꯤ ꯁꯛꯇꯤ ꯄꯥꯏꯅꯕꯒꯤꯗꯃꯛꯇ ꯑꯩꯈꯣꯏ ꯁ꯭ꯇꯦꯠꯀꯤ ꯃꯔꯨꯑꯣꯏꯕ ꯏꯁꯨꯁꯤꯡꯗ ꯀꯝꯄ꯭ꯔꯣꯃꯥꯏꯁ ꯇꯧꯕ ꯑꯗꯨꯒ ꯂꯩꯇꯦ꯫ ꯑꯗꯨꯒ ꯑꯩꯈꯣꯏ ꯁ꯭ꯇꯦꯠꯀꯤ ꯏꯟꯇꯔꯦꯁ, ꯑꯣꯀꯦ, ꯉꯥꯛꯅ ꯊꯕꯛ ꯆꯠꯈꯤꯒꯅꯤ ꯍꯥꯏꯕꯁꯤꯃꯇꯪꯒ ꯑꯩ ꯁꯦꯡꯗꯣꯛꯆꯒꯦ꯫ ꯑꯣꯀꯦ, ꯑꯣꯀꯦ, ꯄ꯭ꯂꯤꯖ ꯍꯥꯏꯕꯤꯌꯨ꯫ ꯑꯃꯤꯠ ꯁꯥꯍ ꯑꯃꯁꯨꯡ ꯃꯣꯗꯤꯒꯤ ꯂꯝꯕꯥꯁꯦ ꯀꯅꯥꯅꯣ? ꯄꯤꯄꯜꯅꯤ꯫ ꯄꯤꯄꯜꯅ ꯑꯣꯏꯒꯅꯤ꯫ ꯅꯣ, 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 ꯑꯃꯤꯠ ꯁꯥꯍ, ꯅꯣ, ꯅꯣ, ꯑꯗꯨ ꯑꯣꯏꯔꯒꯗꯤ ꯑꯗꯨ ꯂꯝꯕꯥ ꯀꯅꯥꯅꯣ ꯀꯣꯡꯒ꯭ꯔꯦꯁꯀꯤ ꯍꯪꯈꯤꯕꯗꯣ? ꯄ꯭ꯔꯁꯤꯗꯦꯟꯠ ꯀꯅꯥꯅꯣ? Who is the president of the Congress party? ꯑꯗꯨꯒ ꯍꯧꯖꯤꯛ ꯍꯧꯖꯤꯛ ꯑꯣꯅꯔꯦꯕꯜ CM ꯑꯣꯏꯔꯤꯕꯅꯦ, ꯑꯩ ꯁꯤꯝꯇ ꯂꯣꯏꯁꯤꯟ, ꯑꯩ ꯉꯥꯡꯉꯤꯉꯩꯗ ꯉꯥꯡꯗꯕꯅꯦ꯫ ꯃꯇꯝ ꯄꯨꯝꯅꯃꯛ ꯂꯣꯏꯔꯦ꯫ ꯉꯥꯡꯗꯕꯅꯦ꯫ ꯑꯣꯅꯔꯦꯕꯜ CMꯅꯅꯦ, ꯃꯇꯝ ꯑꯃꯗ ꯃꯥꯅ ꯀꯣꯡꯒ꯭ꯔꯦꯁꯇ ꯂꯩꯔꯤꯉꯩꯗꯅꯦ ꯍꯥꯏꯈꯤꯕꯁꯦ ꯀꯔꯤ ꯍꯥꯏꯈꯤꯒꯦꯗ, ꯀꯣꯡꯒ꯭ꯔꯦꯁ ꯄꯥꯔꯇꯤ ꯈꯛꯇꯅꯤ ꯆꯤꯡ ꯇꯝ ꯉꯥꯛꯀꯗꯕꯗꯤ ꯀꯣꯡꯒ꯭ꯔꯦꯁ ꯄꯥꯔꯇꯤ ꯈꯛꯇꯅꯤ ꯍꯥꯏꯗꯅꯅꯦ, ꯑꯣꯅꯔꯦꯕꯜ CMꯅ ꯍꯥꯏꯈꯤꯕꯒꯤ ꯔꯦꯀꯣꯔꯗ ꯂꯩꯌꯦꯕ꯫ ꯑꯣꯀꯦ, ꯃꯇꯝ ꯆꯤꯡ ꯇꯝ ꯉꯥꯛꯄꯁꯦ ꯍꯧꯖꯤꯛ ꯍꯧꯖꯤꯛꯀꯤ ꯑꯗꯨꯒꯤ ꯉꯁꯤꯒꯤ ꯑꯣꯏꯅꯗꯤ ꯃꯇꯝꯁꯦ ꯄꯨꯡꯂꯣꯏ ꯂꯣꯏꯔꯦ꯫ ꯃꯇꯝ ꯄꯨꯡꯂꯣꯏ ꯂꯣꯏꯔꯦ꯫ ꯑꯣꯀꯦ꯫ ꯆꯤꯡ ꯇꯝ ꯉꯥꯛꯅꯕꯁꯦ ꯀꯣꯡꯒ꯭ꯔꯦꯁ ꯈꯛꯇꯅꯤ ꯍꯥꯏꯗꯅ ꯍꯥꯏꯈꯤꯕꯒꯤ ꯑꯣꯀꯦ, ꯑꯣꯜ ꯔꯥꯏꯠ꯫ ꯃꯇꯝ ꯂꯩꯌꯦ꯫ ꯑꯣꯀꯦ, ꯃꯇꯝ ꯄꯨꯡꯂꯣꯏ ꯂꯣꯏꯔꯦ꯫ ꯑꯗꯨꯒ ꯑꯩꯈꯣꯏꯒꯤ ꯂꯤꯗꯔ ꯑꯃꯒꯤ ꯀꯥꯏꯕꯅ ꯐꯦꯜ ꯑꯣꯏꯔꯦ꯫ ꯃꯣꯗꯤ ꯑꯃꯗꯤ ꯑꯃꯤꯠ ꯁꯥꯍꯒꯤ ꯄꯥꯎꯈꯨꯝꯗ ꯀꯅꯥ ꯂꯩꯔꯤꯕꯒꯦ ꯍꯥꯏꯕꯅꯤ, ꯀꯣꯡꯒ꯭ꯔꯦꯁꯀꯤ ꯃꯗꯨ ꯄꯤꯕꯤꯌꯨ ꯍꯥꯏꯕꯅꯤ꯫ ꯃꯤꯌꯥꯝꯅ ꯃꯦꯟꯗꯦꯠ ꯄꯤꯔꯛꯄꯗꯨꯗꯤ ꯃꯤꯌꯥꯝꯅ ꯃꯍꯨꯠ ꯁꯤꯟꯒꯅꯤ ꯍꯥꯏꯕꯗꯨꯗꯤ ꯌꯥꯔꯣꯏ꯫ ꯑꯗꯨꯒ ꯃꯦꯟꯗꯦꯠꯇꯨꯗꯤ ꯍꯥꯏꯔꯤꯕ ꯂꯤꯗꯔꯁꯤꯡꯗꯨꯗ ꯄꯤꯔꯛꯀꯗꯕꯅꯤ꯫ ꯑꯗꯨꯅ ꯂꯤꯗꯔ ꯀꯅꯥ ꯂꯩꯔꯦ ꯍꯥꯏꯕꯒꯤ ꯀꯣꯏꯁꯟꯗꯨꯅꯤ BJPꯅ ꯍꯪꯉꯛꯏꯁꯦ꯫ ꯑꯗꯨꯒ ꯇꯥꯏꯝ ꯑꯦꯂꯣꯠꯃꯦꯟꯠꯀꯤ ꯃꯇꯥꯡꯗ, ꯗꯤꯁꯀꯁꯟꯒꯤ ꯇꯥꯏꯝ ꯑꯦꯂꯣꯠꯃꯦꯟꯠꯀꯤ ꯃꯇꯥꯡꯗꯗꯤ ꯀꯣꯡꯒ꯭ꯔꯦꯁꯇ ꯍꯦꯟꯅ ꯄꯤꯕ, ꯑꯣꯖꯥ ꯍꯦꯃꯟꯇꯗ ꯍꯦꯟꯅ ꯄꯤꯕ, ꯅꯠꯇ꯭ꯔꯒ BJPꯗ ꯍꯦꯟꯅ ꯄꯤꯕ, ꯅꯠꯇ꯭ꯔꯒ ꯋꯥꯅ ꯄꯤꯕ ꯂꯩꯇꯦ꯫ ꯃꯥꯅ ꯉꯥꯡꯉꯤꯕ ꯀꯟꯇꯦꯟꯗꯣ ꯁꯥꯡꯉꯒꯗꯤ ꯁꯥꯡꯅ ꯂꯧꯈꯤꯕ, ꯇꯦꯜꯂꯒꯗꯤ ꯇꯦꯟꯅ ꯂꯧꯈꯤꯕꯗꯨꯅꯤ꯫ BJPꯅꯁꯨ ꯁꯥꯡꯅ ꯂꯧꯔꯝ ꯇꯥꯔꯒꯗꯤ ꯁꯥꯡꯅ ꯑꯗꯨꯝ ꯄꯤꯔꯝꯒꯅꯤ꯫ BJPꯅ ꯇꯣꯏꯅ ꯇꯣꯏꯅ ꯍꯦꯛ ꯍꯦꯛ ꯑꯩꯈꯣꯏ ꯗꯤꯁꯀꯁꯟꯗ ꯃꯇꯝ ꯌꯥꯝꯅ ꯁꯥꯡꯅ ꯂꯧꯗꯕꯒꯤ ꯅꯠꯇ꯭ꯔꯒ ꯄꯤꯗꯕꯒꯤ ꯆꯥꯔꯖ ꯍꯦꯛ ꯍꯦꯛ ꯇꯧꯕꯤ, ꯃꯗꯨ ꯑꯔꯥꯟꯕ ꯋꯥꯐꯝꯅꯤ꯫ ꯑꯩꯈꯣꯏ ꯂꯩꯉꯥꯛ, ꯑꯩꯈꯣꯏꯒꯤ ꯏꯂꯦꯛꯁꯟꯒꯤ ꯃꯇꯝꯗ ꯄ꯭ꯔꯤ-ꯄꯣꯜ ꯁꯨꯡꯇꯧ ꯇꯧꯔꯣꯏ, ꯍꯥꯏꯗꯤ ꯑꯦꯂꯥꯌꯟꯁ ꯁꯨꯡꯇꯧ ꯇꯧꯔꯣꯏ ꯍꯥꯏꯗꯨꯅ ꯋꯥꯁꯛꯈꯤꯕ, ꯃꯔꯨꯑꯣꯏꯅ ꯅꯥꯒꯥ ꯀꯟꯇꯤꯒꯨꯋꯁ ꯑꯦꯔꯤꯌꯥꯁꯤꯡ ꯄꯨꯟꯁꯤꯟꯒꯅꯤ ꯍꯥꯏꯕ ꯋꯥꯐꯝꯁꯦ ꯂꯧꯊꯣꯛꯇ꯭ꯔꯤꯕ ꯃꯈꯩ ꯑꯩꯈꯣꯏ ꯑꯦꯂꯥꯌꯟꯁ ꯇꯧꯔꯣꯏ ꯍꯥꯏꯕꯁꯤ ꯄꯣꯁ ꯄꯣꯜꯗꯗꯤ ꯑꯗꯨꯃꯛ, ꯃꯤꯈꯜꯒꯤ ꯃꯇꯨꯡꯗꯗꯤ ꯑꯗꯨꯃꯛ ꯇꯧꯔꯒ ꯂꯥꯛꯈꯤ꯫ ꯁ꯭ꯋꯥꯏꯗꯅꯤ ꯉꯁꯥꯏ ꯅꯣꯔꯊ ꯏꯁꯀꯤ ꯁ꯭ꯇꯦꯠ ꯅꯤꯄꯥꯟꯒꯤ ꯃꯅꯨꯡꯗ ꯇꯔꯦꯠꯇ ꯑꯩꯈꯣꯏꯒꯤ ꯆꯨꯡꯁꯤꯟꯅꯕ, BJPꯒ ꯆꯨꯡꯁꯤꯟꯅꯕ ꯂꯩꯉꯥꯛ ꯂꯩꯕ ꯇꯥꯔꯒꯁꯨ ꯂꯩꯔꯛꯏꯁꯤ ꯀꯃꯥꯏꯅ ꯂꯩꯔꯛꯏꯅꯣ, ꯅꯝꯗꯅ ꯂꯩꯗ ꯌꯥꯗꯅꯕ ꯂꯩꯅꯅꯕ ꯍꯣꯠꯅꯔꯛꯄ꯭ꯔꯥ ꯍꯥꯏꯕꯒꯤ ꯌꯥꯝ ꯆꯥꯎꯕ ꯀꯣꯏꯁꯟ ꯑꯃꯗ ꯂꯩꯔꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯆꯥꯅ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯍꯔꯦꯁ꯭ꯋꯔ ꯒꯣꯁ꯭ꯋꯥꯃꯤ, ꯑꯣꯖꯥ ꯍꯦꯃꯟꯇ ꯑꯃꯗꯤ ꯑꯣꯖꯥ ꯆꯤꯗꯥꯅꯟꯗꯅ ꯂꯦꯡꯕꯤꯗꯨꯅ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫